ꯌꯦꯡꯕꯤꯔꯤꯕ, ꯇꯥꯕꯤꯔꯤꯕ ꯄꯨꯝꯅꯃꯛꯄꯨ ꯑꯍꯥꯟꯕꯃꯛꯇꯗ ꯂꯥꯏꯕ꯭ꯔꯦꯔꯤ ꯑꯣꯐ ꯃꯅꯤꯄꯨꯔꯅ ꯈꯨꯔꯨꯝꯖꯔꯤ꯫ ꯂꯦꯡꯁꯤꯟꯕꯤꯗꯨꯅ ꯂꯩꯔꯦ ꯑꯩꯈꯣꯏꯒꯤ ꯁꯦꯠꯁꯤꯗ ꯑꯩꯒꯤ ꯌꯥꯝꯅ ꯅꯨꯡꯁꯤꯖꯔꯕꯤ ꯏꯃꯥ, ꯑꯗꯨꯒ ꯄꯨꯝꯅꯃꯛꯅ ꯌꯥꯝꯅ ꯅꯨꯡꯁꯤꯅ ꯑꯣꯖꯥ ꯁꯔꯣꯖ ꯅꯂꯤꯅꯤ ꯍꯥꯏꯅ ꯃꯤꯡꯒꯧꯕꯤꯕ ꯏꯃꯥꯕꯨꯁꯨ ꯑꯍꯥꯟꯕꯃꯛꯇꯗ ꯈꯨꯔꯨꯝꯖꯔꯤ꯫ ꯑꯩꯍꯥꯛꯅꯁꯨ ꯉꯁꯤꯒꯤ ꯇꯤꯟꯕꯤꯔꯤꯕ ꯑꯍꯜ ꯂꯃꯟ, ꯂꯥꯏ ꯒꯨꯔꯨꯁꯤꯡ, ꯏꯆꯥꯁꯤꯡ, ꯏꯅꯥꯎꯁꯤꯡ, ꯏꯄ꯭ꯋꯥꯁꯤꯡ, ꯏꯁꯨꯁꯤꯡ, ꯈ꯭ꯋꯥꯏꯈꯤꯕꯤꯛ ꯄꯨꯝꯅꯃꯛꯄꯨ ꯚꯛꯇꯤ ꯀꯠꯆꯔꯤ, ꯀꯣꯛ ꯅꯣꯟꯖꯔꯤ, ꯈꯣꯏꯔꯝꯖꯔꯤ꯫ ꯑꯩꯈꯣꯏꯅ ꯉꯁꯤꯒꯤ ꯄ꯭ꯔꯣꯒ꯭ꯔꯥꯝ ꯑꯁꯤ ꯁꯦꯇꯔꯗꯦ ꯁꯣꯗꯒꯤ ꯑꯦꯗꯤꯁꯅꯦꯜꯂꯤ ꯇꯧꯖꯕꯅꯤ꯫ ꯌꯥꯝꯅ ꯁ꯭ꯄꯦꯁꯦꯜ ꯗꯦ ꯑꯣꯏꯕꯒꯤ꯫ ꯑꯗꯨ ꯏꯃꯥꯗ ꯑꯩ ꯁꯤꯟꯅꯖꯔꯒꯦ, ꯏꯃꯥꯅ ꯈꯤꯇꯪ ꯑꯩꯈꯣꯏ ꯃꯌꯥꯝꯗ ꯁꯤꯌꯔ ꯇꯧꯕꯤꯅꯕꯒꯤꯗꯃꯛꯇ꯫ ꯑꯗꯨꯒ ꯏꯃꯥꯅ ꯑꯩꯈꯣꯏ ꯃꯌꯥꯝꯗ ꯁꯤꯌꯔ ꯇꯧꯔꯤꯉꯩꯗ ꯑꯩꯅ ꯖꯦꯟꯇꯂꯤ ꯆꯦꯛ ꯇꯧꯖꯒꯦ, ꯌꯦꯡꯕꯤꯔꯤꯕ ꯄꯨꯝꯅꯃꯛꯅꯁꯨ ꯀꯗꯥꯏꯗꯒꯤ ꯌꯦꯡꯕꯤꯔꯛꯏꯕꯅꯣ ꯍꯥꯏꯕꯗꯨ ꯁꯣꯏꯗꯅ ꯀꯃꯦꯟꯇ ꯇꯧꯕꯤꯔꯛꯎ, ꯑꯗꯨꯒ ꯑꯃꯨꯛꯇꯪ ꯁꯤꯌꯔ ꯇꯧꯕꯤꯌꯨ꯫ ꯄꯨꯝꯅꯃꯛꯄꯨ ꯑꯃꯨꯛꯀ ꯍꯟꯅ ꯈꯣꯏꯔꯝꯖꯔꯤ꯫ ꯑꯍꯥꯟꯕꯃꯛꯇꯗ ꯀꯕꯤ ꯀꯃꯜꯒꯤ ꯃꯐꯝꯗ ꯑꯩꯍꯥꯛꯀꯤ ꯄꯨꯛꯅꯤꯡꯒꯤ ꯊꯃꯣꯏꯒꯤ ꯑꯣꯏꯕ ꯁ꯭ꯔꯗꯥꯟꯖꯂꯤꯁꯦ ꯃꯍꯥꯛꯀꯤ, ꯑꯩꯈꯣꯏꯒꯤ ꯃꯥꯒꯤ ꯂꯥꯏꯔꯤꯛ ꯐꯣꯡꯕꯒꯤ ꯑꯍꯥꯟꯕ ꯑꯣꯏꯕ ꯅꯨꯃꯤꯠ, ꯃꯦꯔꯥꯒꯤ ꯄꯨꯔꯅꯤꯃꯥ ꯅꯨꯃꯤꯠꯁꯦ, ꯃꯁꯤꯁꯤꯗ ꯄꯥꯂꯣꯟꯁꯦ ꯑꯩꯈꯣꯏ ꯃꯅꯤꯄꯨꯔꯗ ꯂꯩꯕꯤꯔꯤꯕ ꯑꯩꯈꯣꯏꯒꯤ ꯏꯃꯥ ꯏꯆꯥ ꯈ꯭ꯋꯥꯏꯈꯤꯕꯤꯛ, ꯑꯗꯨꯒ ꯁꯥꯍꯤꯇ꯭ꯌꯀꯥꯔ ꯈꯨꯗꯤꯡꯃꯛꯅ, ꯄꯨꯝꯅꯃꯛꯅ ꯌꯥꯅꯔꯗꯨꯅ, ꯍꯥꯏꯕꯗꯤ ꯑꯌꯦꯠꯄ ꯂꯩꯇꯅ ꯁꯩꯔꯦꯡꯒꯤ ꯅꯨꯃꯤꯠꯁꯦ ꯄꯥꯂꯣꯟ ꯇꯧꯗꯨꯅ ꯂꯥꯛꯏ꯫ ꯑꯗꯣ ꯉꯁꯤꯗꯤ ꯑꯩꯅ ꯑꯔꯥꯞꯄ ꯃꯐꯝꯁꯤꯗ ꯀꯕꯤꯒꯤꯗꯃꯛ ꯄꯥꯂꯣꯟꯁꯤ ꯑꯩꯈꯣꯏꯒꯤ ꯐꯥꯏꯟꯗꯤꯡ ꯗ ꯚꯣꯏꯁ, ꯑꯗꯨꯒ ꯂꯥꯏꯕ꯭ꯔꯦꯔꯤ ꯑꯣꯐ ꯃꯅꯤꯄꯨꯔꯒꯤ ꯁꯥꯏꯠꯇꯒꯤꯁꯨ ꯀꯕꯤ ꯀꯃꯜꯒꯤ ꯑꯁꯤꯒꯨꯝꯕ ꯁ꯭ꯔꯗꯥꯟꯖꯂꯤꯁꯦ ꯀꯠꯆꯕꯒ ꯂꯣꯏꯅꯅ ꯃꯍꯥꯛ ꯃꯁꯥꯃꯛꯅ ꯏꯕꯤꯔꯝꯕ ꯃꯥꯒꯤ ꯃꯩꯇꯩ ꯆꯅꯨ, ꯀꯩꯅꯣ, ꯁꯩꯔꯦꯡꯁꯤꯗ, ꯃꯩꯇꯩ ꯆꯅꯨꯒꯤ ꯀꯩꯅꯣ ꯁꯩꯁꯤꯗ, ꯃꯥꯒꯤ ꯁꯩꯔꯦꯡꯒꯤ ꯂꯥꯏꯔꯤꯛꯁꯤꯗ ꯑꯩꯍꯥꯛꯅ ꯁꯩꯔꯦꯡꯁꯤ ꯄꯥꯊꯣꯛꯆꯒꯦ꯫ ꯃꯍꯥꯛꯅ ꯀꯔꯝꯍꯥꯏꯅ ꯇꯧꯗꯅ ꯃꯅꯤꯄꯨꯔ ꯁꯥꯍꯤꯇ꯭ꯌꯒꯤꯗꯃꯛꯇ ꯋꯥꯈꯜ ꯈꯟꯕꯤꯔꯝꯃꯤ ꯍꯥꯏꯕꯁꯦ ꯁꯩꯔꯦꯡꯁꯤꯗ ꯂꯣꯏꯅꯃꯛꯅ ꯃꯊꯪ ꯃꯅꯥꯎ ꯅꯥꯏꯅ ꯑꯩꯅ ꯃꯌꯥꯝꯒꯤ ꯁꯦꯕꯥ ꯇꯧꯖꯒꯦ꯫ ꯑꯗꯨꯒ ꯑꯍꯥꯟꯕꯃꯛꯇꯗ ꯗꯥꯛꯇꯔ ꯀꯃꯜ ꯃꯁꯥꯃꯛꯅ ꯏꯔꯝꯕ ꯋꯥꯍꯧꯗꯣꯛꯁꯦ, ꯁꯤꯃꯇꯪ ꯄꯥꯊꯣꯛꯆꯔꯒꯦ꯫ ꯑꯗꯨꯒ ꯑꯅꯤꯁꯨꯕꯗ ꯃꯥꯒꯤ ꯁꯩꯔꯦꯡꯁꯤ ꯄꯥꯕ ꯂꯣꯏꯔꯕ ꯃꯇꯨꯡꯁꯤꯗꯩꯁꯤꯗ ꯗꯥꯛꯇꯔ ꯅꯣꯡꯃꯥꯏꯊꯦꯝ ꯑꯣꯖꯥ ꯇꯣꯝꯕꯤ ꯅꯣꯡꯃꯥꯏ ꯄꯟꯗꯤꯠꯅ ꯃꯥꯒꯤ ꯃꯔꯝꯗ ꯌꯥꯝ ꯐꯖꯅ ꯏꯕꯤꯕ ꯍꯥꯏꯔꯤꯕ ꯂꯥꯏꯔꯤꯛꯁꯤꯗ ꯌꯥꯝ ꯃꯄꯨꯡ ꯐꯥꯕ, ꯑꯗꯨ ꯂꯥꯏꯔꯤꯛꯁꯤꯁꯨ ꯑꯣꯖꯥꯅ ꯑꯩꯒꯤꯗꯃꯛ ꯄꯥꯔꯨꯅꯕ ꯍꯥꯏꯗꯅ ꯄꯤꯕꯤꯔꯛꯄꯅꯤ꯫ ꯑꯩ ꯁꯤꯗꯩꯁꯤꯗ ꯄꯨꯖꯔꯛꯇꯅ ꯑꯩ ꯉꯁꯤꯁꯦ ꯌꯥꯝ ꯅꯨꯡꯉꯥꯏꯅ ꯀꯕꯤꯒꯤ ꯑꯁꯤꯒꯨꯝꯕ ꯄꯣꯛꯄ, ꯀꯩꯅꯣꯒꯤ ꯑꯩꯈꯣꯏ ꯁꯩꯔꯦꯡꯒꯤ ꯅꯨꯃꯤꯠꯁꯦ, ꯃꯁꯤꯁꯤꯗ ꯀꯕꯤꯒꯤꯗꯃꯛ ꯂꯥꯟꯊꯣꯛꯆꯒꯦ ꯍꯥꯏꯅ ꯑꯩꯍꯥꯛꯅ ꯊꯧꯔꯥꯡ ꯇꯧꯖꯔꯤ꯫ ꯑꯁꯣꯏ ꯑꯉꯥꯝ ꯌꯥꯎꯔꯕꯁꯨ ꯄꯨꯝꯅꯃꯛꯅ ꯉꯥꯛꯄꯤꯌꯨ꯫ ꯑꯃꯨꯛꯀ ꯍꯟꯅ ꯈꯣꯏꯔꯝꯖꯔꯤ꯫ ꯑꯍꯥꯟꯕꯃꯛꯇꯗ ꯋꯥꯍꯧꯗꯣꯛꯁꯤꯗ ꯀꯕꯤ ꯃꯁꯥꯃꯛꯅ ꯏꯕꯤꯔꯝꯕ, ꯑꯇꯣꯞꯄ ꯖꯥꯠꯀꯤ ꯂꯥꯏꯔꯤꯛ ꯀꯌꯥꯃꯨꯛ ꯑꯅꯨꯕꯥꯗ ꯇꯧꯗꯨꯅ ꯃꯩꯇꯩꯒꯤ ꯁꯥꯍꯤꯇ꯭ꯌ ꯁꯦꯝꯕ ꯍꯥꯏꯕ ꯑꯁꯦ ꯑꯁꯝꯕ ꯄꯥꯝꯕꯩꯅꯤꯗꯤ ꯍꯥꯏꯕꯕꯨ, ꯀꯔꯤꯒꯨꯝꯕꯁꯨ ꯃꯗꯨ ꯃꯤꯒꯤ ꯃꯄꯣꯠ ꯋꯥꯏꯗꯨꯅ ꯁꯤꯖꯤꯟꯅꯕꯒꯨꯝꯕꯅꯤ꯫ ꯑꯗꯨꯅ ꯃꯩꯇꯩ ꯖꯥꯇꯤꯒꯤ ꯃꯅꯨꯡꯗ ꯆꯠꯅꯕ ꯁꯥꯍꯤꯇ꯭ꯌꯒꯤ ꯚꯥꯕ, ꯔꯨꯆꯤ ꯑꯃꯁꯨꯡ ꯆꯠꯅꯕꯤ ꯀꯩꯗꯧꯉꯩꯗꯁꯨ ꯃꯄꯨꯡ ꯐꯥꯅ ꯐꯣꯡꯗꯣꯛꯄ ꯉꯝꯗꯦ꯫ ꯃꯔꯝ ꯑꯁꯤꯅ ꯃꯩꯇꯩ ꯁꯥꯍꯤꯇ꯭ꯌ ꯃꯄꯨꯡ ꯐꯥꯅ ꯆꯥꯎꯈꯠꯅꯕꯒꯤꯗꯃꯛꯇ ꯃꯩꯇꯩ ꯃꯆꯥꯅ ꯂꯦꯡꯕ ꯂꯥꯏꯔꯤꯛ ꯁꯣꯏꯗꯅ ꯆꯪꯕ ꯇꯥꯏ꯫ ꯀꯅꯥ ꯀꯅꯥꯒꯨꯝꯕꯅ ꯈꯜꯂꯤ, ꯃꯩꯇꯩ ꯂꯩꯕꯥꯛꯇ ꯂꯩꯔꯤꯕ ꯃꯩꯇꯩ ꯑꯁꯦ ꯂꯥꯈ 2.5ꯔꯣꯝꯇꯅꯤ꯫ ꯃꯇꯝꯗꯨꯒꯤ ꯋꯥꯔꯤꯅꯤ, ꯗꯥꯛꯇꯔ ꯀꯃꯜꯒꯤ ꯃꯥꯒꯤ ꯄ꯭ꯔꯖꯦꯟꯁꯀꯤ ꯋꯥꯔꯤꯅꯤ꯫ ꯑꯗꯨꯅ ꯑꯁꯨꯛ ꯌꯥꯝꯗꯕ ꯖꯥꯇꯤ ꯑꯃꯒꯤ ꯃꯅꯨꯡꯗ ꯁꯥꯍꯤꯇ꯭ꯌ ꯆꯥꯎꯈꯠꯅꯕ ꯍꯣꯠꯅꯕ ꯑꯁꯦ ꯃꯍꯩ ꯌꯥꯟꯕ ꯉꯝꯃꯣꯏ꯫ ꯀꯔꯤꯒꯨꯝꯕꯁꯨ ꯃꯁꯤꯗ ꯑꯩꯅ ꯍꯥꯏꯖꯅꯤꯡꯉꯤ, ꯃꯩꯇꯩ ꯃꯆꯥꯅ ꯇꯥꯔꯤꯕ ꯑꯁꯦ ꯃꯅꯤꯄꯨꯔꯗꯇ ꯅꯠꯇꯦ꯫ ꯑꯁꯥꯝꯒꯤ ꯃꯐꯝ ꯑꯇꯩ ꯑꯇꯩ, ꯗꯤꯕ꯭ꯔꯨꯒꯔ, ꯁꯤꯕꯁꯥꯒꯔ, ꯁ꯭ꯔꯤꯍꯠ, ꯁꯤꯜꯆꯔ ꯑꯃꯁꯨꯡ ꯇꯈꯦꯜ ꯗꯥꯀꯥꯅꯆꯤꯡꯕ ꯃꯐꯝꯗꯁꯨ ꯃꯩꯇꯩ ꯑꯃꯁꯨꯡ ꯃꯩꯇꯩꯂꯣꯟ ꯂꯣꯟꯕ ꯖꯥꯇꯤ ꯇꯥꯈ꯭ꯔꯤ꯫ ꯑꯗꯨꯒ ꯃꯅꯤꯄꯨꯔꯒꯤ ꯑꯀꯣꯏꯕꯗ ꯆꯤꯡꯗ ꯂꯩꯔꯤꯕ ꯖꯥꯠꯁꯤꯡ ꯑꯁꯤꯅꯁꯨ ꯃꯩꯇꯩꯂꯣꯟꯕꯨ ꯑꯅꯤꯁꯨꯕ ꯂꯣꯟ ꯑꯣꯏꯅ ꯁꯤꯖꯤꯟꯅꯔꯤ꯫ ꯃꯔꯝ ꯑꯁꯤꯅ ꯃꯩꯇꯩꯒꯤ ꯃꯔꯛꯇ ꯁꯥꯍꯤꯇ꯭ꯌ ꯆꯥꯎꯈꯠꯅꯕ ꯍꯣꯠꯅꯕ ꯍꯥꯏꯕꯁꯦ ꯑꯣꯏꯊꯣꯛꯇꯕ ꯅꯠꯇꯦ, ꯍꯥꯏꯗꯤ ꯑꯣꯏꯊꯣꯛꯏ꯫ ꯑꯁꯤ ꯌꯥꯝꯅ ꯀꯩꯅꯣ, ꯑꯩꯈꯣꯏꯅ ꯍꯟꯊꯅ ꯈꯟꯕ ꯆꯨꯝꯗꯦꯅ ꯀꯕꯤꯅ ꯐꯣꯡꯗꯣꯛꯄꯤꯕꯅꯤ꯫ ꯑꯗꯨꯒ ꯆꯍꯤ 2 3ꯇꯒꯤ ꯃꯅꯨꯡꯗ, 3ꯒꯤ ꯃꯅꯨꯡꯗ ꯃꯩꯇꯩꯂꯣꯟꯒꯤ ꯏꯁꯩ ꯑꯚꯤꯅꯣꯏꯅꯆꯤꯡꯕ ꯀꯌꯥ ꯊꯨꯅ ꯆꯥꯎꯈꯠꯂꯛꯂꯤꯕ, ꯑꯗꯨꯒ ꯑꯍꯜ ꯂꯃꯟ, ꯅꯨꯄꯤ ꯅꯍꯥ ꯈ꯭ꯋꯥꯏ ꯄꯨꯝꯅꯃꯛꯅ ꯄꯥꯝꯅꯔꯛꯂꯤꯕ, ꯃꯌꯥꯡꯂꯣꯟꯒꯤ ꯂꯤꯂꯥꯁꯤꯡꯗ ꯁꯥꯟꯅꯕꯗ ꯃꯔꯣꯟꯗꯤ ꯈꯪꯗꯅ ꯂꯦꯡꯕ ꯍꯥꯏꯕꯇ ꯌꯦꯡꯗꯨꯅ ꯇꯣꯛꯄꯗꯣ ꯍꯧꯖꯤꯛꯇꯤ ꯃꯔꯣꯜ ꯈꯪꯗꯨꯅ ꯈ꯭ꯋꯥꯏꯅ ꯀꯌꯥꯗ ꯄꯥꯝꯅꯔꯕ꯫ ꯃꯩꯇꯩꯂꯣꯟ ꯆꯥꯎꯈꯠꯂꯛꯄ ꯃꯇꯝ ꯑꯁꯤꯗ ꯃꯩꯇꯩ ꯁꯥꯍꯤꯇ꯭ꯌ ꯃꯟꯗꯤꯔꯗ ꯂꯩꯇꯦꯡꯅꯅꯕ ꯃꯇꯤꯛ ꯆꯥꯕ ꯀꯔꯤꯒꯨꯝꯕ ꯀꯠꯅꯅꯕ ꯂꯩꯔꯥꯡ ꯑꯃꯠꯇ ꯂꯩꯖꯗꯦ꯫ ꯑꯗꯨꯝ ꯑꯣꯏꯅꯃꯛ, ꯁꯥꯇ꯭ꯔ ꯑꯣꯏꯔꯤꯉꯩ ꯃꯇꯝꯗ ꯃꯩꯇꯩ ꯂꯩꯀꯣꯜꯗ ꯍꯧꯕ ꯂꯩꯔꯥꯡ ꯑꯃꯃꯝ ꯑꯅꯤ ꯑꯅꯤꯇꯪ ꯊꯤꯖꯤꯟꯗꯨꯅ ꯂꯦꯡꯖꯍꯧꯕ ꯂꯩ ꯄꯔꯦꯡ ꯑꯃꯇꯪ ꯂꯩꯖꯩ꯫ ꯂꯩ ꯄꯔꯦꯡ ꯑꯁꯦ ꯚꯛꯇꯤꯒꯤ ꯁꯦꯝꯄꯥꯛꯇ ꯍꯥꯞꯆꯗꯨꯅ ꯃꯩꯇꯩ ꯁꯥꯍꯤꯇ꯭ꯌ ꯃꯟꯗꯤꯔꯗ ꯀꯠꯁꯤꯟꯖꯔꯕꯅꯤ꯫ ꯃꯃꯥꯡꯉꯩꯒꯤ ꯂꯩ ꯄꯔꯦꯡꯒꯤ ꯀꯄꯤ ꯑꯗꯨ ꯃꯥꯡꯈꯤꯕ ꯃꯔꯝꯗꯒꯤ ꯐꯣꯡꯗꯣꯛꯈꯤꯕ ꯄ꯭ꯔꯇꯤꯀꯥꯁꯤꯡꯗꯒꯤ ꯄꯗ꯭ꯌꯒꯤ ꯁꯔꯨꯛꯁꯤꯡ, ꯒꯗ꯭ꯌ ꯄꯗ꯭ꯌꯗꯤ ꯋꯥꯔꯦꯡ ꯁꯩꯔꯦꯡ ꯍꯥꯏꯕꯅꯤ꯫ ꯑꯗꯣ ꯄꯗ꯭ꯌꯒꯤ ꯁꯔꯨꯛꯇꯒꯤ ꯑꯗꯨ ꯊꯤꯗꯨꯅ ꯑꯃꯨꯛ ꯍꯟꯅ ꯄꯨꯟꯁꯤꯟꯗꯨꯅ ꯂꯩ ꯄꯔꯦꯡ ꯁꯦꯝꯖꯔꯦ꯫ ꯑꯁꯨꯝꯅ ꯒ꯭ꯔꯟꯊꯀꯥꯔ ꯑꯏꯕ ꯗꯥꯛꯇꯔ ꯀꯃꯜ ꯁꯤꯡ, ꯗꯥꯛꯇꯔ ꯁ꯭ꯔꯤ ꯀꯃꯜ ꯁꯤꯡ, ꯇꯃꯦꯡꯂꯣꯡꯗ ꯏꯕ, ꯏꯪ ꯁꯣꯛꯅ 1929ꯒꯤ ꯃꯦꯔꯥꯒꯤ ꯄꯨꯔꯅꯤꯃꯥ, ꯃꯥꯅ ꯁꯩꯔꯦꯡꯁꯤ ꯐꯣꯡꯕꯁꯦ, ꯃꯁꯤ ꯇꯃꯦꯡꯂꯣꯡꯗ ꯐꯣꯡꯕꯅꯤ꯫ ꯑꯁꯨꯝꯅ ꯑꯩꯈꯣꯏꯅ ꯁꯨꯃꯥꯏꯅ ꯊꯝꯖꯔꯦ꯫ ꯑꯗꯨꯒ ꯑꯐꯣꯡꯕꯒꯤ ꯃꯥꯏꯀꯩꯗꯒꯤꯁꯨ ꯌꯥꯝꯅ ꯐꯖꯅ ꯏꯕꯤꯔꯤ꯫ ꯑꯗꯨꯕꯨ ꯑꯍꯥꯟꯕꯃꯛꯇꯗ ꯑꯩꯍꯥꯛꯅ ꯁꯩꯔꯦꯡ ꯑꯃꯇꯪ ꯚꯛꯇꯤꯒꯤ ꯑꯥꯁꯣꯟ ꯊꯥꯗꯨꯅ ꯃꯍꯥꯛꯅ, ꯀꯩꯅꯣ, ꯑꯩꯈꯣꯏꯒꯤ ꯁꯃꯨꯗ꯭ꯔꯒꯤ ꯋꯥꯡꯃꯗꯁꯨ ꯁꯥꯠꯂꯨꯁꯅꯨ ꯍꯥꯏꯅ ꯄꯟꯕ ꯁꯩꯔꯦꯡꯁꯦ, ꯑꯩꯅ ꯍꯧꯖꯤꯛ ꯂꯩꯖꯔꯤꯕ ꯃꯐꯝꯁꯤꯁꯨ ꯁꯃꯨꯗ꯭ꯔꯒꯤ ꯋꯥꯡꯃꯅꯤꯅ ꯑꯩꯍꯥꯛꯅ ꯃꯁꯤꯗꯒꯤ ꯌꯥꯝꯅ ꯁꯩꯔꯦꯡꯁꯤ ꯄꯥꯖꯅꯤꯡꯗꯅ ꯃꯤꯌꯥꯝꯒꯤ ꯃꯐꯝꯗ ꯑꯩ ꯂꯥꯟꯊꯣꯛꯆꯒꯦ ꯍꯥꯏꯗꯅ ꯑꯩ ꯍꯧꯖꯤꯛ ꯍꯧꯖꯔꯒꯦ꯫ ꯃꯩꯇꯩ ꯆꯅꯨꯁꯤ ꯍꯥꯟꯅ꯫ ꯃꯇꯝ ꯀꯨꯏꯅꯒꯤ ꯇꯨꯡꯗ ꯂꯦꯡꯁꯤꯜꯂꯛꯂꯦ ꯏꯃꯥ ꯃꯩꯇꯩ ꯆꯅꯨ, ꯃꯩꯇꯩ ꯁꯥꯍꯤꯇ꯭ꯌ ꯃꯟꯗꯤꯔ ꯃꯅꯨꯡꯗ ꯌꯦꯟꯗꯥꯏ ꯊꯟꯅ ꯂꯩ ꯍꯥꯞꯇꯨꯅ ꯀꯠꯂꯨꯁꯤ ꯏꯃꯥꯒꯤ ꯈꯨꯌꯥꯗ꯫ ꯂꯩ ꯊꯤꯅꯅꯕꯒꯤꯗꯃꯛꯇ ꯅꯠꯇꯦ ꯑꯊꯥꯞꯄ ꯎꯃꯪꯗ ꯆꯠꯀꯗꯕ, ꯅꯠꯇꯦ ꯑꯋꯥꯡꯕ ꯎꯄꯥꯜ ꯀꯥꯒꯗꯕ, ꯏꯅꯛ ꯅꯛꯄ ꯈꯨꯠꯅ ꯂꯥꯝꯕ ꯐꯪꯕ, ꯊꯤꯔꯨꯁꯤ ꯄꯨꯛꯅꯤꯡ ꯂꯩꯀꯣꯟꯗ꯫ ꯄꯨꯛꯅꯤꯡꯗꯒꯤ ꯃꯥꯅ ꯄꯨꯊꯣꯛꯑꯒ ꯁꯥꯍꯤꯇ꯭ꯌ ꯄꯨꯊꯣꯛꯄꯗꯨꯕꯨꯅꯤ꯫ ꯄꯨꯛꯅꯤꯡꯒꯤ ꯂꯩꯀꯣꯟꯗ ꯁꯥꯠꯄ ꯂꯩꯔꯥꯡ ꯍꯦꯛꯇꯨꯅ, ꯂꯤꯡꯖꯦꯜ ꯃꯥꯟꯅꯕꯒꯤ ꯂꯪꯅ ꯂꯦꯡꯗꯨꯅ, ꯑꯩꯈꯣꯏ ꯌꯨꯅꯤꯇꯤ ꯂꯩꯕꯗꯣ, ꯑꯩꯈꯣꯏ ꯃꯁꯦꯟ ꯈꯥꯡꯕ ꯀꯟꯕꯒꯤ ꯌꯦꯟꯗꯥꯏꯗ ꯍꯥꯞꯇꯨꯅ, ꯌꯥꯝ ꯄꯦꯁꯦꯟ ꯑꯣꯏꯕꯗꯣ, ꯑꯩꯈꯣꯏꯅ ꯈꯥꯡꯕ ꯀꯟꯕꯒꯤ ꯌꯦꯟꯗꯥꯏꯗ ꯍꯥꯞꯄ꯫ ꯃꯥ ꯁꯥꯍꯤꯇ꯭ꯌꯒꯤ ꯂꯣꯟꯅꯤ꯫ ꯀꯠꯂꯨꯁꯤꯅꯦ ꯏꯃꯥꯒꯤ ꯈꯨꯌꯥꯗ, ꯏꯃꯥ ꯃꯅꯤꯄꯨꯔꯗꯅꯤ ꯃꯥꯅ ꯏꯃꯥ ꯍꯥꯏꯔꯤꯁꯦ꯫ ꯂꯩꯒꯤ ꯃꯟꯗꯤꯔ ꯁꯥꯔꯨꯁꯤ ꯏꯃꯥꯒꯤ, ꯄꯥꯝꯗꯦ ꯌꯣꯠꯀꯤ ꯃꯟꯗꯤꯔ, ꯃꯥꯡꯒꯗꯕ ꯀꯣꯠꯂꯤꯡ ꯀꯥꯔꯒ, ꯄꯥꯝꯗꯦ ꯅꯨꯡꯒꯤ ꯃꯟꯗꯤꯔ, ꯂꯨꯞꯀꯗꯕ ꯃꯇꯝꯒꯤ ꯏꯆꯦꯜ ꯃꯅꯨꯡꯗ, ꯄꯥꯝꯗꯦ ꯆꯦꯛꯀꯤ ꯃꯟꯗꯤꯔ, ꯋꯥꯡꯅ ꯁꯥꯔꯒ ꯑꯃꯨꯛꯇꯪ ꯃꯟꯗꯨꯅ ꯂꯩꯕ ꯃꯇꯝ ꯀꯨꯏꯅ ꯁꯥꯔꯨꯁꯤ ꯂꯩꯒꯤ ꯃꯟꯗꯤꯔ, ꯆꯥꯎꯈꯠꯅꯕ ꯃꯇꯝꯒꯤ ꯏꯊꯛ ꯃꯊꯛꯇ꯫ ꯍꯥꯏꯗꯤ ꯑꯩꯈꯣꯏꯒꯤ ꯋꯦꯕꯁꯤꯗ ꯑꯗꯨꯃꯛ ꯌꯥꯎꯗꯅ ꯂꯩꯕ ꯁꯥꯍꯤꯇ꯭ꯌꯁꯤꯕꯨꯅꯤ꯫ ꯀꯪꯈ꯭ꯔꯒ ꯆꯣꯡꯂꯛꯄ ꯑꯃꯨꯛ ꯍꯟꯅ ꯑꯗꯨꯒꯨꯝꯂꯕ ꯂꯩꯒꯤ ꯆꯥꯔꯅ ꯃꯟꯗꯤꯔ ꯌꯨꯝꯕꯤ ꯌꯨꯡꯂꯨꯁꯤ ꯆꯥꯎꯈꯠꯅꯕ ꯃꯁꯥ ꯃꯔꯦꯡ ꯃꯇꯝꯅ ꯑꯁꯨꯝ ꯑꯁꯨꯝ ꯀꯨꯏꯔꯛꯂꯒ ꯀꯨꯝꯕꯤ ꯀꯥꯂꯦꯟ ꯅꯥꯏꯗꯅ ꯁꯥꯠꯄ ꯂꯩꯒꯤ ꯆꯥꯔ ꯊꯤꯔꯨꯁꯤ, ꯊꯤꯔꯨꯁꯤ ꯃꯟꯗꯤꯔꯒꯤ ꯑꯀꯣꯏꯕꯗ ꯃꯈꯣꯡ ꯏꯪꯍꯟꯁꯤ ꯃꯤꯠꯀꯤ ꯄꯤꯒꯤ ꯏꯐꯨꯠꯅ꯫ ꯑꯩꯈꯣꯏꯅ ꯌꯥꯝꯅ ꯑꯩꯈꯣꯏꯒꯤꯗꯤ ꯊꯃꯣꯏꯗ ꯂꯩꯔꯤꯕ ꯏꯃꯣꯁꯟꯗꯨꯅ꯫ ꯀꯪꯈ꯭ꯔꯕꯁꯨ ꯑꯃꯥꯡꯕ ꯍꯛꯆꯥꯡꯅ, ꯀꯪꯈ꯭ꯔꯕꯁꯨ ꯑꯃꯥꯡꯕ ꯍꯛꯆꯥꯡꯅ ꯂꯩꯍꯧꯁꯅꯨ ꯄꯨꯛꯅꯤꯡꯒꯤ ꯂꯩꯔꯥꯡꯗꯨ, ꯁꯥꯠꯍꯧꯁꯅꯨ ꯇꯒꯨꯞ ꯇꯒꯨꯞꯅ ꯃꯥꯇ꯭ꯔꯤ ꯃꯟꯗꯤꯔꯒꯤ ꯑꯀꯣꯏꯕꯗ꯫ ꯃꯥꯇ꯭ꯔꯤ ꯃꯟꯗꯤꯔꯒꯤ ꯂꯩꯅꯝ ꯅꯨꯡꯁꯤꯕ ꯇꯞꯅ ꯂꯤꯔꯤ ꯁꯤꯠꯄ ꯅꯨꯡꯁꯤꯠꯅ ꯍꯨꯝꯈꯤꯁꯅꯨ ꯃꯩꯇꯩ ꯂꯩꯕꯥꯛ ꯈꯨꯗꯤꯡꯗ, ꯇꯦꯛꯈꯠꯁꯅꯨ ꯁꯤꯔꯨꯝ ꯅꯥꯔꯨꯝꯕ ꯃꯩꯇꯩ꯫ ꯄꯨꯛꯅꯤꯡꯒꯤ ꯑꯁꯣꯡꯕ ꯎꯃꯪ ꯀꯛꯊꯠꯇꯨꯅ ꯊꯥꯁꯅꯨ ꯇꯔꯨ ꯇꯔꯨꯕ ꯂꯩꯒꯤ ꯆꯥꯔ ꯃꯥꯇ꯭ꯔꯤ ꯃꯟꯗꯤꯔꯗ ꯀꯠꯅꯅꯕ ꯁꯦꯝꯁꯅꯨ ꯅꯤꯡꯊꯤꯕ ꯅꯤꯀꯨꯟꯖꯕꯣꯟ꯫ ꯅꯤꯀꯨꯟꯖꯕꯣꯟ ꯍꯥꯏꯕꯗꯤ ꯎꯔꯤ ꯎꯅꯥꯅ ꯀꯣꯏꯁꯜꯂꯒ ꯁꯥꯕ ꯑꯗꯨꯒꯨꯝꯂꯕ ꯌꯥꯝ ꯍꯣꯂꯤ ꯄ꯭ꯂꯦꯁꯇꯨꯒꯤꯅꯤ꯫ ꯑꯊꯥꯞꯄꯗ ꯂꯩꯕ, ꯑꯅꯛꯄꯗ ꯂꯩꯕ, ꯑꯆꯧꯕꯁꯨ ꯑꯄꯤꯛꯄꯁꯨ ꯅꯤꯡꯅꯁꯤ ꯃꯩꯇꯩ ꯆꯅꯨꯒꯤ ꯃꯆꯥꯅꯤ ꯂꯩꯒꯤ ꯄꯔꯦꯡ ꯇꯠꯇꯅꯕ꯫ ꯍꯦ ꯂꯩꯕꯥꯛ ꯃꯆꯥ ꯃꯥꯇ꯭ꯔꯤ ꯁꯦꯕꯛ, ꯁ꯭ꯋꯥꯔꯊ ꯇ꯭ꯌꯥꯒꯀꯤ ꯁꯤꯗ ꯍꯤꯗꯥꯛ꯫ ꯁ꯭ꯋꯥꯔꯊ ꯇ꯭ꯌꯥꯒ, ꯃꯁꯥꯒꯤ ꯑꯣꯏꯖꯕ ꯊꯥꯗꯣꯛꯄ, ꯁꯤꯗ ꯍꯤꯗꯥꯛ, ꯑꯁꯤꯕꯕꯨ ꯑꯃꯨꯛ ꯍꯟꯅ ꯍꯤꯡꯒꯠꯍꯟꯕ, ꯊꯥꯕꯤꯌꯨ ꯃꯟꯗꯤꯔꯒꯤ ꯑꯀꯣꯏꯕꯗ ꯄꯨꯟꯁꯤꯕ ꯄꯥꯝꯂꯕꯗꯤ ꯃꯩꯇꯩ ꯆꯅꯨꯒꯤ꯫ ꯃꯥꯇ꯭ꯔꯤ ꯃꯟꯗꯤꯔꯗ ꯍꯧꯕ ꯍꯩꯄꯥꯜ ꯂꯩꯄꯥꯜꯒꯤ ꯀꯦꯜꯂꯛꯄ ꯂꯩꯔꯥꯡ ꯃꯈꯣꯛ ꯂꯣꯏꯗꯨꯅ ꯄꯨꯈꯤꯗꯨꯅ ꯃꯇꯝꯒꯤ ꯏꯆꯦꯜꯅ ꯇꯥꯎꯔꯨꯁꯅꯨ ꯁꯃꯨꯗ꯭ꯔ ꯁꯤꯟꯕ ꯊꯨꯡꯅ꯫ ꯃꯥꯇ꯭ꯔꯤ ꯃꯟꯗꯤꯔꯗ ꯍꯧꯕ ꯂꯩꯄꯥꯜꯒꯤ ꯆꯥꯎꯈꯠꯂꯛꯄ ꯃꯁꯥ ꯃꯔꯦꯡꯅ ꯑꯇꯤꯌꯥꯗ ꯊꯠꯁꯅꯨ ꯅꯣꯡꯒꯤ ꯂꯝꯕꯤ꯫ ꯑꯩꯈꯣꯏ ꯁꯥꯍꯤꯇ꯭ꯌꯁꯦ ꯑꯁꯨꯛꯀꯤ ꯃꯇꯤꯛ ꯃꯥꯅ ꯆꯥꯎꯈꯠꯍꯟꯅꯤꯡꯕꯒꯤ ꯋꯥꯈꯜꯗꯨꯅꯤ ꯐꯣꯡꯗꯣꯛꯄꯤꯔꯝꯃꯤꯁꯦ꯫ ꯄꯣꯊꯥꯔꯁꯅꯨ ꯃꯤꯔꯩꯕꯥꯛꯀꯤ ꯆꯦꯛꯂꯥ, ꯍꯥꯏꯗꯤ ꯑꯩꯈꯣꯏꯅ ꯇ꯭ꯔꯥꯟꯁꯂꯦꯠ ꯇꯧꯗꯅ ꯁꯪꯁꯀ꯭ꯔꯤꯠꯇꯒꯤ ꯂꯩꯔꯛꯇꯅ ꯑꯩꯈꯣꯏꯒꯤ ꯁꯥꯍꯤꯇ꯭ꯌꯁꯦ ꯂꯩꯔꯝꯕꯗꯣ ꯃꯍꯥꯛꯅ ꯌꯥꯝꯅ ꯆꯥꯛꯅ ꯏꯔꯝꯕ ꯄꯦꯔꯦꯒ꯭ꯔꯥꯐꯅꯤ꯫ ꯃꯩꯇꯩꯒꯤ ꯇꯝꯄꯥꯛꯇ ꯍꯧꯕ ꯂꯩꯔꯥꯡ ꯊꯥꯔꯨꯁꯅꯨ ꯁꯃꯨꯗ꯭ꯔ ꯋꯥꯡꯃꯗꯁꯨ, ꯁꯥꯠꯂꯨꯁꯅꯨ ꯚꯥꯔꯠꯀꯤ ꯕꯤꯁ꯭ꯋꯕꯤꯗ꯭ꯌꯥꯂꯣꯏꯗ, ꯀꯔꯤꯒꯤ ꯉꯝꯂꯣꯏꯗꯒꯤ ꯂꯩ ꯄꯔꯦꯡꯅ ꯇꯠꯇ꯭ꯔꯕꯗꯤ, ꯀꯔꯤꯒꯤ ꯉꯝꯂꯣꯏꯗꯒꯦ ꯂꯩ ꯄꯔꯦꯡꯅ ꯇꯠꯇ꯭ꯔꯕꯗꯤ꯫ ꯑꯗꯨ ꯃꯥꯅ ꯃꯥꯒꯤ ꯗ꯭ꯔꯤꯝꯗꯣ ꯑꯗꯨꯅꯤ ꯑꯩꯍꯥꯛꯅ ꯉꯁꯤ ꯄꯥꯖꯔꯤꯁꯦ꯫ ꯑꯗꯨꯅ ꯁꯃꯨꯗ꯭ꯔꯒꯤ ꯋꯥꯡꯃꯗꯁꯨ ꯍꯥꯏꯅ ꯍꯥꯏꯕꯁꯦ ꯉꯁꯤꯗꯤ ꯃꯍꯥꯛꯀꯤ ꯑꯥꯠꯃꯥꯗꯨꯅ ꯈꯤꯇꯪ ꯋꯥꯈꯜꯗ ꯅꯨꯡꯉꯥꯏꯕ ꯄꯣꯛꯑꯝꯒꯅꯤ꯫ ꯃꯥꯅ ꯂꯩꯔꯤꯉꯩ ꯃꯇꯝꯗꯗꯤ ꯑꯗꯨ ꯐꯪꯈꯤꯗ꯭ꯔꯦ꯫ ꯑꯗ ꯚꯥꯔꯠꯀꯤ ꯕꯤꯁ꯭ꯋꯕꯤꯗ꯭ꯌꯥꯂꯣꯏꯁꯤꯡꯗ, ꯚꯥꯔꯠꯀꯤ ꯕꯤꯁ꯭ꯋꯕꯤꯗ꯭ꯌꯥꯂꯣꯏꯗ ꯍꯧꯖꯤꯛ ꯑꯩꯈꯣꯏ ꯃꯅꯤꯄꯨꯔꯤꯁꯦ MIL ꯑꯣꯏꯅ ꯂꯣꯏꯅ ꯂꯧꯕ ꯌꯥꯕꯁꯤ ꯌꯥꯝꯅ ꯀꯨꯏꯔꯦ꯫ ꯃꯣꯏ ꯑꯣꯖꯥ ꯊꯝꯕꯁꯤ ꯑꯩꯈꯣꯏꯒꯤ ꯀꯩꯅꯣꯅꯤ, ꯗꯦꯜꯂꯤ ꯌꯨꯅꯤꯚꯔꯁꯤꯇꯤꯗꯗꯤ ꯃꯅꯤꯄꯨꯔꯤ ꯗꯤꯄꯥꯔꯠꯃꯦꯟ ꯂꯩꯔꯦ꯫ ꯑꯗꯨꯒ ꯑꯇꯩ ꯑꯇꯩꯗꯤ ꯃꯣꯏꯅ ꯑꯣꯞꯁꯅꯦꯜ ꯑꯣꯏꯅ ꯅꯁꯥꯅ ꯍꯣꯠꯅꯖꯒꯦ ꯍꯥꯏꯔꯒꯗꯤ ꯃꯣꯏ ꯑꯣꯖꯥ ꯂꯩꯇꯕ ꯀꯥꯡꯕꯨꯗꯗꯤ ꯃꯣꯏꯅ ꯑꯣꯖꯥ ꯀꯧꯔꯛꯄꯁꯨ ꯌꯥꯎꯏ, ꯑꯗꯨꯒ ꯀꯧꯔꯒ ꯇꯥꯛꯍꯟꯕꯁꯨ ꯌꯥꯎꯏ꯫ ꯑꯗꯨꯒ ꯂꯣꯏꯅꯃꯛ ꯑꯩꯈꯣꯏꯒꯤ ꯏꯔꯩꯕꯥꯛ ꯆꯥꯁꯤꯡꯁꯤꯅ ꯏꯟꯗꯤꯌꯥꯒꯤ ꯃꯐꯝ ꯑꯇꯩꯗ ꯇꯝꯕ ꯃꯇꯝꯗ ꯑꯩꯈꯣꯏ ꯃꯅꯤꯄꯨꯔꯤꯁꯦ ꯂꯧꯕ ꯍꯧꯖꯤꯛꯇꯤ ꯌꯥꯔꯦ, ꯀꯨꯏꯔꯦ ꯌꯥꯕ꯫ ꯗꯦꯜꯂꯤꯗ ꯃꯅꯤꯄꯨꯔꯤ ꯗꯤꯄꯥꯔꯠꯃꯦꯟ ꯌꯥꯝ ꯆꯥꯎꯅ ꯂꯩꯔꯦ꯫ ꯑꯗꯨꯒ ꯑꯁꯨꯃꯥꯏꯅ ꯇꯧꯗꯅ ꯃꯍꯥꯛꯅ ꯃꯪꯉꯝꯕ ꯃꯪꯂꯥꯟꯁꯦ ꯃꯪꯐꯥꯎꯅꯕꯗꯤ ꯇꯞꯅ ꯇꯞꯅ ꯁꯨꯝ ꯃꯪꯐꯥꯎꯅꯔꯛꯂꯤ꯫ ꯑꯗꯨꯅ ꯄꯨꯝꯅꯃꯛꯄꯨ ꯈꯣꯏꯔꯝꯖꯔꯤ ꯑꯃꯨꯛꯀ ꯍꯟꯅ꯫ ꯑꯗꯨꯒꯤ ꯃꯊꯪꯗ ꯁꯩꯔꯦꯡꯁꯤ ꯄꯥꯕ ꯂꯣꯏꯔꯕ ꯃꯇꯨꯡꯗ ꯗꯥꯛꯇꯔ ꯀꯃꯜꯒꯤ ꯄꯨꯟꯁꯤ ꯑꯃꯁꯨꯡ ꯃꯇꯝꯁꯤ ꯌꯥꯝꯅ ꯗꯔꯀꯥꯔ ꯑꯣꯏ꯫ ꯉꯁꯤꯒꯤ ꯃꯥꯒꯤ ꯄꯣꯛꯄ, ꯃꯥꯒꯤ ꯁꯩꯔꯦꯡꯒꯤ ꯅꯨꯃꯤꯠꯁꯤꯗ ꯑꯩꯅ ꯄ꯭ꯔꯣꯐꯦꯁꯔ ꯅꯣꯡꯃꯥꯏꯊꯦꯝ ꯇꯣꯝꯕꯤ, ꯅꯣꯡꯃꯥꯏ ꯄꯟꯗꯤꯠ, ꯄꯣꯛꯅꯐꯝꯁꯦ ꯀꯥꯟꯆꯤꯄꯨꯔꯗ, ꯑꯩꯗꯤ ꯗꯥꯛꯇꯔ ꯀꯃꯜꯕꯨꯅꯤ ꯍꯥꯏꯔꯤꯁꯦ꯫ ꯃꯅꯤꯄꯨꯔꯤ ꯄꯨꯋꯥꯔꯤꯗ ꯌꯥꯝꯅ ꯃꯔꯨ ꯑꯣꯏꯔꯤꯕ ꯃꯐꯝ ꯑꯃꯅꯤ ꯀꯥꯟꯆꯤꯄꯨꯔ꯫ ꯂꯝꯅꯨꯡꯁꯤ ꯑꯁꯤꯕꯨ ꯃꯅꯤꯄꯨꯔꯤ ꯁꯥꯍꯤꯇ꯭ꯌꯒꯤ ꯂꯝꯌꯥꯟꯕ ꯗꯥꯛꯇꯔ ꯀꯃꯜ ꯁꯤꯡꯍ ꯑꯃꯨꯛꯀ ꯍꯦꯟꯅ ꯀꯜꯄꯅꯥꯒꯤ ꯃꯆꯨ ꯁꯪꯗꯨꯅ ꯑꯃꯔ ꯑꯣꯏꯍꯜꯂꯝꯃꯤ꯫ ꯀꯥꯂꯤꯗꯥꯁꯀꯤ ꯎꯖꯖꯌꯤꯅꯤ, ꯋꯥꯔꯗꯁꯋꯥꯔꯊꯀꯤ ꯂꯦꯛ ꯗꯤꯁꯇ꯭ꯔꯤꯛ, ꯇꯣꯃꯁ ꯍꯥꯔꯗꯤꯒꯤ ꯋꯦꯁꯦꯛꯁ, R.K. ꯅꯥꯔꯥꯌꯟꯒꯤ ꯃꯥꯜꯒꯨꯔꯤꯅꯆꯤꯡꯕꯒꯤ ꯃꯇꯧꯒꯨꯝꯅ ꯀꯕꯤ ꯀꯃꯜꯅ ꯃꯥꯒꯤ ꯎꯄꯅ꯭ꯌꯥꯁ ꯃꯥꯙꯕꯤ ꯑꯃꯁꯨꯡ ꯁꯩꯔꯦꯡ ꯂꯩ ꯄꯔꯦꯡꯗ ꯀꯥꯟꯆꯤꯄꯨꯔꯕꯨ ꯀꯥꯎꯅꯥꯏꯔꯔꯣꯏꯗꯕ ꯃꯑꯣꯡꯗ ꯌꯥꯝꯅ ꯅꯨꯡꯁꯤꯅ ꯌꯦꯛꯂꯝꯃꯤ꯫ ꯃꯥꯗꯤ ꯀꯥꯟꯆꯤꯄꯨꯔꯗ, ꯍꯥꯏꯗꯤ ꯃꯥꯁꯦ ꯀꯩꯅꯣ, ꯂꯪꯊꯕꯥꯜꯒꯤ ꯀꯨꯟꯖ ꯍꯥꯏꯕ ꯃꯐꯝꯗꯨꯗ ꯄꯣꯛꯄꯅꯤ꯫ ꯃꯍꯥꯛ ꯀꯥꯟꯆꯤꯒꯤ ꯂꯩꯀꯣꯜ, ꯍꯩꯕꯣꯛ ꯆꯤꯡ, ꯆꯟꯗ꯭ꯔ ꯅꯗꯤ, ꯆꯤꯡꯌꯥꯒꯤ ꯂꯩꯍꯥꯎ, ꯀꯅꯥꯅ ꯀꯥꯎꯕ ꯉꯝꯒꯅꯤ? ꯄꯨꯝꯅꯃꯛꯀꯤ ꯃꯊꯛꯇ ꯀꯥꯟꯆꯤꯒꯤ ꯃꯥꯙꯕꯤ ꯎꯔꯤꯔꯩ, ꯕꯤꯔꯦꯟ ꯙꯤꯔꯦꯟ, ꯁꯁꯤ ꯚꯨꯕꯣꯟ ꯃꯄꯥꯅꯆꯤꯡꯕ ꯀꯜꯄꯅꯥꯅ ꯁꯥꯒꯠꯄ ꯆꯔꯤꯇ꯭ꯔꯁꯤꯡ ꯑꯁꯦ ꯑꯍꯤꯡꯕ ꯇꯥꯏꯕꯪ ꯃꯤꯒꯨꯝ ꯑꯄꯥꯕꯒꯤ ꯊꯃꯣꯏꯒꯤ ꯀꯥꯆꯤꯟꯗ ꯆꯍꯤ ꯀꯌꯥꯁꯦ ꯃꯨꯠꯄ ꯅꯥꯏꯗꯅ ꯌꯦꯛꯇꯨꯅ ꯊꯝꯈ꯭ꯔꯦ꯫ ꯃꯁꯤꯒꯤ ꯃꯊꯛꯇ ꯀꯥꯟꯆꯤꯄꯨꯔ ꯏꯇꯤꯍꯥꯁꯀ ꯁꯥꯒꯣꯟꯅꯔꯛꯂꯕ ꯂꯝꯗꯝ ꯑꯃꯅꯤ, ꯀꯥꯟꯆꯤꯄꯨꯔ ꯍꯥꯏꯔꯤꯕ ꯂꯝꯗꯝꯁꯦ꯫ ꯔꯥꯖꯁ꯭ꯔꯤ ꯚꯩꯒ꯭ꯌꯆꯟꯗ꯭ꯔꯅ ꯄꯥꯜꯂꯤꯉꯩꯗ ꯈ꯭ꯔꯤꯁꯇꯒꯤ 1779ꯗ ꯃꯐꯝ ꯑꯁꯤꯗ ꯀꯣꯅꯨꯡ ꯑꯣꯏꯅ ꯃꯥꯂꯦꯝꯗ ꯐꯥꯎꯔꯕ ꯖꯒꯣꯏ ꯔꯥꯁ ꯍꯧꯗꯣꯛꯈꯤꯕꯅꯤ꯫ ꯚꯩꯒ꯭ꯌꯆꯟꯗ꯭ꯔꯅ ꯍꯧꯗꯣꯛꯏꯁꯦ ꯀꯥꯟꯆꯤꯄꯨꯔꯗ ꯑꯩꯈꯣꯏ ꯀꯣꯅꯨꯡ ꯑꯣꯏꯔꯝꯃꯤ꯫ ꯒꯝꯚꯤꯔ ꯁꯤꯡꯍ ꯃꯍꯥꯔꯥꯖꯅꯁꯨ ꯈ꯭ꯔꯤꯁꯇꯥꯕꯗ 1827ꯇ ꯀꯥꯟꯆꯤꯄꯨꯔꯒꯤ ꯀꯣꯅꯨꯡ ꯑꯣꯏꯈꯤ ꯀꯥꯟꯆꯤꯄꯨꯔꯗ꯫ ꯑꯗꯨꯒ ꯚꯩꯒ꯭ꯌꯆꯟꯗ꯭ꯔꯅ ꯄꯥꯜꯂꯤꯉꯩꯗꯅ 1779ꯗ ꯃꯐꯝ ꯑꯁꯤꯗ ꯀꯣꯅꯨꯡ ꯑꯣꯏꯅ ꯃꯥꯂꯦꯝꯗ ꯐꯥꯎꯔꯕ ꯖꯒꯣꯏ ꯔꯥꯁ ꯍꯧꯗꯣꯛꯈ꯭ꯔꯦ꯫ ꯒꯝꯚꯤꯔ ꯁꯤꯡꯍ ꯃꯍꯥꯔꯥꯖꯅꯁꯨ ꯈ꯭ꯔꯤꯁꯇꯥꯕꯗ 1827ꯇ ꯀꯥꯟꯆꯤꯄꯨꯔꯗ ꯀꯣꯅꯨꯡ ꯑꯣꯏꯈꯤ꯫ 1835ꯗ ꯆꯟꯗ꯭ꯔꯀꯤꯔꯇꯤ ꯃꯍꯥꯔꯥꯖꯒꯤ ꯃꯇꯝꯗꯅ ꯃꯐꯝꯁꯦ ꯀꯥꯂꯤꯗꯃꯣꯟ ꯁꯥꯟꯅꯈꯤ꯫ ꯀꯥꯂꯤꯗꯃꯣꯟ ꯍꯥꯏꯕꯗꯤ ꯑꯩꯈꯣꯏ ꯀ꯭ꯔꯤꯁꯅꯅ ꯍꯨ ꯀꯥꯝꯁꯜꯂꯕ ꯂꯤꯟꯗꯣ ꯍꯥꯠꯈꯤꯕ ꯑꯗꯨ ꯖꯒꯣꯏ ꯑꯣꯏꯅ ꯑꯣꯟꯊꯣꯛꯄꯅꯤ ꯀ꯭ꯔꯤꯁꯅꯅ ꯀꯥꯂꯤꯗꯃꯣꯟꯁꯦ꯫ ꯑꯗꯨꯅ ꯌꯥꯝꯅ ꯑꯩꯈꯣꯏ ꯃꯅꯤꯄꯨꯔꯒꯤ ꯀꯩꯅꯣꯁꯤꯗ, ꯁꯣꯁꯥꯏꯇꯤꯁꯤꯗ ꯉꯜꯂꯤꯉꯩ ꯃꯇꯝꯗ ꯀꯥꯂꯤꯗꯃꯣꯟ ꯍꯥꯏꯁꯦ ꯌꯥꯝꯅ ꯃꯃꯤꯡ ꯐꯥꯎꯕꯗ ꯌꯥꯝꯅ ꯍꯩꯔꯒꯗꯤ ꯀꯥꯂꯤꯗꯃꯣꯟ ꯍꯥꯏꯅ ꯀꯧꯕ ꯃꯤꯡꯁꯨ ꯑꯗꯨꯝ ꯑꯩꯈꯣꯏꯅ ꯇꯥꯖꯩ꯫ ꯆꯨꯔꯆꯥꯟ ꯃꯍꯥꯔꯥꯖꯅꯁꯨ 1891, 1941ꯗ ꯀꯥꯟꯆꯤꯄꯨꯔꯕꯨ ꯀꯥꯂꯦꯟ ꯊꯥꯒꯤ ꯀꯣꯅꯨꯡ ꯑꯣꯏꯔꯝꯃꯤ꯫ ꯀꯥꯂꯦꯟ ꯊꯥꯗ ꯀꯣꯅꯨꯡ ꯑꯃ ꯑꯣꯏꯕ ꯀꯥꯟꯆꯤꯄꯨꯔꯁꯦ꯫ ꯍꯧꯖꯤꯛꯇꯤ ꯀꯥꯟꯆꯤꯄꯨꯔꯗ ꯃꯅꯤꯄꯨꯔꯦꯁꯣꯔ ꯁ꯭ꯔꯤꯖꯨꯠ ꯆꯨꯔꯆꯥꯟ ꯃꯍꯥꯔꯥꯖꯒꯤ ꯑꯅꯤꯁꯨꯕ ꯀꯣꯅꯨꯡ ꯁꯦꯝꯂꯦ, ꯃꯥꯙꯕꯤ꯫ ꯑꯁꯤꯒꯨꯝꯕ ꯏꯝꯐꯥꯜꯗꯒꯤ ꯆꯥꯎꯔꯥꯛꯅ ꯀꯤꯂꯣꯃꯤꯇꯔ 8 ꯂꯣꯝ ꯆꯠꯂꯒ ꯂꯪꯊꯕꯥꯜꯒꯤ ꯃꯅꯨꯡꯗ ꯂꯩꯔꯤꯕ ꯂꯪꯊꯕꯥꯜ ꯀꯨꯟꯖ ꯃꯌꯥꯏ ꯂꯩꯀꯥꯏ ꯂꯃꯥꯕꯝ ꯂꯩꯔꯛꯇ ꯑꯍꯥꯟꯕ ꯁꯣꯒꯥꯏꯖꯝ ꯂꯩꯔꯛꯇ ꯂꯩꯔꯛ ꯀꯧꯔꯝꯃꯤ ꯍꯥꯏꯔꯤꯕꯁꯦ꯫ ꯑꯗꯨꯒ ꯀꯕꯤꯅ ꯂꯩꯈꯤꯗ꯭ꯔꯕ ꯃꯇꯨꯡꯗ ꯂꯃꯥꯕꯝ ꯂꯩꯔꯛ ꯍꯥꯏꯅ ꯈꯪꯅꯔꯛꯈꯤꯕꯅꯤ꯫ ꯈ꯭ꯔꯤꯁꯇꯒꯤ 1900 ꯃꯥꯔꯆꯀꯤ ꯇꯥꯡ 3ꯗ ꯀꯕꯤ ꯗꯥꯛꯇꯔ ꯂꯃꯥꯕꯝ ꯀꯃꯜ ꯇꯥꯏꯕꯪꯄꯥꯟꯗ ꯈꯣꯡꯗꯥꯔꯛꯈꯤ꯫ 1900 ꯃꯥꯔꯆꯀꯤ ꯇꯥꯡ 3ꯗ꯫ ꯂꯪꯊꯕꯥꯜ ꯀꯨꯟꯖ ꯃꯌꯥꯏ ꯂꯩꯀꯥꯏ ꯑꯍꯨꯝꯅ ꯁꯥꯏ꯫ ꯂꯩꯀꯥꯏ ꯑꯍꯨꯝꯅ ꯁꯥꯏꯌꯦꯕ ꯂꯪꯊꯕꯥꯜ ꯀꯨꯟꯖ ꯍꯥꯏꯁꯦ, ꯍꯥꯏꯔꯤꯕ ꯂꯝꯁꯦ꯫ ꯃꯈꯥ ꯂꯩꯀꯥꯏ, ꯃꯌꯥꯏ ꯂꯩꯀꯥꯏ ꯑꯃꯁꯨꯡ ꯑꯋꯥꯡ ꯂꯩꯀꯥꯏ꯫ ꯗꯥꯛꯇꯔ ꯀꯃꯜꯒꯤꯗꯤ ꯃꯌꯥꯏ ꯃꯐꯝꯁꯤꯅ, ꯃꯌꯥꯏ ꯂꯩꯀꯥꯏ ꯃꯐꯝꯁꯤꯗ ꯃꯥꯏ ꯂꯩꯀꯥꯏꯅꯤ꯫ ꯂꯪꯊꯕꯥꯜ ꯑꯁꯦ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯂꯝꯗꯝ ꯑꯃꯅꯤ꯫ ꯃꯐꯝ ꯑꯁꯤꯗ ꯍꯧꯖꯤꯛꯇꯤ ꯃꯅꯤꯄꯨꯔ ꯌꯨꯅꯤꯚꯔꯁꯤꯇꯤ ꯂꯩꯔꯦ꯫ ꯑꯅꯤꯁꯨꯕ ꯃꯃꯥꯡ ꯗꯥꯛꯇꯔ ꯀꯃꯜꯅ ꯄꯣꯛꯄ ꯃꯇꯝ ꯑꯁꯦ ꯂꯪꯊꯕꯥꯜꯒꯤ ꯀꯣꯅꯨꯡ ꯑꯁꯦ ꯑꯇꯦꯛ ꯑꯀꯥꯏꯅ ꯊꯜꯂꯝꯃꯤ꯫ ꯑꯗꯨꯕꯨ ꯂꯪꯊꯕꯥꯜꯒꯤ ꯃꯤꯡꯆꯠꯇꯤ ꯃꯌꯦꯡ ꯇꯥꯗ꯭ꯔꯤ꯫ ꯃꯍꯧꯁꯥꯒꯤ ꯂꯥꯏꯔꯦꯝꯕꯤꯅ ꯅꯨꯡꯁꯤꯅ ꯅꯥꯀꯣꯟꯕꯤꯔꯤꯕ ꯅꯤꯡꯊꯤꯖꯔꯕ ꯂꯝꯗꯝ ꯑꯃꯅꯤ꯫ ꯂꯪꯊꯕꯥꯜꯗ ꯃꯃꯤꯡ ꯆꯠꯂꯕ ꯄꯨꯈ꯭ꯔꯤ ꯑꯍꯨꯝ ꯂꯩ꯫ ꯑꯃꯅ ꯔꯥꯁꯃꯟꯗꯜ, ꯑꯃꯅ ꯑꯄꯥꯟꯕꯤ ꯑꯃꯁꯨꯡ ꯅꯤꯡꯊꯦꯝ ꯄꯨꯈ꯭ꯔꯤ꯫ ꯄꯨꯈ꯭ꯔꯤꯁꯤꯡ ꯑꯁꯦ ꯀꯨꯝꯕꯤ ꯀꯥꯂꯦꯟꯗ ꯏꯁꯤꯡ ꯑꯃꯠꯇ ꯀꯪꯗꯦ, ꯌꯥꯝꯅ ꯂꯨꯔꯕ ꯂꯥꯏꯐꯝꯅꯤꯁꯨ ꯍꯥꯏꯅꯩ꯫ ꯅꯤꯡꯊꯦꯝ ꯄꯨꯈ꯭ꯔꯤ ꯑꯁꯤꯗꯗꯤ ꯁꯅꯥꯒꯤ ꯊꯝꯕꯥꯜ ꯁꯥꯠꯂꯤ ꯍꯥꯏꯅ ꯐꯥꯎ ꯊꯥꯖꯅꯩ꯫ ꯈꯨꯜꯒꯤ ꯏꯁꯤꯡ ꯇꯥꯡꯂꯛꯂꯕ ꯃꯇꯝꯗ ꯃꯤꯁꯤꯡꯅ ꯄꯨꯈ꯭ꯔꯤꯁꯤꯗꯒꯤ ꯏꯁꯤꯡ ꯁꯣꯛꯄ ꯆꯠꯅꯩ꯫ ꯂꯪꯊꯕꯥꯜꯒꯤ ꯃꯃꯤꯡ ꯌꯥꯝꯅ ꯆꯠꯄ ꯂꯩꯍꯥꯎ ꯂꯩꯔꯦꯟ, ꯈ꯭ꯋꯥꯏꯗꯒꯤ ꯃꯅꯝ ꯅꯨꯡꯁꯤꯕ ꯂꯩꯍꯥꯎ ꯂꯩꯔꯦꯟ ꯄꯥꯝꯕꯤꯁꯤꯁꯨ ꯌꯥꯝ ꯆꯥꯎꯔꯕ, ꯃꯤ ꯑꯅꯤꯅꯒ ꯀꯣꯟꯕ ꯊꯨꯡꯗꯦ ꯍꯥꯏ꯫ ꯄꯥꯔꯤꯖꯥꯠꯀꯨꯝꯅ ꯑꯃꯔꯥꯕꯇꯤꯒꯤ ꯁꯤꯡꯉꯦꯟꯁꯦ, ꯂꯩꯔꯥꯡꯁꯦ ꯃꯃꯤꯡ ꯆꯠꯂꯤ꯫ ꯂꯩꯀꯣꯟꯗ ꯀꯥꯟꯆꯤꯄꯨꯔꯒꯤ ꯂꯩꯍꯥꯎ ꯂꯩꯔꯦꯟ ꯁꯣꯟꯅꯔꯤ, ꯃꯥꯒꯤ ꯃꯥꯙꯕꯤꯗꯁꯨ ꯌꯥꯎꯏ꯫ ꯃꯇꯝ ꯑꯃꯗ ꯈꯨꯠꯂꯥꯏ ꯄꯥꯏꯕꯅ ꯉꯥꯛꯂꯝꯃꯤ ꯂꯩꯈꯣꯡꯗ, ꯑꯄꯣꯝꯕ ꯂꯩ ꯑꯅꯧꯕ ꯃꯅꯥ ꯃꯥꯡꯍꯜꯂꯝꯗꯦ ꯅꯤꯡꯊꯧ ꯄꯥꯜꯂꯤꯉꯩ ꯃꯇꯝꯗ꯫ ꯆꯤꯡꯌꯥꯒꯤ ꯂꯩꯍꯥꯎ ꯂꯩ ꯄꯔꯦꯡ, ꯃꯍꯥꯀꯕꯤ ꯑꯉꯥꯡꯍꯜꯅꯁꯨ ꯃꯥꯒꯤ ꯌꯦꯠ ꯊꯪꯕ ꯂꯪꯊꯕꯥꯜꯒꯤ ꯂꯩꯍꯥꯎ ꯂꯩꯔꯦꯟ ꯇꯨꯕ ꯍꯥꯏꯅ ꯍꯥꯏꯕ ꯁꯩꯔꯦꯡꯗꯁꯨ ꯂꯩꯔꯥꯡ ꯑꯁꯤꯒꯤ ꯃꯇꯤꯛ ꯃꯒꯨꯟꯕꯨ ꯐꯖꯅ ꯁꯩꯊꯥꯔꯤ꯫ ꯀꯥꯟꯆꯤꯄꯨꯔꯒꯤ ꯃꯣꯏꯔꯥꯡ ꯂꯥꯏꯖꯤꯗ ꯂꯩꯆꯤꯜ ꯈꯦꯠꯅ ꯋꯥꯡꯂꯕ ꯈꯝꯕ꯭ꯔꯥꯡ ꯄꯥꯝꯕꯤ ꯑꯅꯤ ꯍꯧꯕ ꯂꯩꯍꯥꯎ ꯂꯩꯔꯦꯟꯅꯤ, ꯍꯥꯏꯗꯤ ꯑꯅꯤ, ꯖꯨꯔꯥ ꯑꯃ ꯍꯧꯕ, ꯌꯦꯠ ꯊꯪꯕ ꯑꯃꯁꯨꯡ ꯑꯣꯏ ꯊꯪꯕ꯫ ꯄꯥꯃꯦꯜ ꯑꯅꯤꯃꯛ ꯌꯥꯝꯅ ꯆꯥꯎꯏ, ꯃꯤ ꯑꯍꯨꯝ ꯃꯉꯥꯅ ꯀꯣꯟꯕ ꯊꯨꯡꯗꯦ꯫ ꯀꯥꯗꯨ ꯅ ꯍꯦꯛꯄꯁꯨ ꯉꯝꯗꯦ, ꯊꯧꯔꯤꯅ ꯀꯩꯔꯥꯛ ꯁꯥꯔꯒ ꯀꯥꯏ꯫ ꯃꯆꯨ ꯑꯅꯤꯅꯤ, ꯁꯅꯥ ꯃꯆꯨ ꯑꯃꯒ ꯂꯨꯄꯥ ꯃꯥꯟꯕ ꯑꯃꯒ꯫ ꯃꯤ ꯀꯌꯥꯅ ꯌꯦꯡꯕ ꯑꯃꯗꯤ ꯍꯦꯛꯄ ꯂꯥꯛꯅꯩ꯫ ꯆꯤꯡꯌꯥꯒꯤ ꯂꯩꯀꯣꯜ ꯑꯁꯤꯗꯁꯨ ꯃꯍꯧꯁꯥꯒꯤ ꯁꯟ ꯒꯥꯔꯤ ꯇꯣꯡꯗꯨꯅ ꯑꯊꯥꯞꯄꯗꯩ ꯃꯤ ꯀꯌꯥ ꯂꯥꯛꯇꯨꯅ ꯂꯩ ꯍꯦꯛꯄ ꯊꯤꯕ ꯂꯥꯛꯅꯔꯝꯃꯤ, ꯃꯇꯝ ꯑꯃꯒꯤ ꯋꯥꯔꯤꯅꯤ꯫ ꯍꯩꯕꯣꯛ ꯆꯤꯡꯗ ꯃꯍꯥꯗꯦꯕꯒꯤ ꯈꯨꯕꯝ ꯑꯃ ꯂꯩ꯫ ꯁꯖꯤꯕꯨ ꯆꯩꯔꯥꯎꯕ, ꯌꯥꯎꯁꯪꯅꯆꯤꯡꯕꯗ ꯆꯤꯡ ꯀꯥꯗꯨꯅ ꯃꯍꯥꯗꯦꯕ ꯈꯣꯏꯔꯝꯃꯤ꯫ ꯃꯥꯙꯕꯤꯗ ꯌꯥꯎꯔꯤꯕ ꯆꯤꯡꯒꯣꯏ ꯕꯥꯔꯨꯅꯤ ꯑꯁꯦ ꯍꯩꯕꯣꯛ ꯆꯤꯡꯗ ꯃꯍꯥꯗꯦꯕ ꯈꯨꯔꯝꯕ ꯑꯗꯨ ꯑꯣꯏꯔꯝꯒꯅꯤ ꯅꯤꯡꯏ꯫ ꯍꯧꯖꯤꯛ ꯆꯤꯡꯒꯤ ꯑꯀꯣꯏꯕꯗ ꯍꯧꯈꯨꯜ ꯇꯥꯔꯤ꯫ ꯃꯃꯥꯡꯉꯩꯗ ꯀꯣꯅꯨꯡ ꯑꯅꯤꯕꯨ ꯉꯥꯛ ꯁꯦꯟꯅꯅꯕ ꯆꯧꯀꯤꯗꯥꯔ ꯊꯅꯝꯃꯤ꯫ ꯗꯥꯛꯇꯔ ꯀꯃꯜꯅ ꯑꯉꯥꯡ ꯑꯣꯏꯔꯤꯉꯩꯗ ꯂꯪꯊꯕꯥꯜ ꯀꯣꯅꯨꯡꯗ ꯇꯣꯏꯅ ꯆꯠꯂꯝꯃꯤ꯫ ꯃꯃꯥꯟꯅꯕꯁꯤꯡꯒ ꯆꯠꯇꯨꯅ ꯁꯥꯟꯅꯃꯤꯟꯅꯩ꯫ ꯎꯈꯣꯡꯗ ꯍꯤꯞꯇꯨꯅ ꯐꯖꯔꯕ ꯗ꯭ꯔꯤꯁ꯭ꯌ ꯀꯌꯥ ꯌꯦꯡꯒꯜꯂꯤ꯫ ꯅꯣꯡꯃ ꯂꯣꯡꯈ꯭ꯔꯥꯛ ꯂꯣꯡꯅ ꯍꯤꯞꯂꯒ ꯃꯨꯔꯨꯝ ꯃꯨꯔꯨꯝ ꯁꯣꯜꯂꯤ꯫ ꯃꯃꯥꯟꯅꯕꯅ "ꯀꯩꯗꯧꯔꯤꯕꯅꯣ?" ꯍꯪꯉꯤ꯫ ꯗꯥꯛꯇꯔ ꯀꯃꯜꯅ ꯈꯨꯝꯂꯛꯏ, "ꯍꯩꯅꯧ ꯃꯅꯥ ꯃꯁꯤꯡ ꯊꯤꯔꯤꯕꯅꯤ꯫" ꯀꯃꯜꯗꯤ ꯆꯦ ꯃꯆꯦꯠ ꯑꯃ ꯄꯥꯏꯔꯒ ꯏꯁꯤꯟꯕ ꯈꯣꯠꯆꯤꯟꯕ ꯑꯁꯦ ꯇꯠꯇꯅ ꯇꯧꯏ꯫ ꯃꯁꯤꯒꯤ ꯃꯇꯥꯡꯗ ꯃꯊꯟꯇ ꯐꯝꯂꯒ ꯄꯦꯟꯁꯤꯜꯅ ꯂꯥꯏꯁꯨ ꯌꯦꯛꯇꯨꯅ ꯂꯩꯔꯝꯕ ꯌꯥꯎꯏ꯫ ꯀꯃꯜꯒꯤ ꯄꯣꯛꯅꯐꯝ ꯂꯪꯊꯕꯥꯜ ꯀꯨꯟꯖꯒꯤ ꯃꯔꯝꯗ ꯃꯆꯥꯅꯨꯄꯥ ꯕ꯭ꯔꯣꯖꯦꯟꯗ꯭ꯔ ꯂꯃꯥꯕꯝꯅ ꯏꯔꯤ, ꯈꯨꯜ ꯑꯁꯦ ꯂꯧꯎ ꯁꯤꯡꯎꯕꯒꯤ ꯁꯤꯟꯐꯝꯅ ꯃꯔꯨꯑꯣꯏꯕ ꯂꯝꯗꯝꯅꯤ꯫ ꯁꯣꯍꯣꯔꯒꯤ ꯅꯤꯜ ꯈꯣꯡꯕ ꯆꯔꯥꯡꯅꯕ ꯃꯤꯑꯣꯏꯕꯒꯤ ꯄꯨꯛꯅꯤꯡꯕꯨ ꯆꯤꯡꯊꯣꯛꯈꯤꯕ, ꯈꯣꯏꯗꯧ ꯁꯥꯎꯒꯠꯍꯟꯕ ꯊꯧꯗꯣꯛ ꯋꯥꯊꯣꯛꯀꯤ ꯃꯅꯤꯜ ꯃꯐꯝ ꯑꯁꯤꯗ ꯀꯌꯥ ꯐꯪꯗꯦ꯫ ꯃꯐꯝ ꯑꯁꯤꯗꯤ ꯄ꯭ꯔꯀꯤꯇꯤꯒꯤ ꯈꯨꯠꯁꯦꯝꯒꯤ ꯇꯝꯄꯥꯛꯇ ꯏꯪꯅ ꯇꯞꯅ ꯌꯥꯇꯥꯖꯕꯤ ꯆꯤꯡꯄꯥꯠ ꯇꯨꯔꯦꯜ, ꯂꯧꯕꯨꯛ ꯂꯝꯍꯥꯡ, ꯎꯃꯪꯅ ꯃꯥꯒꯤ ꯃꯥꯒꯤ ꯃꯐꯝ ꯆꯥꯕ ꯌꯦꯡꯗꯨꯅ ꯄꯣꯊꯥꯔꯤꯕ ꯂꯝꯗꯝꯅꯤ꯫ ꯁꯣꯍꯣꯔꯗꯒꯤ ꯃꯇꯥꯏ ꯑꯣꯏꯊꯔꯛꯄꯗ ꯈꯨꯡꯒꯪꯒꯤꯁꯨ ꯑꯍꯧꯕ ꯑꯣꯏꯔꯛꯄ, ꯁꯣꯍꯣꯔꯒꯤꯁꯨ ꯂꯥꯡꯕ, ꯈꯨꯡꯒꯪꯗꯒꯤꯁꯨ ꯅꯛꯁꯤꯜꯂꯛꯄ ꯑꯅꯤꯁꯤꯒꯤ ꯂꯪꯗꯥꯏꯒꯤ ꯂꯝꯗꯝꯅꯤ ꯀꯥꯟꯆꯤꯄꯨꯔꯁꯦ꯫ ꯃꯐꯝ ꯑꯁꯤꯗ ꯃꯤ ꯌꯥꯝꯅ ꯆꯝꯃꯤ, ꯃꯐꯝ ꯑꯁꯤꯒꯤ ꯃꯤ ꯌꯥꯝ ꯆꯝꯃꯤ, ꯄꯨꯛꯆꯦꯜ ꯇꯤꯡꯉꯤ, ꯑꯃꯒ ꯑꯃꯒ ꯑꯩꯈꯣꯏꯒꯤ ꯅꯨꯡꯁꯤꯅꯅ ꯑꯃꯠꯇ ꯑꯣꯏꯅ ꯂꯩ꯫ ꯑꯗꯨꯒ ꯀꯃꯜꯒꯤ ꯄꯂꯦꯝ ꯄꯟꯊꯧꯒꯤ ꯃꯔꯝꯗ ꯅꯣꯡꯃꯥꯏ ꯄꯟꯗꯤꯠꯅ ꯑꯁꯨꯝꯅ ꯑꯃꯨꯛ ꯃꯈꯥ ꯆꯠꯊꯕꯤꯔꯝꯃꯤ꯫ ꯀꯃꯜꯒꯤ ꯑꯄꯣꯛꯄꯒꯤ ꯃꯤꯡ ꯂꯃꯥꯕꯝ ꯖꯇ꯭ꯔꯥ ꯁꯤꯡ, ꯑꯗꯨꯒ ꯑꯄꯣꯛꯄꯤꯒꯤꯅ ꯃꯌꯥꯡ ꯏꯝꯐꯥꯜꯗꯒꯤ ꯌꯨꯝꯅꯥꯝ ꯅꯤꯉꯣꯜ ꯂꯩꯔꯤꯛ ꯗꯦꯕꯤ ꯀꯧꯏ꯫ ꯖꯇ꯭ꯔꯥ ꯁꯤꯡꯍꯒꯤ ꯏꯃꯨꯡ ꯑꯁꯦ ꯌꯥꯝꯅ ꯏꯅꯥꯛ ꯈꯨꯟꯕꯃꯛ ꯅꯠꯇ꯭ꯔꯁꯨ ꯆꯥꯕ ꯊꯛꯄꯗꯤ ꯋꯥꯠꯇ ꯄꯥꯗꯕ ꯏꯃꯨꯡꯅꯤ꯫ ꯈꯨꯜ ꯑꯁꯤꯗꯗꯤ ꯃꯆꯤꯟ ꯇꯣꯡꯕ ꯍꯥꯏꯕꯗꯨꯅꯤ꯫ ꯈꯨꯜ ꯑꯁꯤꯒꯤ ꯃꯅꯨꯡꯗꯗꯤ ꯃꯆꯤꯟ ꯇꯣꯡꯕ ꯍꯥꯏꯗꯤ ꯀꯩꯅꯣꯕꯨ, ꯑꯩꯈꯣꯏꯒꯤ ꯆꯥꯕ ꯊꯛꯄ ꯋꯥꯠꯇꯕ, ꯁꯤꯟꯐꯝꯅ ꯂꯂꯣꯟ ꯏꯇꯤꯛ ꯇꯧꯕ, ꯂꯣꯏꯅꯅ ꯂꯥꯏꯔꯤꯛ ꯊꯤꯕꯁꯨꯅꯤ꯫ ꯂꯥꯏꯔꯤꯛ ꯍꯥꯏꯕ ꯊꯤꯕꯁꯦ ꯃꯥꯒꯤ ꯃꯄꯥꯕꯨꯡꯒꯤ ꯁꯤꯟꯐꯝꯁꯤ ꯃꯥ ꯌꯥꯝ ꯄꯥꯝꯖꯅ ꯀꯩꯅꯣ ꯇꯧꯕ ꯁꯤꯟꯐꯝ ꯑꯃꯅꯤ꯫ ꯂꯧꯎ ꯁꯤꯡꯎꯕꯒꯤ ꯊꯕꯛꯁꯨ ꯌꯥꯎꯗꯕ ꯅꯠꯇꯦ꯫ ꯇꯧꯔꯤꯕ ꯃꯔꯨꯑꯣꯏꯕ ꯂꯂꯣꯟ ꯏꯇꯤꯛꯅ ꯆꯨ ꯊꯥꯕ, ꯆꯨ ꯁꯨꯝꯕꯒꯤ ꯊꯕꯛꯅꯤ꯫ ꯃꯁꯤꯒꯤ ꯊꯕꯛꯇ ꯀꯛꯆꯤꯡꯅꯆꯤꯡꯕ ꯃꯐꯝꯗꯒꯤ ꯍꯪꯒꯥꯝ ꯃꯔꯨ, ꯊꯣꯏꯗꯤꯡ ꯃꯔꯨꯒꯤ ꯀꯔꯕꯥꯔꯁꯨ ꯇꯧꯔꯝꯃꯤ꯫ ꯃꯇꯝꯗꯨꯒꯤ ꯆꯨꯍꯤ ꯇꯤꯟꯗ ꯑꯅꯥ 3 ꯄꯤꯔꯝꯃꯤ, ꯌꯥꯝ ꯍꯣꯡꯉꯤꯉꯩ ꯃꯇꯝꯒꯤꯅꯤ꯫ ꯐꯧ ꯁꯪꯕꯥꯏꯗ ꯁꯤꯀꯤ ꯄꯤꯕ ꯃꯇꯝꯅꯤ꯫ ꯖꯇ꯭ꯔꯥꯒꯤ ꯏꯪꯈꯣꯜꯗ ꯆꯨ ꯌꯥꯝꯅ ꯊꯥꯔꯝꯃꯤ꯫ ꯀꯃꯜꯅ ꯃꯦꯗꯤꯀꯦꯜ ꯇꯝꯂꯤꯉꯩ ꯃꯇꯝꯗ ꯃꯌꯨꯝꯗ ꯊꯣꯛꯂꯛꯄꯗ ꯑꯁꯪꯕ ꯃꯇꯝꯗ ꯆꯨꯈꯣꯡ ꯁꯦꯡꯉꯤ꯫ ꯃꯥꯅ ꯃꯦꯗꯤꯀꯦꯜꯁꯦ ꯗꯤꯕ꯭ꯔꯨꯒꯔꯒꯤ ꯕꯦꯔꯤ ꯍꯥꯔꯠ ꯃꯦꯗꯤꯀꯦꯜ ꯀꯣꯂꯦꯖꯇꯒꯤ ꯃꯥꯁꯦ ꯄꯥꯁ ꯇꯧꯕꯅꯤ꯫ ꯑꯄꯣꯛꯄꯤ ꯂꯥꯏꯔꯤꯛ ꯗꯦꯕꯤꯁꯨ ꯀꯩꯊꯦꯜꯗ ꯂꯂꯣꯟꯐꯝ ꯐꯝꯃꯤ꯫ ꯑꯩꯈꯣꯏ ꯅꯨꯄꯤꯁꯤꯡꯁꯦ ꯑꯃꯠꯇ ꯂꯦꯝꯅ ꯂꯩꯇꯕ꯫ ꯎꯆꯥꯟ, ꯊꯣꯏꯗꯤꯡ ꯑꯃꯗꯤ ꯑꯇꯩ ꯄꯣꯠꯂꯝ ꯀꯌꯥ ꯌꯣꯜꯂꯤ꯫ ꯑꯌꯨꯛ ꯉꯟꯇꯥ ꯃꯣꯏꯔꯥꯡꯈꯣꯝ ꯀꯩꯊꯦꯜꯗ ꯍꯥꯟꯅ ꯀꯥꯏ꯫ ꯃꯇꯝꯗꯨꯗ ꯃꯣꯏꯔꯥꯡꯈꯣꯝ ꯀꯩꯊꯦꯜ ꯆꯥꯎꯅ ꯀꯥꯔꯝꯃꯤ, ꯃꯣꯏꯔꯥꯡꯈꯣꯝ ꯍꯥꯏꯗꯤ ꯌꯥꯏꯁ꯭ꯀꯨꯜ ꯖꯃꯁꯊꯥꯟꯗ꯫ ꯑꯗꯨꯒ ꯑꯗꯨꯒꯤ ꯃꯊꯪꯗ ꯂꯤꯂꯣꯡ ꯀꯩꯊꯦꯜꯗ ꯅꯨꯡꯗꯥꯡ ꯋꯥꯏꯔꯝꯗ ꯑꯃꯨꯛ ꯀꯥꯏ꯫ ꯍꯥꯏꯗꯤ ꯑꯗꯨꯗꯒꯤ ꯄꯣꯠ ꯌꯣꯟꯕ ꯂꯣꯏꯔꯛꯇꯕꯗꯣ꯫ ꯊꯕꯛ ꯀꯟꯅ ꯁꯨꯏ, ꯃꯔꯛ ꯃꯔꯛꯇ ꯁꯣꯏꯕꯨꯝꯅꯆꯤꯡꯕ ꯀꯛꯆꯤꯡꯗꯒꯤ ꯄꯨꯔꯛꯇꯨꯅ ꯌꯣꯜꯂꯤ꯫ ꯃꯁꯛ ꯃꯇꯧ ꯐꯖꯕꯤ, ꯃꯔꯝ ꯃꯣꯛꯄꯤ ꯃꯩꯇꯩ ꯅꯨꯄꯤ ꯑꯃꯅꯤ꯫ ꯖꯇ꯭ꯔꯥꯒꯤ ꯑꯇꯣꯞꯄ ꯁꯤꯟꯐꯝ ꯑꯃꯅ ꯂꯥꯏꯔꯤꯛ ꯊꯤꯕ ꯍꯥꯏꯕꯅꯤ꯫ ꯃꯃꯤꯡ ꯆꯠꯄ ꯂꯥꯏꯔꯤꯛ ꯊꯤꯕ ꯑꯃ ꯑꯣꯏꯈꯤ꯫ ꯃꯥꯕꯨ ꯂꯩꯀꯥꯏꯗ ꯑꯃꯗꯤ ꯑꯇꯩ ꯂꯝꯗ ꯌꯥꯝꯅ ꯀꯧꯅꯩ꯫ ꯂꯥꯏꯔꯤꯛ ꯊꯤꯕ ꯍꯥꯏꯕꯁꯦ ꯃꯇꯝ ꯑꯃꯗ ꯌꯥꯝ ꯆꯠꯅꯕ꯫ ꯍꯧꯖꯤꯛꯅ ꯀꯔꯤꯒꯨꯝꯕ ꯑꯣꯀꯦꯖꯟꯒꯨꯝꯕꯗꯗꯤ ꯈꯔ ꯈꯔ ꯎꯔꯤ, ꯑꯗꯨꯕꯨ ꯌꯥꯝ ꯀꯟꯅ ꯀꯥ ꯍꯦꯟꯅ ꯄꯥꯝꯅꯕꯗꯤ ꯑꯣꯏꯗ꯭ꯔꯕ ꯃꯥꯜꯂꯦ, ꯃꯇꯝꯒꯤ ꯌꯥꯑꯣꯟꯒꯤ ꯃꯇꯨꯡ ꯏꯟꯅ꯫ ꯃꯇꯝꯗ ꯂꯥꯏꯔꯤꯛ ꯊꯤꯕ ꯍꯥꯏꯕꯁꯦ ꯌꯥꯝꯅ ꯆꯠꯅꯔꯝꯃꯤ꯫ ꯀꯥꯂꯦꯟ ꯊꯥꯒꯤ ꯄꯣꯊꯥꯕ ꯑꯣꯏꯅ ꯑꯩꯈꯣꯏꯒꯤ ꯃꯦꯔꯥ ꯊꯥꯗ ꯂꯥꯏꯔꯤꯛ ꯇꯥꯕ ꯍꯥꯏꯕꯁꯦ ꯃꯇꯝꯗꯨꯒꯤ ꯆꯠꯅꯕꯤꯅꯤ꯫ ꯑꯍꯟꯁꯤꯡꯅ ꯈꯣꯝꯖꯟꯅꯔꯒ ꯑꯩꯈꯣꯏ ꯃꯥꯟꯗꯣꯞꯀꯨꯝꯕ ꯁꯪꯒꯣꯏ ꯑꯆꯧꯕ ꯂꯩꯕꯒꯨꯝꯕꯗ ꯂꯥꯏꯔꯤꯛ ꯇꯥꯕꯁꯦ ꯆꯠꯅꯔꯛꯏ꯫ ꯒꯧꯔ ꯂꯤꯂꯥꯅꯆꯤꯡꯕ ꯇꯠꯇꯅ ꯁꯥꯟꯅꯩ꯫ ꯖꯇ꯭ꯔꯥꯅ ꯄꯥꯔꯤꯕ ꯂꯥꯏꯔꯤꯛ ꯍꯥꯏꯕ ꯑꯣꯖꯥꯒꯤ ꯃꯃꯤꯡ ꯑꯗꯣ ꯍꯥꯏꯕ ꯑꯃꯒ ꯊꯤꯕ ꯑꯃꯒꯅꯤ꯫ ꯃꯃꯤꯡꯅ ꯂꯂꯥ ꯁꯔꯃ ꯀꯧꯏ꯫ ꯑꯗꯨꯒ ꯖꯇ꯭ꯔꯥꯒꯤ ꯌꯨꯝꯗ ꯁꯦꯕꯛ ꯀꯌꯥ ꯂꯥꯛꯏ꯫ ꯕꯩꯁꯅꯣꯞ ꯙꯔꯃꯒ ꯃꯔꯤ ꯂꯩꯅꯕ ꯊꯕꯛ ꯊꯧꯔꯝ, ꯎꯁꯣꯞ, ꯋꯥꯔꯤ ꯋꯥꯇꯥꯏ ꯁꯥꯕ, ꯈꯟꯅ ꯅꯩꯅꯕ ꯏꯃꯨꯡ ꯑꯁꯤꯒꯤ ꯆꯠꯅꯕꯤ, ꯇ꯭ꯔꯦꯗꯤꯁꯟ ꯑꯃ ꯑꯣꯏꯔꯛꯏ꯫ ꯍꯥꯏꯗꯤ ꯃꯥꯒꯤ ꯏꯃꯨꯡꯁꯤꯗ, ꯃꯥꯒꯤ ꯀꯩꯅꯣꯁꯤꯗ ꯍꯩꯅꯕꯤ, ꯑꯗꯨꯒ ꯃꯥꯅ ꯃꯤꯌꯥꯝꯗ ꯃꯥꯅ ꯏꯃꯦꯖ ꯑꯃ, ꯀꯩꯅꯣ ꯑꯃ ꯇꯥꯍꯟꯕꯗꯣ꯫ ꯖꯥꯇ꯭ꯔꯥ ꯃꯥꯏꯕꯁꯨ ꯁꯥꯏ꯫ ꯏꯃꯨꯡ ꯑꯁꯦ ꯈꯨꯜ ꯑꯗꯨꯗ ꯃꯃꯤꯡ ꯆꯠꯄ, ꯌꯥꯝꯅ ꯕꯦꯕꯥꯔ ꯇꯧꯅꯕ, ꯃꯋꯥ ꯆꯠꯄ ꯑꯃꯅꯤ꯫ ꯃꯇꯝ ꯑꯃꯗꯗꯤ ꯂꯝꯗꯝꯁꯤꯗ ꯈꯨꯀꯟ ꯄꯥꯡꯒꯟꯕ ꯏꯃꯨꯡ ꯑꯃ ꯑꯣꯏꯔꯝꯃꯤ꯫ ꯖꯥꯇ꯭ꯔꯥ ꯍꯥꯏꯔꯤꯕ ꯑꯣꯖꯥ ꯑꯁꯤꯁꯨ ꯃꯒꯨꯟ ꯌꯥꯝꯅ ꯂꯩ꯫ ꯃꯤ ꯄꯪꯆꯥꯎ ꯆꯥꯎꯗꯦ, ꯀꯨꯂꯩ ꯀꯨꯆꯨꯅꯤ꯫ ꯂꯃꯥꯕꯝ ꯁꯥꯒꯩꯒꯤꯗꯤ ꯑꯌꯥꯝꯕ ꯀꯨꯆꯨ ꯃꯨꯏ꯫ ꯀꯔꯤꯒꯨꯝꯕ ꯀꯨꯆꯨ ꯉꯧꯕ ꯌꯥꯎꯔꯕꯗꯤ ꯃꯃꯥꯒꯤ ꯀꯨꯆꯨ ꯂꯧꯕ ꯑꯣꯏꯔꯝꯒꯅꯤ ꯍꯥꯏꯅꯩ꯫ ꯖꯥꯇ꯭ꯔꯥꯒꯤ ꯑꯍꯥꯟꯕ ꯄꯣꯛꯆꯕ ꯃꯆꯥꯅꯨꯄꯥ ꯀꯃꯜ ꯁꯤꯡꯍ, ꯗꯥꯛꯇꯔ ꯀꯃꯜꯁꯦ, ꯀꯕꯤ ꯀꯃꯜꯁꯦ, ꯑꯁꯤꯒꯨꯝꯕ ꯑꯣꯔꯊꯣꯗꯣꯛꯁ ꯑꯣꯏꯕ ꯃꯩꯇꯩꯒꯤ ꯕꯩꯁꯅꯣꯞ ꯑꯃꯒꯤ ꯏꯃꯨꯡꯗꯒꯤ ꯆꯥꯎꯔꯛꯄꯅꯤ꯫ ꯕꯩꯁꯅꯣꯞꯀꯤ ꯂꯥꯏꯅꯤꯡ, ꯍꯤꯟꯗꯨ ꯄꯨꯔꯥꯟ, ꯂꯥꯏ ꯇꯤꯟꯒꯤ ꯋꯥꯔꯤ, ꯙꯔꯃꯒꯤ ꯆꯠꯅꯕꯤ ꯀꯌꯥꯒ ꯁꯥꯒꯣꯟꯅꯔꯛꯏ꯫ ꯑꯄꯣꯛꯄꯅ ꯃꯥꯡꯒꯣꯟꯗ ꯂꯥꯏꯔꯤꯛ ꯊꯤꯕ ꯍꯥꯏꯕ ꯑꯧꯔꯥꯏꯕ ꯃꯌꯥꯝ ꯇꯤꯟꯅꯕ ꯇꯠꯇꯅ ꯇꯥꯔꯛꯏ꯫ ꯀꯅꯥ ꯑꯃꯠꯇꯅ ꯇꯝꯕꯤꯔꯨꯕ ꯂꯩꯇꯅ ꯑꯁꯨꯝ ꯇꯠꯇꯅ ꯇꯥꯕꯗꯒꯤ ꯂꯣꯏꯅꯔꯛꯄꯗꯒꯤ ꯂꯥꯏꯔꯤꯛ ꯊꯤꯕ ꯍꯥꯏꯕꯒꯤ ꯕꯤꯗ꯭ꯌꯥ ꯑꯁꯤꯁꯨ ꯍꯩꯔꯛꯈꯤ꯫ ꯃꯥꯁꯨ ꯂꯥꯏꯔꯤꯛ ꯊꯤꯕ ꯉꯝꯂꯛꯈꯤ꯫ ꯀꯔꯤꯒꯨꯝꯕꯗ ꯃꯥꯒꯤ ꯄꯟꯊꯧꯅ ꯅꯥꯗꯨꯅ ꯂꯩꯕ ꯅꯠꯇ꯭ꯔꯒ ꯇꯉꯥꯏ ꯐꯗ꯭ꯔꯕ ꯃꯇꯥꯡꯗ ꯂꯥꯏꯔꯤꯛ ꯊꯤꯕ ꯆꯠꯄ ꯌꯥꯎꯏ꯫ ꯏꯃꯨꯡꯒꯤ ꯃꯇꯦꯡ ꯄꯥꯡꯉꯛꯄꯗꯣ꯫ ꯑꯇꯥꯕꯁꯤꯡꯅ ꯂꯥꯏꯔꯤꯛ ꯊꯤꯕ ꯑꯣꯖꯥꯒꯤ ꯃꯆꯥꯁꯤ ꯎꯕꯗ ꯉꯛꯅꯈꯤ꯫ ꯃꯔꯝꯗꯤ ꯀꯃꯜꯅ ꯌꯥꯝꯅ ꯐꯖꯅ ꯃꯥꯒꯤ ꯄꯟꯊꯧꯗꯒꯤ ꯀꯔꯤꯁꯨ ꯇꯥꯗꯅ ꯂꯥꯏꯔꯤꯛ ꯊꯤꯕ ꯉꯝꯈꯤ꯫ ꯃꯥꯏ ꯄꯥꯛꯄ ꯑꯁꯤꯒꯤ ꯃꯔꯝ ꯑꯃꯗꯤ ꯀꯃꯜꯒꯤ ꯈꯣꯟꯖꯦꯜ ꯌꯥꯝꯅ ꯅꯨꯡꯁꯤꯕ, ꯏꯁꯩ ꯁꯛꯄꯁꯨ ꯍꯩꯕ, ꯏꯁꯩꯁꯨ ꯌꯥꯝꯅ ꯄꯥꯝꯖꯕ꯫ ꯃꯆꯥꯅꯨꯄꯥ ꯕ꯭ꯔꯣꯖꯦꯟꯗ꯭ꯔꯅ ꯍꯥꯏ, ꯃꯍꯥꯛꯅ ꯏꯁꯩ ꯁꯛꯄ ꯃꯈꯣꯜ ꯌꯥꯝꯅ ꯅꯨꯡꯁꯤ, ꯃꯥꯏ ꯃꯄꯥꯕꯨꯡꯅ ꯁꯛꯄ ꯏꯁꯩꯁꯦ꯫ ꯑꯗꯩ ꯍꯥꯔꯃꯣꯅꯤꯌꯝ, ꯁꯤꯇꯥꯔ, ꯖꯟꯇ꯭ꯔ ꯄꯥꯏꯗꯨꯅ ꯏꯁꯩ ꯁꯛꯄꯁꯨ ꯍꯩ꯫ ꯃꯔꯛ ꯃꯔꯛꯇ ꯏꯁꯩ ꯁꯛꯄ ꯌꯥꯎꯏ꯫ ꯃꯇꯣꯝꯇ ꯌꯨꯝꯗ ꯂꯩꯕ ꯃꯇꯝꯗ ꯇꯣꯏꯅ ꯏꯁꯩ ꯉꯪꯒꯜꯂꯤ꯫ ꯖꯇ꯭ꯔꯥꯒꯤ ꯃꯆꯥꯁꯦ 10ꯅꯤ꯫ ꯃꯈꯣꯏꯗꯤ ꯑꯍꯥꯟꯕꯅ ꯀꯃꯜꯅꯤ, ꯑꯗꯒꯤ ꯊꯥꯗꯣꯏ ꯗꯦꯕꯤ, ꯑꯃꯨꯁꯅꯥ ꯗꯦꯕꯤ, ꯃꯔꯤꯁꯨꯕꯅ ꯃꯥꯙꯣꯞ ꯁꯤꯡ, ꯀꯨꯕꯦꯔ ꯁꯤꯡ, ꯃꯉꯥꯁꯨꯕꯅ, ꯇꯔꯨꯛꯁꯨꯕꯅ ꯇꯊꯣꯔ ꯗꯦꯕꯤ, ꯇꯔꯦꯠꯁꯨꯕꯅ ꯂꯩꯔꯦꯟꯖꯥꯎ ꯁꯤꯡ, ꯅꯤꯄꯥꯟꯁꯨꯕꯅ ꯚꯥꯅꯨ ꯗꯦꯕꯤ, ꯃꯥꯄꯟꯁꯨꯕꯅ ꯆꯟꯗ꯭ꯔꯍꯥꯁ ꯁꯤꯡ, 10ꯁꯨꯕꯅ ꯖꯃꯨꯅꯥ ꯗꯦꯕꯤ, ꯏꯕꯦꯇꯣꯝꯕꯤꯅꯤ, ꯈ꯭ꯋꯥꯏ ꯏꯇꯣꯟ ꯇꯣꯜꯂꯕ꯫ ꯋꯥꯔꯦꯡ ꯏꯖꯔꯤꯕ ꯑꯩꯍꯥꯛ ꯇꯊꯣꯔ ꯗꯦꯕꯤ, ꯆꯟꯗ꯭ꯔꯍꯥꯁ ꯑꯃꯁꯨꯡ ꯖꯃꯨꯅꯥ ꯗꯦꯕꯤꯒ ꯌꯥꯝꯅ ꯇꯣꯏꯅ ꯋꯥꯔꯤ ꯁꯥꯕꯒꯤ ꯈꯨꯗꯣꯡꯆꯥꯕ ꯐꯪꯖꯈꯤ꯫ ꯄꯨꯝꯅꯃꯛ ꯗꯥꯛꯇꯔ ꯀꯃꯜꯅ ꯑꯍꯟꯅꯤ, ꯑꯗꯨꯕꯨ ꯃꯥꯒꯤ ꯄꯣꯛꯃꯤꯟꯅꯕ ꯃꯌꯥꯝꯕꯅꯤ ꯍꯥꯏꯕꯁꯤ ꯈꯪꯗꯕ ꯀꯃꯜꯅ ꯇꯁꯦꯡꯅ ꯃꯌꯥꯝꯕꯗꯒꯤ ꯍꯦꯟꯅ ꯂꯨꯅ ꯆꯥꯟꯅ ꯇꯧꯖꯕ ꯒꯧꯔꯣ, ꯒꯧꯔꯍꯔꯤ ꯀꯧꯕ ꯃꯌꯥꯝꯕ ꯑꯃ ꯂꯩꯔꯝꯃꯤ꯫ ꯃꯍꯥꯛ ꯖꯇ꯭ꯔꯥꯒꯤ ꯃꯌꯥꯝꯕꯒꯤ ꯃꯆꯥꯅꯤ꯫ ꯀꯃꯜꯗꯒꯤ ꯆꯍꯤ 7-8 ꯍꯜꯂꯤ꯫ ꯅꯨꯡꯁꯤꯅꯅ ꯂꯩꯃꯤꯟꯅꯔꯛꯏ꯫ ꯒꯧꯔꯍꯔꯤꯅ ꯃꯅꯥꯎ ꯀꯃꯜꯕꯨ ꯆꯠꯂꯨ ꯍꯥꯏꯕꯗ, ꯀꯃꯜꯅ ꯁ꯭ꯀꯨꯜ ꯆꯠꯂꯨ ꯍꯥꯏꯕ ꯌꯥꯗꯗꯨꯅ ꯅꯤꯡꯉꯥꯏ ꯇꯧꯕ ꯃꯇꯝꯗ ꯃꯃꯤꯠꯇ ꯃꯄꯤ ꯇꯩꯊꯣꯛꯄꯤꯕꯗꯨ ꯃꯌꯥꯝꯕ ꯒꯧꯔꯅꯅꯤ꯫ ꯉꯥꯆꯤꯡ ꯈꯥꯖꯤꯡ ꯑꯀꯪꯕ ꯑꯉꯥꯡꯕ ꯄꯤꯖꯗꯨꯅ ꯂꯩꯊꯍꯧꯅꯕ ꯍꯣꯠꯅꯔꯤꯕ ꯀꯃꯜꯕꯨ ꯊꯦꯝꯈꯤꯕꯗꯨꯁꯨ ꯃꯌꯥꯝꯕ ꯒꯧꯔꯣꯅꯅꯤ꯫ ꯗꯥꯛꯇꯔ ꯀꯃꯜꯅ ꯂꯩꯈꯤꯗ꯭ꯔꯕ ꯃꯇꯨꯡꯗ ꯗꯦꯕꯖꯥꯅꯤꯒꯤ ꯈꯨꯠꯏ ꯑꯁꯦ ꯊꯤꯕ ꯈꯪꯗ꯭ꯔꯗꯨꯅ ꯀꯣꯏꯊꯤ ꯊꯤꯔꯛꯄꯗ ꯌꯥꯝꯅ ꯆꯦꯛꯁꯤꯟꯅ ꯊꯅꯝꯂꯤꯕꯁꯨ ꯀꯃꯜꯒꯤ ꯃꯌꯥꯝꯕ ꯒꯧꯔꯣꯅꯤ꯫ ꯒꯧꯔꯣꯒꯤ ꯃꯈꯨꯠꯇꯒꯤ ꯐꯪꯕ ꯗꯦꯕꯖꯥꯅꯤ ꯅꯥꯇꯛꯀꯤ ꯑꯇꯥꯡꯕ ꯈꯨꯠꯏꯅꯤ꯫ ꯂꯥꯏꯔꯤꯛ ꯑꯣꯏꯅ ꯈ꯭ꯔꯤꯁꯇꯥꯕꯗ 1984ꯗ ꯐꯣꯡꯉꯤ, ꯃꯥ ꯂꯩꯈꯤꯗ꯭ꯔꯀꯥꯟꯗꯅꯤ꯫ ꯉꯁꯤꯗꯤ ꯒꯧꯔꯣꯁꯨ ꯇꯥꯏꯕꯪꯄꯥꯟ ꯊꯥꯗꯣꯛꯇꯨꯅ ꯆꯠꯈ꯭ꯔꯦ꯫ ꯆꯠꯂꯝꯕ ꯌꯥꯏ, ꯃꯅꯥꯎ ꯀꯃꯜꯅ ꯂꯩꯔꯤꯕ ꯑꯗꯨꯒꯨꯝꯕ ꯃꯐꯝꯗꯨꯗ꯫ ꯑꯁꯨꯃꯥꯏꯅ ꯇꯧꯗꯅ ꯑꯣꯖꯥꯅ ꯌꯥꯝꯅ ꯃꯔꯤꯛ ꯆꯨꯝꯕ ꯀꯩꯅꯣꯅꯤ꯫ ꯑꯗꯨꯒ ꯃꯥꯒꯤ ꯂꯥꯏꯔꯤꯛ ꯂꯥꯏꯁꯨ ꯇꯝꯕꯒꯤ ꯑꯍꯥꯟꯕꯗ ꯃꯥꯒꯤ ꯁ꯭ꯀꯨꯜꯁꯤꯁꯨ ꯐꯣꯇꯣ ꯂꯣꯏꯅꯃꯛ ꯀꯃꯜꯅ 1922ꯗꯅꯤ ꯃꯦꯇ꯭ꯔꯤꯛ ꯄꯥꯁ ꯇꯧꯔꯛꯈꯤꯕ ꯁꯤꯂꯣꯡꯒꯤ ꯒꯣꯔꯃꯦꯟ ꯍꯥꯏ ꯁ꯭ꯀꯨꯜ ꯁꯤꯂꯣꯡꯒꯤꯗ ꯃꯥꯅ ꯐꯣꯇꯣꯁꯤ ꯌꯥꯎꯔꯤ, ꯑꯩ ꯎꯠꯆꯒꯦ꯫ ꯁꯤꯅ ꯃꯥꯅ ꯁꯤꯂꯣꯡꯗ ꯇꯝꯃꯛꯄ꯫ ꯃꯇꯝꯗꯨꯗ ꯃꯥ ꯐꯣꯇꯣ ꯀꯩꯀꯥ ꯃꯦꯃꯣꯔꯤꯒꯤꯗꯃꯛꯇ ꯂꯣꯏꯅ ꯂꯧꯁꯤꯜꯂꯒ ꯅꯣꯂꯦꯖꯇꯤ ꯑꯉꯛꯄꯗ ꯁꯥꯍꯤꯇ꯭ꯌꯒꯤꯁꯨ ꯂꯩꯔꯦ, ꯑꯗꯨ ꯔꯥꯖꯅꯤꯇꯤ, ꯙꯔꯃ ꯅꯤꯇꯤ ꯄꯨꯝꯅꯃꯛꯀꯤ ꯂꯩꯔꯕꯅꯤꯅ꯫ ꯃꯅꯤꯄꯨꯔꯗ ꯄꯣꯂꯤꯇꯤꯀꯦꯜ ꯑꯦꯖꯦꯟ ꯑꯣꯏꯔꯝꯕ ꯁꯥꯔ ꯖꯦꯝꯁ ꯖꯣꯟꯁꯇꯣꯟ ꯃꯍꯥꯔꯥꯖ ꯆꯟꯗ꯭ꯔꯀꯤꯔꯇꯤꯒꯤ ꯑꯌꯥꯕ ꯂꯧꯔꯒ ꯈ꯭ꯔꯤꯁꯇꯒꯤ 1885ꯗ ꯖꯣꯟꯁꯇꯣꯟ ꯍꯥꯏ ꯁ꯭ꯀꯨꯜ ꯑꯁꯦ ꯂꯤꯡꯈꯠꯈꯤꯕꯅꯤ꯫ ꯍꯥꯏꯗꯤ ꯍꯧꯖꯤꯛ ꯍꯧꯖꯤꯛ ꯂꯩꯔꯤꯕ ꯖꯣꯟꯁꯇꯣꯟꯁꯦ꯫ ꯑꯍꯥꯟꯕꯗ ꯃꯁꯤ ꯃꯤꯗꯜ ꯁ꯭ꯀꯨꯜ ꯑꯣꯏꯔꯝꯃꯤ, ꯑꯗꯨꯕꯨ ꯀ꯭ꯂꯥꯁ 8 ꯐꯥꯎꯕ ꯇꯝꯃꯝꯃꯤ꯫ ꯍꯥꯏꯕꯗꯤ ꯀ꯭ꯂꯥꯁ 8 ꯐꯥꯎꯕ ꯀꯃꯜꯁꯤ ꯇꯝꯃꯝꯃꯦꯕ꯫ ꯃꯅꯤꯄꯨꯔꯗ ꯁꯤꯈ꯭ꯌꯥꯒꯤ ꯄꯔꯤꯡ ꯑꯁꯨꯝꯅ ꯇꯧꯔꯝꯃꯤ: ꯃꯉꯥꯁꯨꯕ, ꯃꯔꯤꯁꯨꯕ, ꯑꯅꯤꯁꯨꯕ, ꯑꯍꯥꯟꯕ꯫ ꯃꯁꯤ ꯄꯥꯁ ꯇꯧꯔꯕꯗ ꯀ꯭ꯂꯥꯁ 1 ꯑꯗꯨꯗꯒꯤ 2, ꯃꯁꯤ ꯐꯥꯎꯕꯅ ꯊꯥꯛ ꯑꯁꯤꯅ ꯅꯤꯝꯅ ꯂꯋꯥꯔ ꯄ꯭ꯔꯥꯏꯃꯥꯔꯤ ꯁ꯭ꯀꯨꯜ, ꯃꯤꯗꯜ ꯁ꯭ꯀꯨꯜꯅ ꯀ꯭ꯂꯥꯁ 5 ꯐꯥꯎꯕ, 6, ꯀ꯭ꯂꯥꯁ 6 ꯄꯥꯁ ꯇꯧꯕꯁꯨ ꯃꯥꯏꯅꯔ ꯀꯧꯔꯝꯃꯤ, ꯃꯥꯏꯅꯔ ꯍꯥꯏꯅ ꯀꯧꯔꯝꯃꯦꯕ꯫ ꯃꯁꯤ ꯄꯥꯁ ꯇꯧꯔꯕꯗꯤ ꯀꯦꯔꯥꯅꯤ ꯑꯣꯏꯕ ꯌꯥꯔꯦ꯫ ꯀ꯭ꯂꯥꯁ 6, 7ꯗꯒꯤ 10 ꯐꯥꯎꯕꯅ ꯍꯥꯏ ꯁ꯭ꯀꯨꯜ ꯀꯧꯏ꯫ ꯇꯝꯂꯤꯕ ꯃꯑꯣꯡꯅ ꯇꯦꯛꯁ ꯕꯨꯛꯁꯦ ꯑꯁꯥꯝ ꯕꯣꯔꯗꯀꯤ ꯃꯈꯥꯗꯅꯤ꯫ ꯑꯗꯣ ꯑꯩ ꯏꯁꯥꯃꯛꯁꯨ ꯑꯁꯥꯝ ꯕꯣꯔꯗꯇ ꯑꯩ ꯃꯦꯇ꯭ꯔꯤꯛ ꯊꯥꯔꯛꯏ꯫ ꯑꯗꯨꯒ BAꯗꯅ ꯒꯨꯋꯥꯍꯥꯇꯤ ꯌꯨꯅꯤꯚꯔꯁꯤꯇꯤꯒꯤ ꯃꯈꯥꯗ ꯊꯥꯖꯔꯦ꯫ ꯑꯩꯈꯣꯏꯒꯤ ꯁꯨꯃꯥꯏꯅ ꯌꯥꯝꯅ ꯃꯇꯝꯗꯨ ꯂꯩꯕ ꯅꯠꯇꯦ, ꯑꯩꯒꯤ ꯏꯁꯥꯒꯤ ꯍꯥꯛꯇꯛ ꯐꯥꯎꯗ꯫ ꯑꯍꯥꯟꯕ ꯕꯪꯒ꯭ꯂꯥꯅ ꯇꯦꯛꯁꯕꯨꯛ ꯑꯣꯏꯔꯝꯃꯤ꯫ ꯑꯗꯨꯗꯒꯤ ꯕꯪꯒ꯭ꯂꯥꯗꯒꯤ ꯃꯅꯤꯄꯨꯔꯤꯗ ꯍꯟꯗꯣꯛꯄ ꯇꯦꯛꯁꯕꯨꯛ ꯈꯔ ꯇꯝꯅꯔꯝꯃꯤ꯫ ꯑꯣꯖꯥꯁꯤꯡ ꯑꯌꯥꯝꯕ ꯍꯧꯔꯛꯄ ꯃꯇꯝꯗꯗꯤ ꯀꯁꯥꯔꯗꯒꯤ ꯆꯦꯟꯊꯣꯛꯄ ꯃꯩꯇꯩ ꯃꯆꯥꯁꯤꯡꯅ ꯑꯌꯥꯝꯕꯅꯤ, ꯍꯥꯏꯗꯤ ꯕꯪꯒ꯭ꯂꯥ ꯇꯝꯃꯛꯑꯕꯅꯤꯅ, ꯃꯣꯏꯗꯤ ꯕꯪꯒꯥꯂꯤꯒ ꯂꯩꯃꯤꯟꯅꯕꯅꯤꯅ꯫ ꯃꯇꯝꯗꯨꯗ ꯃꯅꯤꯄꯨꯔꯗ ꯅꯣꯡꯆꯨꯞ ꯁꯤꯈꯥ ꯐꯪꯕ ꯃꯅꯤꯄꯨꯔꯤ ꯃꯆꯥ ꯑꯃꯠꯇ ꯂꯩꯔꯝꯗꯦ꯫ ꯃꯇꯝꯗꯨꯗ ꯏꯪꯂꯤꯁ ꯇꯝꯕ ꯃꯥꯡꯉꯦꯅ ꯏꯃꯨꯡꯗ ꯐꯤꯒ ꯄꯨꯁꯟꯍꯟꯗꯕ ꯃꯇꯝꯒꯤ ꯋꯥꯔꯤ ꯑꯩ ꯇꯥꯖꯔꯛꯏ꯫ ꯑꯍꯥꯟꯕ ꯈꯨꯜꯂꯛꯀꯤ ꯅꯤꯝꯅ ꯄ꯭ꯔꯥꯏꯃꯥꯔꯤ ꯀ꯭ꯂꯥꯁ 1, 2 ꯄꯥꯁ ꯇꯧꯔꯕ ꯃꯇꯨꯡꯗ ꯖꯣꯅꯣꯁꯇꯣꯟ ꯁ꯭ꯀꯨꯜꯗ ꯀ꯭ꯂꯥꯁ 3 ꯇꯝꯕ ꯆꯠꯅꯔꯝꯃꯤ꯫ ꯃꯍꯩꯔꯣꯏ ꯃꯁꯤꯡ ꯌꯥꯝꯈꯠꯂꯛꯄꯗꯒꯤ ꯖꯣꯅꯣꯁꯇꯣꯟ ꯁ꯭ꯀꯨꯜꯗ ꯀ꯭ꯂꯥꯁ 3 ꯑꯃꯁꯨꯡ 4ꯁꯤ ꯂꯧꯊꯣꯛꯂꯒ ꯊꯥꯡꯃꯩꯕꯟ, ꯃꯣꯏꯔꯥꯡꯈꯣꯝ, ꯆꯤꯉꯥꯃꯈꯥ ꯎꯆ ꯄ꯭ꯔꯥꯏꯃꯥꯔꯤ ꯁ꯭ꯀꯨꯜ ꯑꯍꯨꯝ ꯂꯤꯡꯈꯠꯇꯨꯅ ꯁ꯭ꯀꯨꯜꯁꯤꯡ ꯑꯁꯤꯗ ꯀ꯭ꯂꯥꯁ 3 ꯄꯥꯁ ꯇꯧꯔꯛꯄ ꯁꯥꯇ꯭ꯔ ꯄꯨꯝꯅꯃꯛꯇꯒꯤ ꯁꯨꯞꯅꯇꯒꯤ ꯁꯥꯇ꯭ꯔ 40ꯒꯨꯝꯕꯗꯅꯤ ꯈꯟꯒꯠꯂꯒ ꯖꯣꯅꯣꯁꯇꯣꯟ ꯁ꯭ꯀꯨꯜꯗ ꯑꯃꯨꯛ ꯇꯝꯕ ꯌꯥꯔꯝꯃꯤ꯫ ꯑꯗꯨꯅ ꯎꯆ ꯄ꯭ꯔꯥꯏꯃꯥꯔꯤ ꯑꯁꯦ ꯃꯇꯝ ꯑꯗꯨꯗ ꯑꯆꯧꯕ ꯁꯤꯈ꯭ꯌꯥ ꯄꯔꯤꯈꯥ ꯑꯃꯗꯤ ꯑꯣꯏꯅ ꯂꯧꯅꯔꯝꯃꯤ꯫ ꯁ꯭ꯀꯨꯜ ꯑꯆꯧꯕ ꯖꯣꯅꯣꯁꯇꯣꯟ ꯁ꯭ꯀꯨꯜꯕꯨ ꯁ꯭ꯀꯨꯜ ꯑꯆꯧꯕ ꯍꯥꯏꯅꯁꯨ ꯈꯪꯅꯩ꯫ ꯈꯟꯕꯗ ꯌꯥꯎꯅꯕ ꯍꯣꯠꯅꯕ ꯑꯁꯤꯁꯨ ꯑꯋꯥꯕ ꯑꯃꯅꯤ, ꯖꯣꯟꯁꯟ ꯁ꯭ꯀꯨꯜꯗ ꯇꯝꯕ ꯐꯪꯅꯕꯁꯦ꯫ ꯂꯃꯥꯕꯝ ꯀꯃꯜ ꯁꯤꯡꯍ ꯑꯍꯥꯟꯕ ꯃꯅꯤꯄꯨꯔꯒꯤ ꯀꯨꯟꯁꯨꯕ ꯃꯁꯤꯡ ꯑꯣꯏꯔꯤꯕ ꯂꯤꯂꯣꯡ ꯍꯤꯟꯗꯨ ꯄ꯭ꯔꯥꯏꯃꯥꯔꯤ ꯁ꯭ꯀꯨꯜꯗ ꯇꯝꯂꯕ ꯃꯇꯨꯡꯗ ꯃꯣꯏꯔꯥꯡꯈꯣꯝ ꯎꯆ ꯄ꯭ꯔꯥꯏꯃꯥꯔꯤ ꯁ꯭ꯀꯨꯜꯗ ꯇꯝꯂꯝꯃꯤ꯫ ꯃꯊꯪꯗ 1920ꯗ ꯖꯣꯅꯣꯁꯇꯣꯟ ꯁ꯭ꯀꯨꯜꯗ ꯀ꯭ꯂꯥꯁ 9 ꯄꯥꯁ ꯇꯧꯔꯕ ꯃꯇꯨꯡꯗ ꯑꯍꯥꯟꯕꯗꯗꯤ ꯀ꯭ꯂꯥꯁ 8 ꯐꯥꯎꯕꯗꯃꯛ ꯂꯩꯔꯝꯃꯤ꯫ ꯀ꯭ꯂꯥꯁ 8 ꯐꯥꯎꯕ ꯇꯝꯂꯕ ꯃꯇꯨꯡꯗ ꯁꯔꯀꯥꯔꯅ ꯂꯨꯄꯥ 17 ꯁ꯭ꯀꯣꯂꯥꯔꯁꯤꯞ ꯄꯤꯗꯨꯅ 1916 ꯁꯤꯂꯣꯡꯗ ꯂꯥꯏꯔꯤꯛ ꯇꯝꯕ ꯊꯥꯕꯅꯤ, ꯁ꯭ꯀꯣꯂꯥꯔꯁꯤꯞꯀ ꯄꯤꯔꯒ꯫ ꯁꯤꯂꯣꯡ ꯒꯣꯔꯃꯦꯟ ꯍꯥꯏ ꯁ꯭ꯀꯨꯜꯗ ꯀ꯭ꯂꯥꯁ 10 ꯇꯝꯕ ꯆꯠꯂꯤ꯫ ꯈ꯭ꯔꯤꯁꯇꯥꯕꯗ 1921ꯗ ꯀꯜꯀꯇꯥ ꯕꯤꯁ꯭ꯋꯕꯤꯗ꯭ꯌꯥꯂꯣꯏ ꯃꯈꯥꯗ ꯄ꯭ꯔꯕꯦꯁꯤꯀꯥ ꯑꯦꯟꯇ꯭ꯔꯦꯟꯁ ꯄꯔꯤꯈꯥ ꯄꯥꯁ ꯇꯧꯈꯤ꯫ ꯀꯃꯜꯅ ꯄꯔꯤꯈꯥꯗ ꯑꯍꯨꯝꯁꯨꯕ ꯄꯣꯖꯤꯁꯟꯗ ꯂꯥꯛꯈꯤ꯫ ꯌꯥꯝꯅ ꯐꯕ ꯁꯥꯇ꯭ꯔ ꯑꯃ ꯑꯣꯏꯅ ꯍꯧꯔꯛꯏ꯫ ꯄꯔꯤꯈꯥ ꯈꯨꯗꯤꯡꯒꯤ ꯃꯀꯣꯛ ꯃꯊꯪ ꯑꯣꯏ꯫ ꯃꯅꯤꯄꯨꯔ ꯁ꯭ꯇꯦꯠꯀꯤ ꯁꯥꯇ꯭ꯔ ꯕ꯭ꯔꯤꯇꯤ ꯐꯪꯗꯨꯅ ꯂꯥꯏꯔꯤꯛ ꯇꯝꯂꯛꯈꯤ꯫ ꯃꯇꯝꯗꯨꯗ ꯁꯥꯇ꯭ꯔ ꯕ꯭ꯔꯤꯇꯤ ꯐꯪꯗ꯭ꯔꯕꯗꯤ ꯂꯥꯏꯔꯤꯛ ꯇꯝꯕ ꯉꯝꯅꯔꯝꯗꯦ꯫ ꯍꯥꯏꯗꯤ ꯁ꯭ꯀꯣꯂꯥꯔꯁꯤꯞꯇꯨ ꯅꯠꯇ꯭ꯔꯒꯗꯤ ꯄꯩꯁꯥꯁꯦ ꯂꯩꯅꯗꯕꯅꯤꯅ꯫ ꯌꯥꯝꯅ ꯂꯥꯏꯔꯕ, ꯁꯦꯜ ꯊꯨꯝꯒꯤ ꯐꯤꯕꯝ ꯌꯥꯝꯅ ꯐꯠꯇꯕ ꯃꯇꯝꯅꯤ꯫ ꯊꯥꯞꯂꯕ ꯂꯪꯊꯕꯥꯜ ꯀꯨꯟꯖꯗꯒꯤ ꯃꯥꯏꯜ 5ꯔꯣꯝ ꯂꯥꯞꯅ ꯂꯩꯔꯕ ꯃꯣꯏꯔꯥꯡꯈꯣꯝ ꯖꯣꯅꯣꯁꯇꯣꯜ ꯁ꯭ꯀꯨꯜꯗ ꯅꯨꯃꯤꯠ ꯈꯨꯗꯤꯡꯒꯤ ꯈꯣꯡꯅ ꯍꯪꯒꯠ ꯍꯟꯗꯥ ꯎꯐꯨꯜ ꯋꯥꯏꯐꯨꯜ ꯃꯔꯛꯇꯨꯗ ꯆꯍꯤ ꯀꯌꯥ ꯃꯈꯨꯠꯇ ꯂꯥꯏꯔꯤꯛ ꯌꯦꯞꯂꯒ ꯂꯥꯏꯔꯤꯛ ꯇꯝꯕ ꯆꯠꯄ ꯍꯥꯏꯕꯁꯦ ꯌꯥꯝꯅ ꯑꯋꯥꯕꯒꯤ ꯃꯁꯛꯅꯤ꯫ ꯑꯈꯥꯡ ꯀꯟꯕ ꯑꯃꯒ ꯂꯣꯏꯅꯅ ꯊꯑꯣꯏꯅ ꯂꯥꯏꯔꯤꯛ ꯇꯝꯂꯒꯦ ꯍꯥꯏꯕ ꯂꯤꯡꯖꯦꯜ ꯑꯃ ꯂꯩꯕꯗꯒꯤ ꯀꯃꯜꯅ ꯂꯥꯏꯔꯤꯛ ꯇꯝꯕ ꯉꯝꯈꯤꯕꯅꯤ꯫ ꯃꯌꯨꯝꯗ ꯁ꯭ꯀꯨꯜꯗꯒꯤ ꯍꯜꯂꯛꯄ ꯃꯇꯝꯗꯗꯤ ꯀꯃꯜꯒꯤ ꯃꯁꯛ ꯈꯪꯕ ꯉꯝꯂꯝꯗꯦ꯫ ꯃꯃꯥꯏ ꯎꯐꯨꯜꯅ ꯄꯨꯡꯀꯨꯞ ꯀꯨꯞꯁꯤꯜꯂꯤ꯫ ꯃꯇꯝꯗꯨꯗ ꯂꯝꯕꯤ ꯊꯣꯡ ꯀꯣꯏꯂꯥꯁ ꯊꯥꯗꯦ ꯍꯥꯏ꯫ ꯃꯇꯝꯗꯨꯗ ꯂꯝꯕꯤ ꯊꯣꯡ ꯌꯥꯝꯅ ꯐꯠꯂꯝꯗꯦ꯫ ꯀꯣꯏꯂꯥꯁ ꯊꯥꯗꯕ ꯃꯔꯝꯅ ꯎꯐꯨꯜ ꯑꯗꯨꯒ ꯅꯣꯡꯖꯨ ꯊꯥꯗꯅ ꯂꯩꯈꯣꯝꯅ ꯈꯨ ꯌꯧꯔꯤꯕꯅꯤ꯫ ꯂꯝꯕꯤ ꯄꯨꯝꯅꯃꯛ ꯆꯔꯣꯠ ꯁꯤꯡꯅꯥꯡꯅ ꯄꯤꯛ ꯊꯜꯂꯤ꯫ ꯃꯅꯤꯄꯨꯔꯒꯤ ꯅꯣꯡꯆꯨꯞꯀꯤ ꯁꯤꯈꯥ ꯍꯧꯔꯛꯄ ꯃꯇꯝꯗ ꯂꯥꯏꯔꯤꯛ ꯇꯝꯕꯤꯅꯕ ꯁꯥꯇ꯭ꯔ ꯂꯩꯔꯝꯗꯦ꯫ ꯏꯪꯔꯥꯖꯤ ꯇꯝꯕꯁꯦ ꯃꯥꯡꯉꯤ ꯍꯥꯏꯅ ꯂꯧꯅꯔꯝꯃꯤ꯫ ꯁꯔꯀꯥꯔꯅ ꯂꯦꯝꯅ ꯆꯦ ꯀꯂꯝ, ꯁ꯭ꯂꯦꯠ, ꯃꯨꯛ ꯄꯤꯗꯨꯅ ꯊꯦꯝꯂꯒ ꯇꯝꯍꯜꯂꯝꯈꯤꯕꯅꯤ꯫ ꯍꯥꯏꯗꯤ ꯕ꯭ꯔꯤꯇꯤꯁꯅ ꯂꯥꯛꯑꯀꯥꯟꯗꯅꯤ꯫ ꯃꯗꯨꯗꯒꯤ ꯈꯔ ꯈꯔ ꯇꯝꯕ ꯍꯧꯅꯔꯛꯂꯦ꯫ ꯌꯥꯝꯅ ꯂꯥꯏꯔꯕ, ꯅꯪꯕ ꯐꯤꯕꯝ ꯐꯠꯇꯕ ꯃꯔꯝꯅ ꯂꯥꯏꯔꯤꯛ ꯇꯝꯕ ꯁꯥꯇ꯭ꯔꯁꯤꯡꯅ ꯏꯝꯐꯥꯜꯗ ꯂꯩꯕ ꯀꯥꯡꯕꯨꯗ ꯊꯥꯗ ꯂꯨꯄꯥ 2, ꯑꯗꯨꯒ ꯈꯨꯡꯒꯪꯗ ꯂꯩꯕ ꯃꯤꯁꯤꯡꯗ ꯂꯨꯄꯥ 3 ꯄꯤꯔꯒ, ꯃꯁꯤꯕꯨ ꯁꯥꯇ꯭ꯔꯒꯤ ꯕ꯭ꯔꯤꯇꯤ ꯀꯧꯏ꯫ LP ꯁ꯭ꯀꯨꯜꯒꯤ ꯑꯣꯖꯥꯁꯤꯡꯒꯤ ꯇꯣꯂꯣꯞꯅ ꯊꯥꯗ ꯂꯨꯄꯥ 15ꯅꯤ꯫ ꯑꯣꯖꯥ ꯇꯣꯟꯒꯤꯅ ꯂꯨꯄꯥ 7.5, ꯑꯗꯨꯒ ꯆꯧꯀꯤꯗꯥꯔꯒꯤꯅ ꯂꯨꯄꯥ 3 ꯑꯣꯏꯔꯝꯃꯤ꯫ ꯁꯥꯇ꯭ꯔ ꯑꯌꯥꯝꯕ ꯐꯩꯖꯣꯝ ꯁꯦꯠꯅꯔꯝꯃꯤ, ꯑꯗꯨꯕꯨ ꯑꯌꯥꯝꯕꯅ ꯂꯩꯕ ꯉꯝꯗꯦ꯫ ꯐꯩꯖꯣꯝ ꯑꯃꯒꯤ ꯃꯃꯜ ꯂꯨꯄꯥ 10ꯅꯤ꯫ ꯑꯂꯨ ꯁꯦꯔꯗ 30ꯅ, ꯁꯦꯔ 30ꯅ ꯆꯥꯡ ꯑꯃ ꯁꯥꯏ꯫ ꯆꯥꯡ ꯍꯥꯏꯗꯤ ꯑꯩꯈꯣꯏꯅ ꯈꯤꯇꯪ ꯆꯥꯎꯕ ꯄꯣꯠ ꯑꯃꯅꯤ꯫ ꯆꯥꯡ ꯑꯃꯒꯤ ꯃꯃꯜ ꯁꯤꯀꯤ 3ꯗꯅꯤ꯫ ꯂꯨꯄꯥ 2ꯅ ꯐꯨꯠ 10 ꯄꯥꯛꯄ, ꯐꯨꯠ 5 ꯂꯨꯕ ꯄꯨꯈ꯭ꯔꯤ ꯑꯃ ꯇꯧꯕꯒꯤ ꯃꯃꯜꯅꯤ꯫ ꯁꯤꯀꯤ 1 ꯄꯤꯅꯔꯝꯃꯤ꯫ ꯃꯅꯤꯄꯨꯔꯒꯤ ꯃꯐꯝꯁꯤꯡꯗ ꯆꯠꯊꯣꯛ ꯆꯠꯁꯤꯟ ꯇꯧꯕꯒꯤ ꯎꯄꯥꯏꯗꯤ ꯃꯔꯨ ꯑꯣꯏꯅ ꯁꯟꯒꯥꯔꯤꯅꯤ꯫ ꯑꯌꯥꯝꯕꯅ ꯈꯣꯡꯅ ꯆꯠꯅꯔꯝꯃꯤ꯫ ꯃꯅꯤꯄꯨꯔꯒꯤ ꯂꯥꯏꯔꯕꯒꯤ ꯐꯤꯕꯝ ꯑꯁꯦ ꯗꯥꯛꯇꯔ ꯂꯩꯔꯦꯟꯒꯤ ꯌꯥꯀꯥꯏꯔꯣꯜꯗꯒꯤꯁꯨ ꯃꯌꯦꯛ ꯁꯦꯡꯅ ꯑꯩꯈꯣꯏꯅ ꯈꯪꯉꯤ, ꯃꯥꯅ ꯏꯔꯝꯕ ꯌꯥꯀꯥꯏꯔꯣꯜꯗꯒꯤ꯫ ꯑꯁꯨꯛ ꯍꯣꯡꯈ꯭ꯔꯕ ꯊꯨꯝ ꯑꯁꯦ ꯃꯇꯤꯛ ꯆꯥꯅ ꯂꯩꯅꯤꯡꯉꯥꯏ ꯂꯩꯇꯦ, ꯁꯦꯜ ꯂꯩꯇꯗꯨꯅ꯫ ꯆꯝꯐꯨꯠ ꯐꯨꯠꯂꯒ ꯃꯍꯤ ꯌꯥꯎꯅ ꯊꯛꯂꯕꯗꯤ ꯊꯨꯝ ꯅꯝꯂꯣꯏ ꯍꯥꯏꯗꯨꯅ ꯆꯍꯤ ꯃꯍꯤ ꯆꯤꯊꯣꯛꯄꯗ ꯊꯨꯝ ꯆꯤꯊꯣꯛꯂꯒ ꯊꯨꯝ ꯊꯥꯛꯏ꯫ ꯌꯨꯝ ꯏꯅ ꯀꯨꯞꯄ ꯉꯝꯗ꯭ꯔꯗꯨꯅ ꯑꯍꯣꯡꯕ ꯊꯤꯕꯗ ꯆꯔꯣꯠꯅ ꯀꯨꯞꯄꯤ꯫ ꯆꯔꯣꯠ ꯑꯁꯤꯅ ꯈꯔ ꯍꯣꯡꯕ ꯀꯩꯅꯣ, ꯏꯒꯨꯝꯕ ꯃꯈꯜ ꯑꯃꯅꯤ꯫ ꯑꯣꯛꯇꯣꯕꯔꯒꯤ 1935ꯗ ꯃꯆꯥ 10 ꯄꯣꯛꯄ ꯖꯇ꯭ꯔꯥꯒꯤ ꯏꯃꯨꯡꯗ ꯀꯃꯜ ꯅꯠꯇꯅ ꯑꯇꯩꯗꯤ ꯃꯍꯩ ꯇꯝꯍꯟꯕ ꯉꯝꯂꯝꯗꯦ꯫ ꯂꯥꯏꯔꯤꯛ ꯐꯕ ꯃꯔꯝ ꯃꯣꯛꯄ ꯀꯃꯜ ꯍꯧꯖꯤꯛ ꯃꯦꯇ꯭ꯔꯤꯛ ꯄꯔꯤꯈꯥ ꯄꯥꯁ ꯇꯧꯔꯦ꯫ ꯍꯧꯖꯤꯛ ꯗꯤꯕ꯭ꯔꯨꯒꯔꯗ ꯗꯥꯛꯇꯔ ꯇꯝꯕ ꯆꯠꯀꯗꯧꯔꯦ꯫ ꯗꯤꯕ꯭ꯔꯨꯒꯔꯗ ꯗꯥꯛꯇꯔ ꯇꯝꯕ꯫ ꯂꯃꯥꯕꯝ ꯀꯃꯜ ꯁꯤꯡꯍ ꯃꯦꯇ꯭ꯔꯤꯛ ꯄꯔꯤꯈꯥ ꯄ꯭ꯔꯕꯦꯁꯤꯀꯥꯗ ꯑꯍꯨꯝꯁꯨꯕꯗ ꯂꯥꯛꯏ, ꯃꯦꯇ꯭ꯔꯤꯛ ꯄꯔꯤꯈꯥꯗ꯫ ꯃꯇꯝꯗꯨꯒꯤ ꯃꯅꯤꯄꯨꯔꯒꯤ ꯆꯠꯅꯕꯤ ꯃꯇꯨꯡ ꯏꯟꯅ ꯑꯍꯥꯟꯕ ꯑꯅꯤꯁꯨꯕꯗ ꯂꯥꯛꯄ ꯖꯦꯅꯔꯦꯜ ꯂꯥꯏꯟꯗ ꯑꯥꯔꯠꯁ ꯁ꯭ꯇ꯭ꯔꯤꯝꯗ ꯃꯍꯩ ꯇꯝꯕ ꯊꯥꯔꯝꯃꯤ, ꯑꯗꯨꯒ ꯑꯍꯨꯝꯁꯨꯕ ꯑꯃꯁꯨꯡ ꯃꯔꯤꯁꯨꯕꯗ ꯂꯥꯛꯄ ꯁꯥꯇ꯭ꯔꯁꯤꯡꯅ ꯇꯦꯛꯅꯤꯀꯦꯜ ꯄ꯭ꯔꯣꯐꯦꯁꯅꯦꯜ ꯂꯥꯏꯟꯗ ꯊꯥꯔꯝꯃꯤ, ꯃꯥꯒꯤ ꯀꯩꯅꯣꯗꯨꯒꯤ ꯃꯇꯨꯡ ꯏꯟꯅ, ꯃꯦꯔꯤꯠꯇꯨꯒꯤ ꯃꯇꯨꯡ ꯏꯟꯅ꯫ ꯀꯃꯜ ꯃꯁꯥꯅ ꯖꯦꯅꯔꯦꯜ ꯂꯥꯏꯟꯗ ꯆꯠꯄ ꯄꯥꯝꯖꯔꯕꯁꯨ ꯗꯥꯛꯇꯔ ꯇꯝꯕ ꯇꯥꯈꯤ꯫ ꯗꯥꯛꯇꯔ ꯇꯝꯅꯕꯒꯤꯗꯃꯛ ꯁꯔꯀꯥꯔꯅ ꯁꯤꯠ ꯑꯅꯤꯈꯛ ꯈꯥꯛꯇꯨꯅ ꯊꯝꯃꯤ꯫ ꯈ꯭ꯔꯤꯁꯇꯥꯕꯗ 1922ꯗ ꯗꯤꯕ꯭ꯔꯨꯒꯔꯗ ꯂꯩꯕ ꯕꯦꯔꯤ ꯋꯥꯏꯠ ꯃꯦꯗꯤꯀꯦꯜ ꯁ꯭ꯀꯨꯜꯗ LLBꯗ ꯑꯩꯈꯣꯏꯒꯤ ꯂꯥꯏꯁꯦꯟꯁ ꯃꯦꯗꯤꯀꯦꯜ ꯄ꯭ꯔꯦꯛꯇꯤꯁꯅꯔ ꯑꯣꯏꯔꯦ꯫ ꯃꯥ ꯃꯦꯗꯤꯀꯦꯜꯗꯤ ꯂꯣꯏꯔꯦ꯫ ꯑꯗꯨꯒ ꯆꯍꯤ 4ꯒꯤ ꯀꯣꯔꯁꯅꯤ꯫ ꯃꯁꯤꯒꯤꯗꯃꯛ ꯁꯔꯀꯥꯔꯅ ꯊꯥꯗ ꯂꯨꯄꯥ 35 ꯁ꯭ꯀꯣꯂꯥꯔꯁꯤꯞ ꯄꯤꯔꯝꯃꯤ꯫ ꯗꯥꯛꯇꯔ ꯖꯣꯟ ꯕꯦꯔꯤ ꯋꯥꯏꯠ ꯀꯧꯕ ꯁꯥꯍꯦꯕ ꯑꯃꯅ ꯂꯤꯡꯈꯠꯈꯤꯕꯅꯤ ꯍꯥꯏꯕ ꯃꯦꯗꯤꯀꯦꯜ ꯀꯣꯂꯦꯖꯗꯣ꯫ ꯗꯥꯛꯇꯔ ꯀꯃꯜꯅ ꯈ꯭ꯔꯤꯁꯇꯥꯕꯗ 1925ꯗ LLB pass ꯇꯧꯒꯗꯕ ꯑꯗꯨ ꯑꯅꯥ ꯑꯌꯦꯛ ꯌꯥꯎꯔꯛꯄꯗꯒꯤ 1926ꯇ ꯄꯥꯁ ꯇꯧꯈꯤ꯫ ꯉꯥꯛꯄꯤꯒꯅꯤ꯫ ꯑꯩ ꯌꯦꯡꯕꯤꯔꯤꯕ ꯄꯨꯝꯅꯃꯛꯄꯨ ꯊꯥꯒꯠꯆꯔꯤ꯫ ꯑꯩꯈꯣꯏꯒꯤ ꯃꯅꯤꯄꯨꯔꯒꯤ ꯁꯩꯔꯦꯡꯒꯤ ꯅꯨꯃꯤꯠꯁꯤꯗ ꯌꯦꯡꯕꯤꯔꯤꯕ ꯄꯨꯝꯅꯃꯛꯅ ꯑꯗꯣꯝꯅ ꯀꯔꯝꯕ ꯁꯩꯔꯦꯡꯅ ꯈ꯭ꯋꯥꯏꯗꯒꯤ ꯄꯥꯝꯃꯤ ꯍꯥꯏꯕꯗꯨ ꯀꯃꯦꯟꯇ ꯁꯣꯏꯗꯅ ꯇꯧꯕꯤꯔꯛꯎ꯫ ꯑꯗꯨꯒ ꯁꯣꯁꯤꯌꯦꯜ ꯃꯤꯗꯤꯌꯥꯗ ꯑꯗꯣꯝꯅ ꯄꯥꯝꯕ ꯁꯩꯔꯦꯡꯁꯤ ꯚꯤꯗꯤꯑꯣ ꯇꯧꯔꯒ ꯊꯥꯒꯠꯄꯤꯔꯛꯎ꯫ ꯑꯗꯨꯒ ꯑꯩꯈꯣꯏ ꯃꯌꯥꯝ, ꯑꯩꯈꯣꯏꯒꯤ ꯑꯥꯔꯠ, ꯑꯩꯈꯣꯏꯒꯤ ꯄꯣꯏꯠ ꯃꯌꯥꯝꯁꯤ ꯅꯤꯡꯁꯤꯡꯃꯤꯟꯅꯁꯤ꯫ ꯃꯐꯝꯗꯨꯗ ꯑꯃꯨꯛ ꯑꯩ ꯃꯈꯥ ꯆꯠꯊꯖꯩ꯫ ꯃꯇꯝꯗꯨꯗ LMP ꯇꯝꯕ ꯑꯔꯥꯏꯕ ꯊꯕꯛ ꯑꯣꯏꯔꯝꯗꯦ꯫ ꯃꯦꯇ꯭ꯔꯤꯛꯇ ꯐꯥꯔꯁ ꯗꯤꯕꯤꯖꯟꯗ ꯄꯥꯁ ꯇꯧꯗ꯭ꯔꯕꯗꯤ ꯇꯝꯕꯁꯨ ꯌꯥꯗꯦ꯫ ꯑꯍꯥꯟꯕ ꯆꯍꯤ 2 ꯑꯗꯣ ꯐꯤꯖꯤꯛꯁ ꯑꯃꯁꯨꯡ ꯀꯦꯃꯤꯁꯇ꯭ꯔꯤ ꯇꯝꯃꯤ꯫ ꯀꯝꯄꯜꯁꯔꯤ ꯄꯦꯄꯔꯅꯤ, ꯐꯦꯜ ꯑꯣꯏꯕ ꯌꯥꯗꯦ꯫ ꯊꯥ 3ꯒꯤ ꯑꯀꯟꯕ ꯃꯤꯂꯤꯇꯔꯤ ꯇ꯭ꯔꯦꯅꯤꯡ ꯑꯃꯁꯨ ꯌꯥꯎꯔꯝꯃꯤ꯫ ꯃꯤꯂꯤꯇꯔꯤ ꯏꯟꯁꯇ꯭ꯔꯛꯇꯔ ꯀꯧꯊꯣꯛꯂꯒ ꯇꯝꯍꯟꯕꯅꯤ꯫ ꯍꯛꯆꯥꯡ ꯅꯥꯗ ꯌꯦꯛꯇꯅꯕ ꯇꯧꯕ ꯇ꯭ꯔꯦꯅꯤꯡꯅꯤ꯫ ꯏꯝꯐꯥꯜꯗꯒꯤ ꯗꯤꯃꯥꯄꯨꯔ ꯆꯠꯄꯗ ꯅꯨꯃꯤꯠ ꯅꯤꯅꯤ ꯆꯪꯉꯤ꯫ ꯈꯣꯡꯅ ꯆꯠꯂꯤꯕꯅꯤ꯫ ꯀꯣꯍꯤꯃꯥꯗ ꯅꯣꯡꯃ ꯂꯦꯛꯏ꯫ ꯑꯉꯟꯕ ꯃꯇꯝꯗꯗꯤ ꯁꯟꯒꯥꯔꯤꯅ ꯆꯠꯅꯔꯝꯃꯤ꯫ ꯀꯣꯍꯤꯃꯥꯗ ꯂꯦꯛꯄꯒꯤ ꯃꯔꯝꯗꯤ ꯂꯝꯕꯤ ꯌꯥꯝꯅ ꯄꯤꯛꯄ, ꯒꯥꯔꯤ ꯊꯩꯅꯐꯝ ꯂꯩꯇꯕ, ꯃꯤ ꯌꯥꯝꯅ ꯆꯟꯗꯕ꯫ ꯒꯥꯔꯤ ꯑꯃ ꯗꯤꯃꯥꯄꯨꯔ ꯆꯦꯜꯂꯝꯃꯤ, ꯄꯣꯠꯆꯩꯁꯨ ꯍꯥꯞꯄꯤ, ꯃꯤꯁꯨ ꯇꯣꯡꯉꯤ꯫ ꯑꯉꯝꯕ ꯀꯥꯈꯠꯄ ꯉꯝꯗꯗꯨꯅ ꯏꯟꯅꯕꯁꯨ ꯌꯥꯎꯏ꯫ ꯃꯁꯤ ꯅꯠꯇꯕ ꯀꯔꯕꯥꯔꯋꯥꯂꯥꯁꯤꯡꯅ ꯄꯣꯠ ꯍꯣꯟꯗꯣꯛ ꯍꯣꯟꯖꯤꯟ ꯇꯧꯅꯕ ꯃꯤꯅ ꯆꯤꯡꯕ ꯁꯟꯒꯥꯔꯤ ꯑꯃꯁꯨ ꯆꯠꯅꯔꯝꯃꯤ꯫ ꯃꯤꯅ ꯆꯤꯡꯉꯒ ꯆꯠꯄ, ꯁꯟꯅ ꯆꯤꯡꯕ ꯅꯠꯇꯕ꯫ ꯌꯥꯝꯅ ꯈꯨꯗꯣꯡ ꯊꯤꯅꯤꯡꯉꯥꯏ ꯑꯣꯏꯔꯕ ꯑꯋꯥꯕ ꯈꯣꯡꯆꯠꯅꯤ꯫ ꯗꯤꯃꯥꯄꯨꯔꯗꯒꯤ ꯒꯧꯍꯥꯇꯤ ꯐꯥꯎꯕꯒꯤꯗꯤ ꯔꯦꯜ ꯂꯝꯕꯤꯗ, ꯔꯦꯜ ꯒꯥꯔꯤꯗ ꯆꯠꯅꯔꯝꯃꯤ꯫ ꯚꯔꯥꯅ ꯂꯨꯄꯥ 3ꯒ ꯀꯩꯅꯣꯅꯤ, ꯁꯤꯀꯤꯅꯤ꯫ ꯈꯨꯗꯣꯡꯊꯤꯕ ꯈꯣꯡꯆꯠꯁꯤꯡ ꯑꯁꯤ ꯁꯤꯡꯅꯗꯨꯅ ꯃꯍꯩ ꯇꯝꯂꯛꯈꯤꯕ ꯐꯃꯜꯅꯤ꯫ ꯑꯁꯨꯝꯅ ꯃꯇꯥꯡꯁꯤꯗ ꯑꯩꯈꯣꯏꯒꯤ ꯃꯥꯒꯤ ꯃꯊꯪꯗꯁꯨ ꯂꯩꯔꯤ꯫ ꯑꯗꯨꯕꯨ ꯃꯁꯤꯗꯤ ꯀꯃꯜꯒꯤ ꯂꯥꯏꯔꯤꯛ ꯇꯝꯕ, ꯗꯥꯛꯇꯔ ꯇꯝꯕ ꯐꯥꯎꯒꯤ ꯇꯥꯡꯀꯛꯁꯤ ꯑꯩ ꯊꯝꯖꯒꯦ꯫ ꯑꯇꯩꯗꯤ ꯃꯥꯒꯤ ꯅꯨꯄꯤ ꯀꯔꯤ ꯀꯔꯥ ꯂꯨꯍꯣꯡꯕ ꯀꯩꯗꯧꯕꯁꯤꯗꯤ ꯂꯥꯏꯔꯤꯛꯁꯤ ꯌꯥꯝꯅ ꯆꯥꯎꯕ ꯃꯔꯝꯗꯒꯤ ꯑꯩꯍꯥꯛ ꯃꯇꯥꯡ ꯑꯁꯤꯗ ꯈꯤꯇꯪ ꯇꯦꯟꯁꯤꯟꯖꯒꯦ꯫ ꯄꯨꯝꯅꯃꯛꯄꯨ ꯈꯨꯔꯨꯝꯖꯔꯤ꯫ ꯏꯃꯥꯅ ꯉꯁꯤꯒꯤ ꯁꯩꯔꯦꯡꯒꯤ ꯅꯨꯃꯤꯠ ꯑꯁꯤꯗ ꯌꯥꯝꯅ ꯅꯨꯡꯁꯤꯅ ꯗꯦꯗꯤꯀꯦꯁꯟ ꯄꯤꯕꯤꯕꯒꯤꯗꯃꯛꯇ ꯊꯥꯒꯠꯆꯔꯤ꯫ ꯌꯦꯡꯕꯤꯔꯤꯕ ꯄꯨꯝꯅꯃꯛꯄꯨꯁꯨ ꯊꯥꯒꯠꯆꯔꯤ꯫ ꯑꯗꯨꯗꯤ ꯃꯇꯥꯡ ꯑꯁꯤꯗ ꯏꯃꯥ ꯑꯩꯅꯁꯨ ꯑꯩꯈꯣꯏ ꯃꯅꯤꯄꯨꯔꯒꯤ ꯁꯩꯔꯦꯡꯒꯤ ꯅꯨꯃꯤꯠ ꯑꯣꯏꯅ ꯁꯦꯂꯦꯕ꯭ꯔꯦꯠ ꯇꯧꯕꯅꯤꯅ ꯑꯩꯅ ꯏꯪꯂꯤꯁꯇ ꯑꯣꯏꯅ ꯏꯕ, ꯇꯁꯦꯡꯕꯗꯤ ꯑꯩꯈꯣꯏ ꯁꯩꯔꯦꯡꯒꯤ ꯅꯨꯃꯤꯠ ꯍꯧꯈꯤꯕꯁꯤ ꯍꯧꯖꯤꯛ ꯍꯧꯖꯤꯛ ꯏꯃꯥꯅ ꯁꯦꯌꯔ ꯇꯧꯕꯁꯤ ꯇꯥꯖꯔꯀꯥꯟꯗ ꯑꯩꯈꯣꯏꯅ ꯃꯩꯇꯩꯂꯣꯟ, ꯃꯅꯤꯄꯨꯔꯤ, ꯃꯩꯇꯩ ꯂꯦꯡꯒ꯭ꯋꯦꯖꯇ ꯏꯕꯁꯤꯒꯤ ꯁꯦꯂꯦꯕ꯭ꯔꯦꯠ ꯇꯧꯕꯅꯤ꯫ ꯑꯗꯨꯝꯅꯗꯤ ꯑꯣꯏꯔꯀꯥꯟꯗ ꯑꯩꯅ ꯑꯃꯨꯛ ꯑꯩꯈꯣꯏꯒꯤ ꯃꯅꯤꯄꯨꯔꯒꯤ ꯄꯣꯏꯠꯁꯤꯡꯒꯤ ꯋꯔꯛꯁꯦ, ꯁꯤꯁꯨ ꯁꯦꯂꯦꯕ꯭ꯔꯦꯠ ꯇꯧꯕ ꯑꯣꯏꯅ ꯏꯪꯂꯤꯁꯇ ꯏꯕꯤꯔꯛꯄ ꯄꯣꯏꯝ ꯈꯤꯇꯪ ꯁꯦꯌꯔ ꯇꯧꯖꯒꯦ꯫ ꯃꯁꯤꯗ ꯀꯔꯤ ꯀꯥꯏ ꯃꯁꯤꯒꯤ ꯀꯩꯅꯣꯁꯦ, ꯋꯥꯍꯟꯊꯣꯛꯁꯦ ꯍꯥꯏꯇꯥꯔꯦ? ꯊꯣꯏꯗꯣꯛꯄ ꯑꯀꯥꯏꯕ ꯂꯩꯇꯦ꯫ ꯀꯕꯤ ꯃꯐꯝꯗ ꯀꯠꯆꯕꯅꯤ꯫ ꯑꯗꯨ ꯀꯕꯤ ꯃꯌꯥꯝ ꯑꯃ ꯖꯦꯅꯦꯔꯦꯁꯟꯁꯤꯗ ꯂꯩꯔꯕꯅꯤ ꯍꯧꯖꯤꯛ ꯃꯅꯤꯄꯨꯔꯗ꯫ ꯁꯥꯍꯤꯇ꯭ꯌꯗꯤ ꯑꯗꯨꯝ ꯑꯣꯈꯥꯛ ꯆꯥꯎꯈꯠꯂꯦ, ꯃꯔꯝꯗꯤ ꯃꯅꯤꯄꯨꯔ ꯗꯤꯄꯥꯔꯠꯃꯦꯟꯁꯤ ꯍꯥꯡꯉꯛꯄꯗꯒꯤꯗꯤ ꯃꯅꯤꯄꯨꯔꯤꯗ MA, master, DPhil, MPhil ꯂꯣꯏꯅ ꯂꯩꯔꯕꯅꯤꯅ ꯄ꯭ꯔꯗꯛꯁꯤ ꯌꯥꯝ ꯐꯖꯅ ꯂꯩꯔꯦ꯫ ꯑꯗꯨꯒ ꯀꯕꯤꯅ ꯏꯕ ꯈꯛꯇ ꯂꯥꯟꯊꯣꯛꯀꯅꯤ ꯍꯥꯏꯕ ꯂꯩꯇꯦ꯫ ꯏꯆꯥꯅ ꯂꯥꯟꯊꯣꯛꯑꯕ ꯃꯇꯨꯡꯗ ꯑꯩꯁꯨ ꯑꯇꯣꯞꯄ ꯀꯕꯤꯒꯤ ꯁꯩꯔꯦꯡ ꯑꯃꯅꯤ ꯑꯃꯁꯨ ꯃꯇꯝ ꯂꯩꯔꯒꯗꯤ ꯑꯩꯍꯥꯛꯅ ꯄꯥꯊꯣꯛꯅꯕ ꯊꯧꯔꯥꯡ ꯇꯧꯖꯔꯤ, ꯀꯕꯤꯗ ꯀꯠꯆꯅꯕꯒꯤꯗꯃꯛꯇ꯫ ꯑꯗꯨꯗꯤ ꯑꯩꯈꯣꯏ ꯃꯌꯥꯝ ꯑꯃꯨꯛꯇꯪ ꯑꯩꯅ ꯄꯤꯛꯆꯔ, ꯑꯩꯈꯣꯏꯒꯤ ꯔꯃꯥꯕꯟ ꯀꯃꯜꯒꯤ ꯄꯤꯛꯆꯔꯁꯤ ꯑꯩꯈꯣꯏ ꯈꯨꯔꯨꯝꯃꯤꯟꯅꯔꯕ ꯃꯇꯨꯡꯗ ꯑꯩ ꯑꯃꯨꯛ ꯑꯩꯈꯣꯏ ꯁ꯭ꯀ꯭ꯔꯤꯟꯗꯒꯤ ꯂꯧꯊꯣꯛꯆꯒꯦ꯫ ꯑꯩꯉꯣꯟꯗ ꯂꯩꯕ ꯂꯥꯏꯔꯤꯛꯁꯤ Manipuri Culture and Literature, Manipur State ꯀꯂꯥ ꯑꯦꯀꯥꯗꯃꯤꯒꯤ ꯖꯔꯅꯦꯜꯅꯤ ꯃꯁꯤꯒꯤ ꯂꯥꯏꯔꯤꯛꯁꯦ꯫ ꯃꯅꯤꯄꯨꯔ ꯁ꯭ꯇꯦꯠ ꯀꯂꯥ ꯑꯦꯀꯥꯗꯃꯤ, ꯈꯨꯃꯟ ꯂꯝꯄꯥꯛ, ꯏꯝꯐꯥꯜꯅ ꯐꯣꯡꯕꯤꯈꯤꯕꯅꯤ, ꯃꯥꯔꯆ 2021ꯗ꯫ ꯃꯁꯤꯒꯤ ꯂꯥꯏꯔꯤꯛ ꯑꯁꯤꯗ ꯐꯣꯡꯕꯤꯔꯛꯄ ꯄꯣꯏꯝ ꯑꯃꯅꯤ ꯈꯤꯇꯪ ꯈꯟꯒꯠꯆꯔꯒ ꯑꯩ ꯃꯌꯥꯝꯗ ꯁꯦꯌꯔ ꯇꯧꯖꯒꯦ꯫ ꯑꯍꯥꯟꯕ ꯄꯣꯏꯝ ꯑꯁꯤ ꯑꯦꯟ ꯀꯤꯔꯟ ꯀꯨꯃꯥꯔꯅ ꯏꯕꯤꯔꯛꯄꯅꯤ꯫ ꯃꯁꯤꯒꯤ ꯄꯣꯏꯝꯁꯤ ꯑꯩꯅ ꯈꯟꯒꯠꯆꯔꯤꯁꯤ ꯑꯩꯈꯣꯏꯒꯤ ꯍꯧꯖꯤꯛ ꯍꯧꯖꯤꯛꯁꯨ ꯀꯣꯟꯐ꯭ꯂꯤꯛ ꯊꯣꯛꯄ, ꯑꯗꯨꯒ ꯃꯁꯤꯒꯤ ꯀꯣꯟꯐ꯭ꯂꯤꯛꯁꯤꯅ 1997 ꯅꯥꯒꯥ ꯀꯨꯀꯤꯒꯤ ꯈꯠꯅꯕꯒꯤ ꯃꯇꯥꯡꯗ ꯏꯕꯤꯈꯤꯕꯅꯤ꯫ ꯑꯗꯨ ꯃꯗꯨꯗ ꯐꯥꯎꯈꯤꯕꯗꯨꯒꯤ ꯆꯩꯅꯥꯈꯣꯜ ꯍꯥꯏꯇꯥꯔꯦꯀꯣ, ꯀꯣꯟꯐ꯭ꯂꯤꯛꯀꯤ ꯐꯥꯎꯈꯤꯕꯗꯨꯒ ꯑꯗꯨꯒ ꯍꯧꯖꯤꯛꯀꯤꯁꯤꯒ ꯑꯃꯨꯛ ꯈꯤꯇꯪ ꯑꯩꯈꯣꯏꯅ ꯋꯥꯈꯜꯁꯤꯗ ꯈꯟꯕ ꯀꯥꯟꯗ, ꯑꯃꯨꯛꯇꯪ ꯃꯁꯤ 1997ꯒꯤꯁꯦ, ꯃꯁꯤꯗ ꯑꯩꯈꯣꯏꯒꯤ ꯄꯣꯏꯠ ꯑꯦꯟ ꯀꯤꯔꯟ ꯀꯨꯃꯥꯔꯅ ꯏꯕꯤꯔꯤ꯫ War cries. War cries fill the air. No more are the clouds triumphant over the hills, whose villages are sullen and deserted. War cries ring the night. Wild beasts have fled, afraid of the victorious men, who are wilder today. What a change of flesh today! They hunt and kill but one another. Mercy on sisters whose brothers you have killed. Mercy on mothers you have killed. Oh, stop this bloodbath. Truth and virtue have fallen ashes, mingled with houses burned down. Children murmurs in dreams. Panic, they cling to their mothers' bosoms. See where victor, victim bleeds. How many more you have to kill? Your strong nerves must yield one day. Oh, stop this bloodbath. ꯁꯨꯃꯥꯏꯅ ꯇꯧꯗꯅ ꯑꯦꯟ ꯀꯤꯔꯟ ꯀꯨꯃꯥꯔꯅ ꯏꯕꯤꯔꯤ꯫ ꯃꯁꯤꯗ ꯏꯔꯤꯕ ꯀꯣꯟꯐ꯭ꯂꯤꯛ, ꯅꯥꯒꯥ ꯀꯨꯀꯤꯒꯤꯗ ꯍꯥꯠꯅꯈꯤꯕ ꯁꯤ ꯑꯩꯈꯣꯏꯅ ꯍꯧꯖꯤꯛ ꯍꯧꯖꯤꯛꯀꯤ ꯀꯣꯟꯐ꯭ꯂꯤꯛ ꯊꯣꯛꯄꯁꯤꯒ ꯗ ꯐꯥꯎꯕꯁꯤ ꯑꯗꯨꯝ ꯃꯥꯟꯅꯩ ꯍꯥꯏꯅ ꯑꯩꯅ ꯈꯟꯖꯩ꯫ ꯃꯥꯅ ꯁꯤꯗ ꯍꯥꯏꯔꯤꯁꯤ ꯋꯥꯏꯜ ꯕꯤꯁꯀ ꯑꯩꯈꯣꯏꯒꯤ ꯑꯦꯅꯤꯃꯦꯜꯁꯤꯡꯁꯤꯅ ꯁꯥꯗꯥꯟꯕꯗꯧꯅ ꯇꯥꯟꯕ ꯑꯗꯨꯃꯥꯏꯅ ꯇꯧꯔꯒ, ꯃꯤꯑꯣꯏꯕꯅ ꯑꯃꯅ ꯍꯟ ꯇꯧꯔꯒ ꯑꯃꯅ ꯍꯥꯠꯇꯣꯛꯅꯕꯁꯦ꯫ ꯑꯗꯒꯤ ꯃꯁꯤꯗ ꯃꯥꯅ ꯃꯆꯟ ꯃꯆꯦꯁꯤꯡꯅ ꯃꯥꯒꯤ ꯕ꯭ꯔꯗꯔꯁꯤꯡꯒꯤꯗꯃꯛꯇ ꯃꯥꯅ ꯀꯞꯄ, ꯑꯗꯒꯤ ꯃꯃꯥꯁꯤꯡꯅ ꯃꯆꯥ ꯂꯩꯈꯤꯗꯕꯒꯤ ꯀꯞꯄ, ꯑꯗꯒꯤꯗꯤ ꯌꯨꯝ ꯃꯩ ꯊꯥꯕ, ꯑꯉꯥꯡꯁꯤꯡꯁꯤꯅ ꯀꯤꯗꯅ ꯃꯃꯪꯗ, ꯀꯤꯗꯅ ꯈꯪꯗꯅ ꯇꯧꯕꯗꯣ, ꯑꯗꯨꯒ ꯃꯃꯥꯗ ꯀꯟꯅ ꯀꯣꯟꯁꯟꯕ, ꯃꯁꯤ ꯍꯧꯖꯤꯛ ꯍꯧꯖꯤꯛꯀꯤ ꯀꯣꯟꯐ꯭ꯂꯤꯛꯇ ꯍꯦꯟꯅ ꯃꯔꯤꯛ ꯆꯨꯝꯅ ꯍꯦꯟꯅ ꯎꯔꯛꯄ ꯑꯗꯨꯒꯨꯝꯕꯅꯤ꯫ ꯑꯗꯨꯅ ꯄꯣꯏꯝ ꯑꯁꯤ ꯑꯩꯅ ꯑꯩꯈꯣꯏꯒꯤ ꯀꯣꯟꯐ꯭ꯂꯤꯛ ꯔꯤꯗꯟ ꯑꯣꯏꯔꯕ ꯃꯅꯤꯄꯨꯔꯒꯤꯗꯃꯛꯇ ꯀꯠꯆꯩ꯫ ꯑꯩꯅ ꯄꯣꯏꯝ ꯑꯃꯒꯁꯨ ꯄꯥꯖꯅꯤꯡꯉꯦ, ꯑꯗꯨꯕꯨ ꯏꯃꯥꯗ ꯑꯃꯨꯛ ꯁꯤꯟꯅꯖꯔꯒꯦ꯫ ꯏꯃꯥꯅ ꯄꯣꯏꯝ ꯑꯃ ꯂꯩꯔꯤ ꯍꯥꯏꯕꯗꯨ ꯏꯃꯥꯗ ꯑꯃꯨꯛ ꯄꯥꯕ, ꯏꯃꯥꯅ ꯑꯃꯨꯛ ꯃꯌꯥꯝꯗ ꯂꯥꯟꯊꯣꯛꯄꯤꯔꯕ ꯃꯇꯨꯡꯗ, ꯑꯩꯅ ꯑꯃꯃꯨꯛ ꯂꯥꯟꯊꯣꯛꯆꯒꯦ꯫ ꯑꯗꯨꯒ ꯌꯦꯡꯕꯤꯔꯤꯕ ꯄꯨꯝꯅꯃꯛꯅ ꯑꯗꯣꯝꯅ ꯀꯔꯝꯕ ꯄꯣꯏꯝ ꯅꯤꯡꯁꯤꯡꯕꯤꯔꯛꯏ ꯍꯥꯏꯕꯗꯨ ꯁꯣꯏꯗꯅ ꯀꯃꯦꯟꯇ ꯏꯕꯤꯔꯛꯎ꯫ ꯑꯃꯨꯛ ꯍꯟꯅ ꯈꯣꯏꯔꯝꯖꯔꯕ ꯃꯇꯨꯡꯗ, ꯑꯩꯍꯥꯛꯅ ꯉꯁꯤꯒꯤ ꯀꯕꯤꯒꯤ ꯁꯤꯒꯨꯝꯂꯕ ꯄꯣꯏꯇ꯭ꯔꯤ ꯗꯦ ꯅꯨꯃꯤꯠꯁꯤꯗ ꯗꯥꯛꯇꯔ ꯀꯃꯜ ꯃꯁꯥꯅ ꯏꯖꯔꯝꯕ, ꯏꯕꯤꯔꯝꯕ, ꯇꯁꯦꯡꯅꯁꯨ ꯆꯨꯝꯗꯨꯅꯇ ꯂꯩꯔꯒꯗꯕ ꯑꯗꯨꯒꯨꯝꯕ ꯁꯩꯔꯦꯡꯁꯤ ꯄꯥꯊꯣꯛꯆꯕꯁꯤꯅ ꯑꯩꯍꯥꯛꯀꯤ ꯄꯨꯛꯅꯤꯡꯗ ꯑꯄꯦꯟꯕ ꯍꯥꯏꯕꯗꯨ ꯑꯣꯏꯗ꯭ꯔꯦ꯫ ꯑꯇꯣꯞꯄꯒꯤ ꯀꯕꯤꯒꯤ ꯁꯩꯔꯦꯡꯁꯨ ꯈꯔ ꯑꯃ ꯌꯥꯎꯍꯟꯅꯤꯡꯕꯗꯣ, ꯑꯗꯨꯅ ꯑꯩ ꯁꯩꯔꯦꯡꯗꯤ ꯌꯥꯝ ꯂꯩ, ꯑꯗꯨꯕꯨ ꯑꯩ ꯃꯇꯝ ꯌꯥꯝꯅ ꯂꯧꯖꯔꯔꯣꯏ꯫ ꯑꯩꯅ ꯃꯊꯪꯗ ꯄꯥꯊꯣꯛꯆꯒꯗꯣꯔꯤꯕ ꯁꯩꯔꯦꯡꯁꯤ ꯆꯤꯡꯅꯨꯡꯒꯤ ꯁꯅꯥ ꯂꯣꯛꯇꯒꯤ ꯍꯥꯏꯅ ꯊꯧꯗꯥꯝ ꯅꯦꯇ꯭ꯔꯖꯤꯠꯅ ꯏꯕ꯫ ꯃꯥꯁꯦ ꯀꯕꯤ ꯅꯦꯇ꯭ꯔꯖꯤꯠ ꯍꯥꯏꯔꯕꯅꯤ꯫ ꯍꯧꯖꯤꯛꯇꯤ ꯀꯕꯤ ꯌꯥꯝ ꯀꯨꯏꯔꯦ꯫ ꯀꯩꯒꯤꯅꯣꯗ ꯃꯥꯒꯤ ꯍꯦꯛ ꯍꯥꯏꯗꯣꯔꯛꯄ ꯀꯩꯗꯧꯔꯛꯄ ꯄꯨꯝꯅꯃꯛꯁꯦ ꯑꯩꯈꯣꯏꯒꯤ ꯀꯩꯅꯣꯁꯤꯗ, ꯊꯃꯣꯏꯁꯤꯗ ꯑꯩꯈꯣꯏꯒꯤ ꯀꯩꯅꯣ ꯄꯥꯟꯕ ꯑꯗꯨꯒꯨꯝꯕ ꯀꯕꯤꯇ꯭ꯋ ꯁꯛꯇꯤ꯫ ꯑꯗꯨꯅ ꯈ꯭ꯋꯥꯏꯔꯥꯛꯄꯝ ꯆꯥꯎꯕꯅ ꯍꯥꯏꯔꯝꯃꯤ, "ꯀꯕꯤ ꯍꯥꯏꯕꯁꯤꯗꯤ ꯙ꯭ꯌꯥꯟ ꯇꯧꯔꯤꯕ ꯃꯨꯅꯤ ꯑꯃꯁꯨꯡ ꯂꯥꯏ ꯇꯣꯡꯂꯕ ꯃꯥꯏꯕꯤꯒꯨꯝꯕꯅꯦꯅ"꯫ ꯑꯗꯨꯅ ꯃꯣꯏꯁꯤ ꯑꯩꯈꯣꯏꯒꯤ, ꯃꯣꯏꯅ ꯀꯩꯅꯣ, ꯀꯕꯤꯁꯤ ꯑꯌꯥꯝꯕ ꯃꯇꯝꯗ ꯀꯩꯅꯣ ꯇꯧꯗꯦ, ꯑꯩꯈꯣꯏꯒꯤ ꯙ꯭ꯌꯥꯟ ꯇꯧꯔꯤꯕ ꯃꯨꯅꯤ, ꯍꯥꯏꯗꯤ ꯃꯥꯅ ꯃꯃꯤꯠ ꯎꯏꯁꯜꯂꯤꯉꯩ ꯃꯇꯝꯗ ꯃꯥ ꯁꯪꯁꯥꯔꯁꯦ ꯂꯣꯏꯅ ꯎꯕ꯫ ꯂꯥꯏ ꯇꯣꯡꯂꯕ ꯃꯥꯏꯕꯤ, ꯃꯥꯅ ꯂꯥꯏ ꯇꯣꯡꯕ ꯃꯇꯝꯗꯗꯅꯤ ꯃꯥꯅ ꯂꯩꯐꯥꯎꯒ ꯆꯨꯝꯃꯛꯏꯁꯦ꯫ ꯑꯗꯨ ꯃꯥ ꯅꯣꯔꯃꯦꯜ ꯂꯥꯏꯐꯇꯗꯤ ꯑꯣꯏꯗꯦ꯫ ꯑꯗꯨꯃꯥꯏꯅ ꯇꯧꯋꯦꯕ ꯀꯕꯤꯁꯤꯡꯁꯦ꯫ ꯑꯗꯨꯅ ꯍꯧꯖꯤꯛ ꯍꯧꯖꯤꯛ ꯑꯩꯈꯣꯏ ꯀꯕꯤ ꯀꯃꯜꯒꯤ ꯈꯤꯇꯪ ꯑꯩꯅ ꯁꯦꯕꯥ, ꯑꯩꯈꯣꯏꯒꯤ ꯇꯧꯖꯈ꯭ꯔꯕ ꯃꯇꯨꯡꯗ, ꯀꯕꯤ ꯅꯦꯇ꯭ꯔꯖꯤꯠꯀꯤ ꯁꯩꯔꯦꯡꯁꯤ ꯑꯀꯣꯟꯕ, ꯏꯀꯣꯟ ꯀꯣꯟꯕ ꯁꯩꯔꯦꯡ ꯇꯔꯨꯛ ꯇꯔꯦꯠ ꯐꯣꯡꯕꯒꯤ ꯃꯅꯨꯡꯗ ꯈ꯭ꯋꯥꯏꯗꯒꯤ ꯑꯀꯣꯟꯕ ꯑꯃꯅꯤ꯫ ꯑꯗꯨꯒꯤ ꯃꯃꯥꯡꯗ ꯐꯣꯡꯈꯤꯕ ꯁꯩꯔꯦꯡ ꯈꯔꯁꯨ ꯑꯩꯅꯗꯤ ꯄꯥꯖꯈ꯭ꯔꯦ꯫ ꯑꯗꯣ ꯃꯥꯅ, ꯑꯩ ꯇꯣꯉꯥꯟꯅ ꯃꯥꯒꯤ ꯂꯥꯏꯐ ꯍꯤꯁꯇ꯭ꯔꯤꯒꯗꯨ ꯑꯩ ꯀꯣꯟꯅ ꯃꯌꯥꯝꯅꯁꯨ ꯍꯦꯟꯅ ꯈꯪꯕꯤꯔꯕꯅꯤꯅ ꯑꯩ ꯁꯩꯔꯦꯡꯁꯤ ꯑꯣꯏꯅ ꯄꯥꯊꯣꯛꯆꯒꯦ꯫ ꯃꯁꯤꯁꯤꯗ ꯑꯩꯅ ꯈꯟꯖꯩ ꯉꯔꯥꯡꯗꯒꯤ ꯀꯕꯤ ꯀꯃꯜꯒꯤꯁꯤꯗ ꯑꯩꯈꯣꯏꯒꯤ ꯀꯩꯅꯣꯁꯤꯗ, ꯃꯥꯅ ꯀꯕꯤ ꯑꯃꯗ ꯍꯥꯏꯗꯅ ꯑꯃꯁꯨ ꯀꯠꯂꯤ꯫ ꯑꯗꯨꯒ ꯃꯤꯈꯜꯅ ꯂꯥꯛꯄꯗ ꯍꯥꯏꯁꯦ ꯑꯩꯈꯣꯏꯒ ꯌꯥꯝ ꯆꯥꯟꯅꯕꯗꯧꯅ ꯃꯤꯈꯜ ꯂꯥꯛꯄꯁꯤꯗ ꯄꯥꯅꯤꯡꯕ ꯑꯃ ꯄꯣꯛꯈ꯭ꯔꯦ ꯑꯩꯅ꯫ ꯑꯗꯨꯅ ꯃꯤꯈꯜꯅ ꯂꯥꯛꯄꯗ ꯍꯥꯏꯗꯅ ꯃꯥꯒꯤ ꯍꯧꯖꯤꯛꯀꯤ ꯆꯤꯡꯅꯨꯡꯒꯤ ꯁꯅꯥ ꯂꯣꯛꯇꯒꯤ ꯀꯥꯏꯕ ꯃꯃꯤꯡꯁꯤꯁꯨ ꯍꯦꯛ ꯏꯃꯥꯟ ꯃꯥꯟꯅꯗꯕ ꯀꯕꯤꯅꯒ ꯍꯥꯏꯗꯣꯔꯛꯄ ꯑꯗꯨꯒꯨꯝꯕ ꯀꯕꯤꯒꯤ ꯁꯩꯔꯦꯡꯅꯤ꯫ ꯃꯤꯈꯜꯅ ꯂꯥꯛꯄꯗ, ꯃꯤꯈꯜꯗꯩꯗꯤ ꯏꯂꯦꯛꯁꯟꯗꯣ, ꯑꯗꯨꯅ 500 ꯆꯠꯄꯤꯒ ꯊꯋꯥꯏꯒ ꯊꯣꯛ ꯍꯦꯛ ꯑꯣꯟꯅ ꯊꯣꯛꯈꯤ ꯂꯥꯏꯔꯕꯁꯤꯡꯅ꯫ ꯑꯂꯨ, ꯍꯋꯥꯏ, ꯆꯦꯡ, ꯊꯨꯝ, ꯃꯨꯁꯤ ꯃꯨꯁꯤꯔꯕ ꯊꯋꯥꯟꯃꯤꯆꯥꯛꯀꯨꯝ ꯑꯃꯨꯛ ꯃꯝ ꯑꯃꯨꯛ ꯉꯥꯟ ꯂꯥꯏꯔꯕꯁꯤꯡꯒꯤ ꯌꯨꯝꯗ, ꯂꯥꯏꯔꯕꯁꯤꯡꯁꯤꯒꯤ ꯃꯥꯒꯤ ꯌꯨꯝꯗ꯫ ꯅꯨꯃꯤꯠꯅ ꯀꯌꯥꯅꯤꯅꯣ ꯍꯤꯁꯥꯕ ꯌꯥꯎꯗ꯭ꯔꯕ ꯄꯨꯟꯁꯤꯒꯤ ꯆꯦꯕꯥꯡ ꯑꯃ ꯏꯃꯟ ꯃꯟꯅ ꯇꯥꯗꯨꯅ ꯂꯩꯔꯤ꯫ ꯑꯄꯤꯛꯄ ꯃꯆꯥꯁꯤꯡꯅ ꯁꯥꯟꯅꯔꯤ ꯅꯦꯠ ꯅꯦꯠꯇꯨꯅ ꯇꯦꯂꯪꯒꯥ ꯑꯣꯏꯅ ꯄꯥꯏꯔꯤ꯫ ꯏꯪꯈꯣꯜ ꯃꯇꯣꯟꯗ ꯂꯪꯂꯤ ꯌꯥꯎꯗꯅ꯫ ꯃꯤꯈꯜ ꯅꯨꯃꯤꯠꯇ ꯌꯥꯝꯅ ꯍꯔꯥꯎꯖꯩ꯫ ꯂꯨꯍꯣꯡꯕꯒꯤ ꯕꯣꯔꯒꯨꯝꯅ ꯂꯥꯏꯔꯕꯁꯤꯡꯅ ꯃꯤꯈꯜ ꯅꯨꯃꯤꯠꯁꯤꯗ ꯄꯩꯁꯥꯗꯣ ꯌꯦꯜꯂꯛꯑꯕꯅꯤꯅ, ꯐꯪꯉꯕꯅꯤꯅ ꯍꯔꯥꯎꯖꯕꯗꯨꯅꯤꯗ꯫ ꯑꯗꯨꯒ ꯑꯗꯨꯅ ꯄꯨꯁꯟꯈꯤ ꯕꯣꯔ ꯁꯦꯟꯅꯕꯗꯨꯅ ꯈꯣꯡꯂꯩ ꯊꯨꯅ ꯄꯣꯂꯤꯡ ꯕꯨꯠꯇ ꯃꯈꯣꯏꯒꯤ ꯑꯄꯥꯝꯕꯗ꯫ ꯊꯥ ꯈꯔꯒꯤ ꯇꯨꯡꯗ ꯀꯨꯝꯒꯤ ꯅꯣꯡꯂꯩ ꯅꯨꯡꯁꯤꯠ ꯂꯥꯛꯄꯗ ꯌꯨꯝꯁꯤꯡꯅ ꯐꯦꯔꯦ ꯐꯦꯔꯦ ꯍꯥꯏꯔꯛꯂꯤ꯫ ꯏꯃꯨꯡꯒꯤ ꯂꯝꯌꯥꯏꯗ ꯑꯅꯧꯕ ꯀꯣꯝꯁꯤꯡ ꯃꯤꯇꯝꯂꯛꯂꯤ꯫ ꯍꯥꯏꯗꯤ ꯏꯃꯨꯡꯒꯤ ꯂꯝꯌꯥꯏꯗ ꯑꯅꯧꯕ ꯀꯣꯝꯁꯤꯡ ꯃꯤꯇꯝꯂꯛꯂꯤ ꯍꯥꯏꯗꯤ ꯀꯣꯝ, ꯌꯨꯝ ꯃꯊꯛꯇꯒꯤ ꯏꯁꯤꯡꯗꯨ ꯇꯥꯔꯛꯑꯕꯗꯤ ꯀꯣꯝ ꯃꯆꯥ ꯃꯆꯥ, ꯀꯩꯅꯣ, ꯑꯣꯟꯕꯗꯣ, ꯀꯣꯝ, ꯀꯣꯡꯀꯨꯠ ꯑꯩ ꯍꯥꯏꯕ ꯇꯥꯔꯦ꯫ ꯃꯆꯥꯁꯤꯡꯅ ꯁꯥꯟꯅꯔꯤ ꯀꯣꯡꯀꯨꯠꯇꯨꯗ꯫ ꯍꯤꯁꯥꯕ ꯍꯣꯠꯇ꯭ꯔꯕ ꯄꯨꯟꯁꯤꯒꯤ ꯆꯦꯡꯕꯥꯡ, ꯏꯪꯈꯣꯜ ꯃꯇꯣꯟꯗ ꯄꯠꯇꯨꯅ ꯇꯥꯔꯤ ꯍꯤꯁꯥꯞ ꯍꯣꯠꯇ꯭ꯔꯕ ꯄꯨꯟꯁꯤꯒꯤ ꯆꯦꯕꯥꯡ꯫ ꯏꯪꯈꯣꯜ ꯃꯇꯣꯟꯗ ꯄꯠꯇꯨꯅ ꯇꯥꯔꯤ ꯆꯍꯤ ꯈꯔꯒꯤ ꯃꯇꯨꯡꯗ ꯇꯦꯛꯊꯔꯛꯂꯕ ꯌꯨꯝꯁꯤꯡꯅ ꯃꯉꯥꯜ ꯌꯥꯎꯗ꯭ꯔꯕ ꯑꯃꯝꯕꯗ ꯃꯪꯂꯥꯛꯅꯔꯤ꯫ ꯌꯨꯝꯕꯨꯔꯦꯝꯕꯁꯤꯡ ꯊꯋꯥꯏ ꯌꯥꯎꯗ꯭ꯔꯕ ꯃꯨꯔꯇꯤ ꯑꯣꯏ ꯆꯞ ꯆꯞ ꯂꯦꯞꯄꯤ꯫ ꯁꯣꯍꯣꯔꯗꯗꯤ, ꯀꯣꯅꯨꯡꯗꯗꯤ ꯆꯍꯤꯒꯤ ꯕꯖꯦꯠ ꯄꯨꯊꯣꯛꯂꯤ, ꯂꯩꯉꯥꯛ ꯃꯄꯨꯁꯤꯡꯒꯤ ꯃꯤꯐꯝ ꯐꯝꯂꯤ, ꯂꯥꯏꯔꯕ ꯀꯣꯛꯅꯕꯒꯤ, ꯈꯨꯡꯒꯪ ꯁꯦꯝꯒꯠꯄꯒꯤ, ꯃꯩꯒꯤ, ꯏꯁꯤꯡꯒꯤ, ꯆꯦꯡꯒꯤ, ꯊꯨꯝꯒꯤ꯫ ꯂꯣꯏꯖꯔꯦ꯫ ꯀꯕꯤ ꯅꯦꯇ꯭ꯔꯖꯤꯠꯀꯤ ꯁꯩꯔꯦꯡ ꯑꯃ ꯑꯩꯅ ꯑꯩꯈꯣꯏꯒꯤ ꯁꯩꯔꯦꯡꯒꯤ ꯅꯨꯃꯤꯠꯀꯤꯗꯃꯛꯇ ꯂꯥꯟꯊꯣꯛꯆꯔꯦ꯫ ꯑꯗꯣ ꯃꯊꯪꯗ ꯑꯃꯨꯛ ꯃꯇꯝ ꯂꯩꯔꯒꯗꯤ ꯑꯩ ꯁꯩꯔꯦꯡ ꯑꯅꯤ ꯑꯍꯨꯝꯗꯤ ꯂꯥꯟꯊꯣꯛꯆꯅꯤꯡꯕꯅꯤ꯫ ꯑꯗꯣ ꯑꯩ ꯏꯆꯥꯅ, ꯃꯊꯪꯁꯤ ꯏꯆꯥꯅ ꯑꯃꯨꯛ ꯃꯊꯪ ꯃꯅꯥꯎ ꯅꯥꯏꯗ꯭ꯔꯒꯗꯤ ꯅꯨꯡꯉꯥꯏꯇ꯭ꯔꯦ꯫ ꯑꯗꯨꯅ ꯏꯆꯥꯒꯤ ꯁꯩꯔꯦꯡ ꯑꯅꯤ ꯑꯍꯨꯝ ꯍꯦꯜꯂꯒꯁꯨ ꯑꯗꯨꯝ ꯉꯁꯤ ꯀꯕꯤꯒꯤ ꯑꯁꯤꯒꯨꯝꯂꯕ ꯁꯩꯔꯦꯡꯒꯤ ꯅꯨꯃꯤꯠꯁꯤꯗ ꯄꯥꯊꯣꯛꯄ ꯑꯩ ꯄꯥꯝꯖꯔꯦ꯫ ꯑꯗꯨꯅ ꯄꯥꯊꯣꯛꯄꯤꯔꯛꯑꯣ꯫ ꯉꯁꯤꯒꯤꯁꯤ ꯏꯃꯥ ꯏꯕꯥꯅꯤꯁꯦ ꯁꯨꯃꯥꯏꯅ ꯇꯧꯅꯤ ꯍꯥꯏꯅ ꯄ꯭ꯂꯥꯟ ꯇꯧꯖꯕ ꯅꯠꯆꯗꯦ, ꯑꯗꯨꯕꯨ ꯌꯥꯝꯅ ꯅꯨꯡꯉꯥꯏꯕ ꯑꯃ ꯌꯥꯎꯔꯛꯏ꯫ ꯑꯩꯈꯣꯏꯅ ꯄꯣꯏꯝꯁꯦ ꯑꯩ ꯏꯁꯥꯅꯁꯨ ꯌꯥꯝꯅ ꯄꯥꯝꯖꯕ, ꯑꯗꯨꯒ ꯏꯁꯥꯅꯁꯨ ꯍꯩꯕꯣꯏ ꯍꯩꯇꯕꯣꯏ ꯈꯔ ꯈꯔ ꯑꯗꯨꯝ ꯏꯖꯕ꯫ ꯑꯗꯣ ꯑꯩꯈꯣꯏꯒꯤ ꯇꯥꯃꯣ ꯅꯦꯇ꯭ꯔꯖꯤꯠꯀꯤ ꯄꯣꯏꯝꯁꯦ ꯌꯥꯝꯅ ꯅꯨꯡꯉꯥꯏꯈ꯭ꯔꯦ꯫ ꯏꯃꯥꯅ ꯊꯤꯕꯁꯤꯗ ꯉꯁꯥꯏꯒꯤ ꯚꯣꯠꯀꯤ ꯃꯇꯝ, ꯇꯥꯃꯣꯅ ꯏꯕ ꯀꯥꯟꯗꯗꯤ 500 ꯑꯣꯏꯕꯁꯤ ꯍꯧꯖꯤꯛꯇꯤ ꯍꯦꯟꯒꯠꯂꯝꯃꯅꯤꯅ ꯈꯜꯂꯤ꯫ ꯍꯟꯗꯛꯇꯤ 5000ꯕꯨ ꯌꯧꯔꯕꯅꯤꯗ꯫ ꯑꯗꯣ ꯑꯩꯗꯤ ꯂꯧꯗꯦꯀꯣ꯫ 5000 ꯌꯧꯔꯦꯅ ꯏꯃꯥꯅ ꯀꯃꯦꯟ ꯇꯧꯔꯛꯏ꯫ ꯑꯗꯨꯃꯥꯏꯅ ꯇꯧꯗꯅ ꯉꯁꯥꯏꯒꯤ ꯄꯣꯏꯝꯁꯤꯅ ꯑꯩꯈꯣꯏꯒꯤ ꯁꯣꯁꯥꯏꯇꯤꯁꯤꯗ ꯊꯣꯛꯄꯁꯤꯡꯁꯦ ꯇꯦꯟꯇꯛ ꯇꯧꯔꯀꯥꯟꯗ ꯑꯩꯈꯣꯏꯗ ꯌꯥꯝꯅ ꯔꯤꯐ꯭ꯂꯦꯛꯇꯤꯞ ꯑꯣꯏꯍꯟꯕ, ꯑꯗꯒꯤ ꯌꯥꯝ ꯐꯖꯕ ꯂꯣꯟꯁꯤꯗ ꯉꯁꯥꯏꯒꯤ ꯕꯣꯔ ꯁꯦꯟꯅꯕꯁꯤꯅ ꯄꯣꯂꯤꯡ ꯕꯨꯠꯇ ꯁꯦꯟꯅꯔꯀꯥꯟꯗ ꯄꯨꯁꯟꯕꯒꯤꯁꯤ ꯌꯥꯝꯅ ꯐꯖꯕꯅꯦ꯫ ꯑꯩꯈꯣꯏꯅ ꯍꯧꯖꯤꯛ ꯅꯣꯛꯄꯒꯤ ꯋꯥꯅꯤ, ꯑꯗꯨꯕꯨ ꯃꯁꯤ ꯍꯟꯗꯛꯀꯤ ꯚꯣꯠꯇꯗꯤ ꯀꯩꯅꯣ, ꯄꯥꯔꯂꯤꯌꯥꯃꯦꯟꯠꯀꯤ ꯚꯣꯠꯇ ꯑꯩꯈꯣꯏꯒꯤ ꯈꯔ ꯁꯦꯡꯅ ꯇꯧꯕ꯭ꯔꯥ ꯍꯥꯏꯅ ꯑꯗꯨꯃꯥꯏꯅ ꯈꯜꯂꯤ꯫ ꯑꯗꯣ ꯍꯧꯖꯤꯛ ꯍꯧꯖꯤꯛ ꯑꯗꯨꯝ ꯃꯌꯥꯝꯅ ꯃꯥꯒꯤ ꯊꯋꯥꯏꯒ ꯀꯩꯅꯣꯒꯁꯦ, ꯊꯋꯥꯏꯒ ꯄꯩꯁꯥꯒ ꯑꯣꯟꯅꯕꯁꯤ ꯑꯗꯨꯝ ꯃꯤ ꯑꯣꯟꯅꯗꯕ, ꯃꯥꯏ ꯊꯋꯥꯏꯗꯨꯅ ꯍꯦꯟꯅ ꯉꯝꯍꯟꯕ ꯍꯥꯏꯇꯥꯔꯦꯀꯣ꯫ ꯃꯁꯤ ꯍꯦꯜꯂꯛꯑꯕ꯭ꯔꯥ ꯍꯥꯏꯅ ꯈꯜꯂꯤ꯫ ꯑꯗꯨꯅ ꯌꯥꯝꯅ ꯅꯨꯡꯁꯤ ꯁꯨꯃꯥꯏꯅ ꯄꯣꯏꯟ ꯏꯕꯤꯔꯛꯄꯒꯤ, ꯑꯗꯒꯤ ꯕꯖꯦꯠ ꯗꯤꯁꯀꯁꯟ, ꯀꯗꯥꯏ ꯀꯗꯥꯏꯗ ꯄꯩꯁꯥꯁꯤꯅ ꯀꯔꯝꯕ ꯂꯝꯗ ꯆꯥꯎꯈꯠꯅꯕ ꯇꯧꯁꯤꯒꯦ ꯀꯥꯏꯅ, ꯆꯥꯎꯈꯠꯄ ꯃꯐꯝꯗꯗꯤ ꯑꯗꯨꯃꯥꯏꯅ ꯇꯥꯟꯅꯩ ꯀꯥꯏꯅ ꯍꯥꯏꯔꯒ ꯃꯥꯅ ꯑꯩꯈꯣꯏꯒꯤꯗ ꯑꯣꯏꯍꯟꯅꯤꯡꯕꯗꯣ ꯑꯗꯨꯅꯤ꯫ ꯌꯥꯝꯅ ꯅꯨꯡꯁꯤ꯫ ꯑꯩꯈꯣꯏꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ MC ꯄꯣꯏꯔꯩꯍꯟꯕ ꯍꯨꯏꯗ꯭ꯔꯣꯝ ꯌꯦꯡꯕꯤꯔꯤ, ꯌꯥꯏꯐꯕ ꯑꯣꯏꯃꯤꯟꯅꯔꯁꯤ ꯍꯥꯏꯅ ꯏꯕꯤꯔꯛꯏ꯫ ꯂꯩꯁꯦꯝꯕ ꯂꯧꯁꯝꯕꯝꯅ ꯑꯣꯖꯥ ꯁꯔꯣꯖ ꯅꯂꯤꯅꯤ ꯑꯃꯗꯤ ꯏꯆꯦ ꯃꯣꯅꯤꯀꯥꯕꯨ ꯈꯨꯔꯨꯝꯖꯔꯤ ꯍꯥꯏꯅ ꯏꯕꯤꯔꯛꯏ꯫ ꯍꯥꯃꯣꯝ ꯄ꯭ꯔꯃꯣꯗꯁꯨ ꯌꯦꯡꯕꯤꯔꯤ꯫ ꯃꯅꯤꯄꯨꯔꯤ ꯁꯩꯔꯦꯡ ꯅꯨꯃꯤꯠꯅ ꯌꯥꯏꯐꯔꯦ꯫ ꯈꯨꯔꯨꯝꯖꯔꯤ ꯏꯃꯥ ꯑꯃ ꯑꯦꯟ ꯍꯟꯅ ꯍꯟꯅ ꯊꯥꯒꯠꯆꯔꯤ ꯐꯥꯏꯟꯗꯤꯡ ꯗ ꯚꯣꯏꯁ ꯍꯥꯏꯅ ꯏꯕꯤꯔꯛꯏ꯫ ꯅꯦꯅꯦ ꯂꯥꯏꯖꯁꯨ ꯌꯦꯡꯕꯤꯔꯤ꯫ ꯖꯃꯨꯅꯥ ꯂꯥꯏꯁ꯭ꯔꯝ, ꯃꯅꯤꯄꯨꯔꯤ ꯁꯩꯔꯦꯡꯒꯤ ꯅꯨꯃꯤꯠ꯫ ꯑꯗꯒꯤ ꯂꯦꯅꯤꯟ ꯂꯥꯏꯁ꯭ꯔꯝ ꯌꯦꯡꯕꯤꯔꯤ꯫ ꯒꯨꯗ ꯃꯣꯔꯅꯤꯡ꯫ ꯄꯨꯡ 7ꯅꯦ ꯍꯥꯏꯔꯤ ꯈꯥꯡꯉꯕꯣꯛꯇ꯫ ꯃꯥꯏ ꯁ꯭ꯋꯤꯠ ꯍꯣꯝꯗꯒꯤ ꯌꯦꯡꯕꯤꯔꯤ꯫ ꯁꯨꯃꯥꯏꯅ ꯇꯧꯗꯅ ꯑꯩꯈꯣꯏꯅ ꯑꯩꯈꯣꯏꯒꯤ ꯃꯅꯤꯄꯨꯔꯒꯤ ꯁꯥꯍꯤꯇ꯭ꯌꯒꯤ ꯄꯣꯏꯇ꯭ꯔꯤ ꯗꯦ ꯅꯨꯃꯤꯠꯁꯦ, ꯁꯤꯗ ꯏꯃꯥꯅ ꯉꯁꯥꯏ ꯑꯌꯨꯛꯇꯒꯤ ꯃꯥꯅ ꯄꯣꯏꯇ꯭ꯔꯤ ꯗꯦꯅꯦꯅ ꯌꯥꯝꯅ ꯀꯩꯅꯣ ꯑꯣꯏꯕ, ꯑꯦꯛꯁꯥꯏꯇꯦꯠ ꯑꯣꯏꯅ ꯄ꯭ꯔꯤꯄꯦꯌꯔ ꯇꯧꯖꯕ ꯍꯥꯏꯇꯥꯔꯦꯀꯣ꯫ ꯃꯗꯨꯗ ꯑꯩꯈꯣꯏ ꯇꯥꯕꯤꯔꯤꯕ ꯃꯌꯥꯝꯁꯨ ꯌꯦꯡꯕꯤꯕꯁꯦ ꯌꯥꯝꯅ ꯅꯨꯡꯉꯥꯏ꯫ ꯀꯥꯃꯦꯁꯣꯔ ꯁꯂꯥꯝꯁꯨ ꯌꯦꯡꯕꯤꯔꯤ, "ꯒꯨꯗ ꯃꯣꯔꯅꯤꯡ ꯃꯦꯝ" ꯍꯥꯏꯅ ꯏꯕꯤꯔꯛꯏ꯫ ꯑꯗꯨꯅ ꯁꯣꯏꯗꯅ ꯑꯩꯈꯣꯏꯅ ꯑꯩꯈꯣꯏꯒꯤ ꯂꯥꯏꯐꯁꯦ, ꯍꯣꯜ ꯂꯥꯏꯐꯁꯦ ꯑꯩꯈꯣꯏꯁꯦ ꯀꯣꯟꯐ꯭ꯂꯤꯛꯇ ꯑꯗꯨꯝ ꯍꯤꯡꯉꯕꯅꯤ꯫ ꯑꯩꯒꯤ ꯑꯣꯏꯅ ꯍꯣꯜ ꯂꯥꯏꯐ, ꯑꯗꯨꯒ ꯑꯩꯈꯣꯏ ꯃꯥꯒꯤ ꯂꯥꯏꯐꯇꯁꯨ ꯑꯗꯨꯝ ꯃꯣꯏꯁꯦ ꯀꯣꯟꯐ꯭ꯂꯤꯛꯁꯦ, ꯍꯥꯏꯗꯤ ꯅꯨꯄꯤ ꯀꯩꯅꯣꯒꯤ ꯂꯥꯟꯒꯤ ꯑꯗꯨ ꯑꯗꯥ, ꯅꯨꯄꯤ ꯂꯥꯟ ꯑꯗꯨꯒꯤ ꯀꯩꯅꯣꯒ ꯇꯧꯕ ꯌꯥꯎꯕ, ꯑꯗꯒꯤ ꯑꯩꯈꯣꯏ ꯕꯥ ꯍꯣꯏꯅꯒ ꯀꯩꯅꯣꯒꯤ ꯖꯄꯥꯟꯒꯤ ꯂꯥꯟ ꯇꯧꯔꯛꯄ ꯀꯥꯟꯗ ꯃꯈꯥꯗꯒ ꯇꯧꯕ, ꯑꯗꯨꯅ ꯑꯩꯈꯣꯏꯒꯤ ꯍꯣꯜ ꯂꯥꯏꯐꯁꯦ ꯑꯗꯨꯝ ꯀꯩꯅꯣ ꯑꯣꯏꯕ ꯍꯥꯏꯇꯥꯔꯦꯀꯣ, ꯀꯣꯟꯐ꯭ꯂꯤꯛ ꯂꯩꯕ꯫ ꯑꯗꯨꯕꯨ ꯀꯣꯟꯐ꯭ꯂꯤꯛ ꯂꯩꯔꯒꯁꯨ ꯑꯩꯈꯣꯏꯁꯦ ꯌꯥꯝ ꯔꯦꯖꯤꯂꯤꯌꯦꯟꯠ ꯑꯣꯏꯅ ꯍꯤꯡꯉꯀꯥꯟꯗ ꯑꯥꯔꯠ ꯑꯗꯒꯤ ꯑꯩꯈꯣꯏꯒꯤ ꯂꯤꯇꯔꯦꯆꯔꯁꯦ, ꯁꯤꯁꯤꯅ ꯑꯩꯈꯣꯏꯗ ꯊꯣꯛꯈꯤꯕ ꯃꯌꯥꯝꯁꯦ ꯗꯣꯀꯨꯃꯦꯟꯇꯦꯁꯟ ꯇꯧꯍꯧꯕ ꯍꯥꯏꯇꯥꯔꯦ꯫ ꯑꯗꯨꯅ ꯑꯩ ꯄꯣꯏꯝ ꯑꯃꯒ ꯂꯧꯈꯠꯆꯒꯦ꯫ ꯃꯦꯝꯕꯣꯏ ꯂꯥꯏꯁ꯭ꯔꯝꯁꯨ ꯌꯦꯡꯕꯤꯔꯤ, ꯃꯦꯃꯦ ꯑꯦꯟ ꯆꯦ ꯃꯣꯅꯤꯀꯥ, ꯒꯨꯗ ꯃꯣꯔꯅꯤꯡ ꯍꯥꯏꯅ ꯏꯕꯤꯔꯛꯏ, ꯌꯥꯝꯅ ꯅꯨꯡꯁꯤ꯫ ꯃꯊꯪꯗ ꯑꯩꯅ ꯂꯧꯈꯠꯆꯒꯗꯧꯕꯁꯤ ꯌꯥꯝꯅ ꯑꯇꯦꯟꯕ ꯑꯃ ꯂꯧꯈꯠꯆꯒꯦ꯫ ꯑꯩꯈꯣꯏꯒꯤꯁꯤ ꯃꯤꯅꯤꯠ 52ꯅꯦ, ꯑꯗꯨꯅ ꯏꯃꯥꯒ ꯏꯕꯥꯅꯤꯁꯤ ꯑꯃꯅꯤ, ꯑꯃꯃꯝ ꯄꯥꯅꯕꯁꯤ ꯑꯗꯨꯝ ꯈꯔ ꯇꯧꯃꯤꯟꯅꯈꯤꯁꯤ꯫ ꯑꯩꯅ ꯃꯊꯪꯒꯤ ꯂꯥꯏꯔꯤꯛ ꯂꯧꯈꯠꯆꯔꯤꯁꯦ, ꯑꯩꯅ ꯌꯥꯝꯅ ꯅꯨꯡꯁꯤꯕ ꯑꯃꯅ, ꯃꯌꯥꯝꯅ ꯉꯥꯛꯄꯤꯒꯅꯤ, ꯑꯩꯈꯣꯏꯅ ꯍꯦꯟꯅ ꯃꯌꯥꯝꯒꯤ ꯁꯦꯕꯥ ꯇꯧꯕꯁꯦ, ꯃꯇꯝꯁꯤ ꯍꯦꯟꯅ ꯂꯩꯔꯒꯗꯤ ꯍꯦꯟꯅ ꯄ꯭ꯔꯣꯖꯦꯛꯁꯤꯗꯤ ꯇꯧꯅꯤꯡꯕ ꯄ꯭ꯔꯣꯖꯦꯛꯁꯦ ꯌꯥꯝ ꯂꯩꯕ꯫ ꯑꯗꯨꯒ ꯌꯥꯝꯅ ꯅꯨꯡꯁꯤꯅ, ꯑꯩꯈꯣꯏꯅ ꯃꯅꯤꯄꯨꯔꯗ ꯊꯣꯛꯄ ꯀꯥꯟꯗ ꯂꯥꯏꯔꯤꯛꯁꯤ ꯌꯥꯝꯅ, ꯀꯩ ꯍꯥꯏꯅꯤ, ꯏꯔꯀꯥꯟꯗꯒ ꯄꯤꯕꯤꯔꯛꯄꯁꯦ꯫ ꯃꯁꯤꯒꯤ ꯂꯥꯏꯔꯤꯛꯁꯤ ꯗꯣꯛꯇꯔ ꯁꯨꯁꯃꯥ ꯁꯔꯃ ꯒꯨꯔꯨꯃꯌꯨꯝꯅ ꯑꯩꯈꯣꯏꯒꯤ Library of Manipur Finding the Voicesꯇ ꯄꯤꯕꯤꯔꯛꯄꯅꯤ꯫ ꯏꯟꯐꯥꯏꯅꯥꯏꯠ ꯗꯦꯁ ꯍꯥꯏꯅ ꯃꯥꯒꯤꯁꯤ ꯄꯣꯏꯝꯅꯦ, ꯏꯪꯂꯤꯁꯀꯤ ꯄꯣꯏꯝꯒꯤ collection. Dear Che Monica, hope at least some poems from this book resonate with you. Regards, Sushma Sharma Gurumayum ꯍꯥꯏꯅ ꯃꯥꯅ ꯄꯤꯔꯛꯄꯁꯤ, 2021ꯗ ꯄꯤꯔꯛꯈꯤꯕꯅꯤ꯫ ꯑꯗꯣ ꯑꯩꯅ ꯉꯁꯤ ꯈꯛꯇꯪ ꯄꯥꯗ ꯉꯥꯏꯔꯤ, ꯑꯗꯣ ꯑꯩ ꯑꯗꯨꯝ ꯉꯥꯛꯄꯤꯒꯅꯤ꯫ ꯑꯗꯨꯕꯨ ꯄꯥꯕꯗꯤ ꯑꯩꯅ ꯄꯥꯔꯕꯅꯤ, ꯑꯗꯨꯒ ꯃꯌꯥꯝꯗ ꯂꯥꯟꯊꯣꯛꯄꯒꯤ ꯈꯨꯗꯣꯡꯆꯥꯕ ꯃꯇꯝ ꯍꯥꯏꯇꯥꯔꯦꯀꯣ, ꯑꯗꯨ ꯂꯩꯈꯤꯗꯕ꯫ ꯑꯗꯣ ꯃꯁꯤꯒꯤ ꯂꯥꯏꯔꯤꯛꯁꯤꯅꯤ꯫ ꯑꯗ ꯃꯥꯒꯤ ꯄꯣꯏꯝꯁꯤ ꯌꯥꯝꯅ ꯐꯖꯕ, ꯑꯗꯨꯒ ꯑꯩꯅ ꯑꯍꯥꯟꯕ ꯈꯟꯒꯠꯆꯒꯗꯧꯕ ꯄꯣꯏꯝꯁꯤ ꯍꯦꯛ ꯄꯥꯕꯗ, ꯇꯧꯕꯒꯤꯗꯤ ꯑꯩꯈꯣꯏꯅ ꯄꯣꯏꯝꯁꯤ ꯄꯥꯕ ꯀꯥꯟꯗ ꯑꯩꯈꯣꯏꯒꯤ ꯁ꯭ꯇꯦꯠ ꯑꯣꯐ ꯃꯥꯏꯟꯒ ꯔꯦꯖꯣꯅꯦꯠ ꯇꯧꯕꯁꯨ ꯑꯗꯨꯝ ꯌꯥꯎꯋꯤꯀꯣ꯫ ꯑꯗꯣ ꯃꯁꯤꯒꯤꯁꯤ ꯄꯥꯕ ꯀꯥꯟꯗ ꯑꯩꯅ ꯑꯩꯈꯣꯏꯒꯤ ꯍꯟꯗꯛꯀꯤ ꯂꯥꯟꯁꯦ, ꯁꯤ ꯄꯔꯁꯅꯦꯜꯂꯤ ꯑꯩꯉꯣꯟꯗ ꯍꯟꯗꯛꯀꯤ ꯂꯥꯟꯁꯦ ꯑꯩꯉꯣꯟꯗ ꯌꯥꯝꯅ ꯁꯣꯛꯑꯦ꯫ ꯑꯩꯅ ꯑꯌꯥꯝꯕ ꯃꯇꯝꯗꯁꯨ, ꯑꯩꯈꯣꯏꯅ ꯃꯅꯤꯄꯨꯔꯗ ꯆꯥꯎꯔꯛꯄ ꯀꯥꯟꯗ, ꯏꯔꯥꯡ ꯊꯣꯛꯄꯅꯤꯅ ꯃꯄꯥꯟꯗ ꯊꯣꯛꯍꯜꯂꯛꯇꯕ, ꯑꯗꯨꯒ ꯑꯍꯥꯟꯕ ꯑꯣꯏꯅ ꯑꯩꯅ ꯑꯩꯈꯣꯏ ꯃꯅꯤꯄꯨꯔꯒꯤ ꯏꯔꯥꯡꯁꯦ, ꯃꯥꯒꯤ ꯏꯝꯄꯦꯛꯁꯤ, ꯄꯤꯄꯜꯗ ꯊꯣꯛꯄ ꯏꯝꯄꯦꯛꯁꯦ ꯑꯩꯅ ꯑꯍꯥꯟꯕ ꯑꯣꯏꯅ ꯑꯦꯛꯁꯄꯤꯔꯤꯌꯦꯟꯁ ꯇꯧꯕ ꯍꯥꯏꯇꯥꯔꯦ꯫ ꯑꯗꯨꯗ ꯃꯥꯅ ꯏꯔꯤꯕ ꯄꯣꯏꯝꯁꯦ ꯁꯤꯗꯩꯁꯤꯗ ꯄ꯭ꯌꯨꯔꯦꯁ ꯇꯤꯌꯔꯁ, ꯃꯥꯅ ꯏꯕꯗꯨꯗꯤ ꯃꯥꯅ ꯋꯥꯈꯜꯂꯣꯟ ꯑꯃ ꯈꯜꯂꯒ ꯏꯔꯝꯕ ꯌꯥꯏ, ꯑꯗꯨꯕꯨ ꯑꯩꯅ ꯄꯥꯕ ꯀꯥꯟꯗ, ꯃꯁꯤꯒꯤ ꯄꯣꯏꯝꯁꯦ ꯄꯥꯕ ꯀꯥꯟꯗ ꯑꯩꯅ ꯑꯩꯈꯣꯏꯒꯤ ꯔꯤꯂꯤꯐ ꯀꯦꯝꯞꯇ ꯂꯩꯕ, ꯅꯧꯅ ꯑꯩꯒꯤ ꯏꯆꯟꯅꯨꯄꯤ ꯍꯥꯏꯒꯗ꯭ꯔꯥ, ꯁꯤꯁꯇꯔꯁ ꯀꯣ, ꯃꯆꯥ ꯑꯄꯤꯛ ꯑꯄꯤꯛꯄ ꯆꯦꯜꯂꯀꯥꯟꯗ ꯔꯤꯂꯤꯐ ꯀꯦꯝꯞꯇ ꯂꯩꯍꯧꯕ, ꯑꯩꯈꯣꯏꯁꯦ ꯀꯞꯃꯤꯟꯅꯕ, ꯑꯗꯒꯤ ꯀꯞꯃꯤꯟꯅꯔꯛꯄ ꯃꯌꯥꯝꯗꯣ ꯅꯤꯡꯁꯤꯡꯉꯛꯑꯦ꯫ ꯃꯥꯒꯤ ꯄꯣꯏꯝꯁꯦ ꯑꯃꯨꯛꯇꯪ ꯄꯥꯊꯣꯛꯆꯒꯦ꯫ Purest tears. The tears you cry alone are the purest when you know that no God is watching. ꯃꯁꯤꯒꯤꯁꯤ ꯄꯥꯕ ꯀꯥꯟꯗ ꯃꯥꯒꯤꯁꯤ ꯂꯥꯏꯟ ꯑꯃ, ꯑꯅꯤ, ꯑꯍꯨꯝ, ꯃꯔꯤ, ꯃꯉꯥ, ꯂꯥꯏꯟ ꯃꯉꯥ ꯈꯛꯇꯅꯤ꯫ ꯑꯗꯨꯕꯨ ꯅꯪꯅ, ꯑꯩꯈꯣꯏꯅ ꯀꯞꯄ ꯀꯥꯟꯁꯤꯗ ꯏꯇꯣꯝꯗ ꯀꯞꯄꯗꯣ, ꯏꯇꯣꯝꯗ ꯀꯞꯄ ꯀꯥꯟꯗ ꯂꯥꯏ ꯐꯥꯎꯅ ꯑꯩꯈꯣꯏꯁꯦ ꯌꯦꯡꯉꯛꯇ꯭ꯔꯦꯅ ꯈꯟꯕ ꯑꯗꯨꯒꯨꯝꯕ ꯇꯥꯈꯤꯕ ꯄꯤꯁꯦ, ꯁꯤꯁꯤꯅ ꯈ꯭ꯋꯥꯏꯗꯒꯤ ꯄ꯭ꯌꯨꯔꯦꯁ ꯇꯤꯌꯔꯁꯅꯦꯅ ꯃꯥꯅ ꯍꯥꯏꯕꯅꯤ ꯉꯁꯤꯁꯦ꯫ ꯗꯣꯛꯇꯔ ꯁꯨꯁꯃꯥ ꯁꯔꯃ ꯒꯨꯔꯨꯃꯌꯨꯝ ꯃꯁꯤꯒꯤ ꯄꯣꯏꯝꯁꯦ ꯄꯥꯕ ꯀꯥꯟꯗ ꯑꯩꯉꯣꯟꯗ ꯇꯨ ꯆꯨꯡꯉꯦ꯫ ꯑꯩꯅ ꯃꯁꯤ ꯄꯥꯕ ꯀꯥꯟꯗ ꯑꯩꯒꯤ ꯃꯤꯠꯁꯤꯗ ꯔꯤꯂꯤꯐ ꯀꯦꯝꯞꯇ ꯑꯩꯈꯣꯏꯒꯤ ꯉꯁꯥꯏꯒꯤ ꯑꯉꯥꯡ ꯃꯆꯤꯟ ꯈꯨꯝꯃꯀꯥꯟꯗ ꯑꯥꯔꯃꯤꯒꯤ ꯒꯥꯔꯤꯗ ꯆꯨꯔꯥꯆꯥꯟꯄꯨꯔꯗꯒꯤ ꯆꯦꯜꯂꯛꯄ, ꯑꯗꯒꯤꯗꯤ ꯆꯥꯅꯤꯡꯉꯥꯏꯁꯦ ꯂꯩꯔꯛꯇ꯭ꯔꯀꯥꯟꯗ, ꯊꯣꯡꯕ ꯀꯥꯟꯁꯤꯗ ꯄ꯭ꯂꯦꯠꯁꯦ ꯂꯩꯇꯕ, ꯄ꯭ꯂꯦꯠ ꯂꯩꯇ꯭ꯔꯕꯁꯤꯗ ꯈꯨꯠꯁꯤꯗꯩꯁꯤꯗ ꯐꯣꯡ ꯐꯣꯡ ꯁꯥꯕꯗꯨ ꯌꯦꯜꯂꯀꯥꯟꯗ ꯑꯗꯨꯃꯥꯏꯅ ꯆꯥꯔꯛꯄ, ꯑꯗꯒꯤ ꯅꯨꯄꯥ ꯃꯆꯥ ꯈꯔ ꯑꯃꯁꯨ ꯎꯅꯔꯦ꯫ ꯅꯨꯄꯥ ꯃꯆꯥꯁꯤꯡꯁꯤꯗ, ꯁꯤꯅ ꯃꯣꯔꯦꯒꯤꯅꯤ, ꯃꯣꯔꯦꯒꯤ ꯋꯥꯔꯤꯅꯤ꯫ ꯃꯣꯏꯁꯤ ꯑꯩꯈꯣꯏꯒꯤ ꯂꯥꯏꯔꯦꯝꯕꯤꯒꯤ ꯃꯩ ꯊꯥꯔꯛꯄ ꯍꯧꯔꯛꯄꯁꯤꯗ ꯑꯃꯨꯛꯀꯁꯨ ꯑꯃꯨꯛ ꯃꯣꯏꯁꯦ ꯏꯟꯁꯇꯤꯒꯦꯠ ꯇꯧꯔꯀꯥꯟꯗ ꯑꯃꯨꯛ ꯇꯥꯌꯔꯒ ꯇꯧꯔꯒ ꯊꯥꯕ꯫ ꯑꯗꯩꯗ ꯃꯣꯏꯁꯦ ꯇꯨꯃꯤꯟꯅ ꯂꯩꯔꯀꯥꯟꯗ ꯃꯣꯏꯅ ꯈꯨꯠ ꯍꯜꯂꯨꯔꯒꯗꯤ ꯃꯣꯏꯗꯤ ꯈꯨꯠꯂꯥꯏ ꯌꯥꯎꯗꯕꯅꯤꯅ ꯃꯣꯏꯁꯦ ꯁꯤꯔꯅꯤ ꯏꯆꯦ, ꯑꯩꯈꯣꯏꯗꯤ ꯑꯩꯈꯣꯏ ꯈꯨꯠ ꯍꯜꯂꯝꯃꯒꯗꯤ ꯑꯩꯈꯣꯏꯁꯦ ꯁꯤꯔꯅꯤꯀꯣ ꯏꯆꯦ, ꯑꯩꯈꯣꯏꯁꯦ ꯈꯨꯠ ꯍꯜꯂꯛꯇ꯭ꯔꯦꯅ ꯃꯣꯏꯅ ꯑꯗꯨꯗꯩꯗꯨꯗ ꯌꯥꯝꯅ ꯄꯦꯟꯗꯅ ꯈꯥꯡꯈꯤꯕ꯫ ꯑꯗꯨꯃꯥꯏꯅ ꯇꯧꯔꯀꯥꯟꯗ ꯌꯥꯝꯅ ꯄꯤꯁꯤ ꯇꯥꯔꯀꯥꯟꯗ, ꯑꯗꯒꯤ ꯌꯨꯝꯁꯦ ꯌꯥꯝ ꯋꯥꯅ ꯁꯥꯔꯀꯥꯟꯗ, ꯆꯨꯔꯥꯆꯥꯟꯄꯨꯔꯒꯤ ꯋꯥꯔꯤꯅꯤ ꯁꯤꯅ, ꯁꯥꯔꯀꯥꯟꯗ ꯀꯩꯅꯣ ꯇꯧꯕ꯫ ꯑꯗꯨꯅ ꯃꯁꯤ ꯃꯌꯥꯝꯁꯤ ꯑꯩꯈꯣꯏꯅ ꯑꯦꯛꯁꯄ꯭ꯔꯦꯁꯟꯁꯦ ꯀꯃꯥꯏꯅ ꯇꯧꯒꯅꯤꯅ ꯇꯧꯕꯗ, ꯑꯩꯅꯁꯨ ꯃꯁꯤꯒꯨꯝꯕꯁꯦ ꯄꯣꯏꯝꯁꯦ 38 ꯗꯦꯖ ꯗ꯭ꯌꯨꯔꯤꯡ ꯀꯩꯅꯣꯁꯤꯗ ꯑꯩꯅ ꯊꯦꯡꯅꯖꯈꯤꯕꯗꯨ ꯑꯗꯨ ꯏꯖꯔꯤ꯫ ꯑꯗꯨꯅ ꯁꯨꯁꯃꯥꯅ ꯃꯥꯒꯤꯁꯦ ꯄꯥꯔꯨꯕ ꯀꯥꯟꯗ ꯑꯩꯅ ꯑꯗꯨꯒꯤ ꯃꯦꯃꯣꯔꯤꯁꯦ ꯈꯜꯍꯜꯂꯦ꯫ ꯑꯗꯨꯅ ꯄꯣꯏꯝ ꯍꯥꯏꯕꯁꯤ ꯌꯥꯝꯅ ꯄꯥꯋꯔꯐꯨꯜ ꯑꯣꯏꯌꯦꯅ ꯑꯩꯅ ꯈꯟꯖꯩ꯫ ꯑꯗꯨꯗꯤ ꯃꯊꯪꯗ ꯑꯩ ꯏꯃꯥꯗ ꯑꯃꯨꯛ ꯁꯤꯟꯅꯖꯔꯒꯦ꯫ ꯏꯃꯥꯅ ꯏꯃꯥꯒꯤ ꯑꯃꯨꯛ ꯄꯣꯏꯝ ꯑꯃꯨꯛ ꯁꯤꯌꯔ ꯇꯧꯕꯤꯌꯨ꯫ ꯑꯩꯅ ꯄꯣꯏꯝꯁꯤ ꯁꯤꯌꯔ ꯇꯧꯗ꯭ꯔꯤꯉꯩꯗ ꯅꯦꯇ꯭ꯔꯖꯤꯠꯄꯨ, ꯏꯕꯨꯡꯉꯣ, ꯀꯕꯤ ꯅꯦꯇ꯭ꯔꯖꯤꯠꯄꯨ ꯁꯛ ꯇꯥꯛꯄ ꯍꯥꯏꯕꯁꯦ ꯑꯩꯒꯤ ꯏꯊꯧ ꯑꯃꯅꯤ꯫ ꯀꯔꯤꯒꯤꯅꯣ ꯍꯥꯏꯗ ꯀꯕꯤ ꯅꯦꯇ꯭ꯔꯖꯤꯠꯁꯦ ꯃꯅꯤꯄꯨꯔ ꯄꯨꯝꯕꯅꯗꯤ ꯈꯪꯉꯒꯁꯨ ꯃꯄꯥꯟꯗꯒꯤ ꯇꯥꯕꯤꯔꯤꯕ ꯄꯨꯝꯅꯃꯛꯅꯗꯤ ꯀꯅꯥꯅꯣ ꯍꯥꯏꯕꯁꯤ ꯉꯁꯤꯅ ꯑꯍꯥꯟꯕ ꯑꯣꯏꯔꯒꯗꯤ ꯑꯩ ꯑꯝꯇꯪ ꯁꯛ ꯇꯥꯛꯆꯒꯦ꯫ ꯊꯧꯗꯥꯝ ꯅꯦꯇ꯭ꯔꯖꯤꯠ ꯁꯤꯡ ꯈ꯭ꯔꯤꯁꯇꯒꯤ ꯀꯨꯝꯖꯥ 1975ꯗ ꯂꯝꯗꯦꯡ ꯃꯈꯥ ꯂꯩꯀꯥꯏ, ꯏꯝꯐꯥꯜ ꯋꯦꯁꯇ ꯄꯣꯛꯏ꯫ ꯑꯄꯣꯛꯄꯒꯤ ꯃꯤꯡꯅ ꯂꯩꯈꯤꯗ꯭ꯔꯕ ꯊꯧꯗꯥꯝ ꯀꯟꯍꯥꯏ ꯁꯤꯡ, ꯑꯄꯣꯛꯄꯤꯒꯤ ꯃꯤꯡꯅ ꯊꯧꯗꯥꯝ ꯑꯣꯡꯕꯤ ꯏꯁꯩꯍꯟꯕꯤ ꯗꯦꯕꯤ ꯀꯧꯏ꯫ ꯃꯍꯩꯒꯤ ꯊꯥꯛꯇꯤ ꯃꯦꯇ꯭ꯔꯤꯀꯨꯂꯦꯠꯅꯤ ꯀꯕꯤꯁꯦ꯫ ꯃꯥꯒꯤ ꯐꯣꯡꯂꯕ ꯁꯩꯔꯦꯡ ꯂꯥꯏꯔꯤꯛꯁꯤꯡꯗꯤ 1995ꯗꯅ ꯏꯝꯐꯥꯜ ꯁꯣꯍꯣꯔ, ꯑꯗꯨꯒ ꯑꯅꯤꯁꯨꯕꯗ ꯑꯩ ꯈꯨꯠꯂꯥꯏ ꯄꯥꯏꯗꯦ, 1997ꯇ, ꯑꯗꯒꯤ ꯑꯍꯨꯝꯁꯨꯕꯅ ꯀꯪꯁꯤꯟꯈ꯭ꯔꯕ ꯃꯤꯠꯀꯤ ꯄꯤ, 2000ꯗ, ꯂꯥꯟꯐꯝꯁꯤꯗ, 2006, ꯑꯃꯗꯤ ꯑꯩꯒꯤ ꯈꯨꯡꯒꯪꯗ ꯂꯥꯛꯂꯕꯗꯤ, 2013, ꯑꯗ ꯁꯍꯥꯔꯥꯒꯤ ꯃꯤꯀꯞ, 1996 ꯃꯤꯡꯊꯣꯟꯕ ꯋꯥꯔꯤ ꯃꯆꯥ ꯂꯥꯏꯔꯤꯛ ꯑꯃꯁꯨ ꯐꯣꯡꯈ꯭ꯔꯦ꯫ ꯑꯏꯕꯁꯦ ꯁꯩꯔꯦꯡꯒꯤ ꯁꯥꯍꯤꯇ꯭ꯌꯒꯤ ꯆꯦꯐꯣꯡ ꯑꯃꯁꯨꯡ ꯁꯩꯔꯦꯡ ꯈꯣꯝꯖꯤꯟꯕ ꯂꯥꯏꯔꯤꯛ ꯗ ꯅ꯭ꯌꯨ ꯚꯣꯏꯁꯦꯁ, 2000, NR publication, ꯂꯣꯏꯇꯥꯡ ꯈꯨꯅꯧ, ꯏꯪꯂꯤꯁꯇ ꯍꯟꯗꯣꯛꯂꯒ ꯐꯣꯡꯕ꯫ ꯇꯔꯪ ꯑꯣ ꯑꯀꯥꯁ, ꯍꯥꯏꯗꯤ 2010, ꯑꯈꯔ ꯄꯕ꯭ꯂꯤꯀꯦꯁꯟ ꯑꯒꯔꯇꯂꯥꯅ ꯃꯅꯤꯄꯨꯔꯤ ꯑꯃꯁꯨꯡ ꯕꯪꯒ꯭ꯂꯥꯗ ꯐꯣꯡꯕ ꯂꯨꯄꯥꯅ ꯐꯨꯗꯣꯡꯂꯕ 2010 ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯗ ꯐꯣꯡꯕ, ꯏꯝꯐꯥꯜꯅ ꯐꯣꯡꯕ ꯌꯥꯎꯈ꯭ꯔꯦ꯫ ꯁꯥꯍꯤꯇ꯭ꯌ ꯑꯦꯀꯥꯗꯃꯤꯅ ꯐꯣꯡꯕ ꯈꯣꯝꯖꯤꯟꯕ ꯁꯩꯔꯦꯡꯒꯤ ꯂꯥꯏꯔꯤꯛ ꯑꯅꯤꯗꯁꯨ ꯑꯏꯕꯒꯤ ꯁꯩꯔꯦꯡꯁꯤꯡ ꯌꯥꯎꯈ꯭ꯔꯦ꯫ ꯑꯏꯕꯅ ꯁꯥꯍꯤꯇ꯭ꯌꯒꯤ ꯂꯝꯗ ꯐꯪꯈ꯭ꯔꯕ ꯃꯅꯥ ꯃꯊꯨꯝꯁꯤꯡꯗꯤ ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯅ ꯄꯤꯕ ꯊꯣꯛꯆꯣꯝ ꯖꯣꯒꯦꯟꯗ꯭ꯔ ꯅꯤꯡꯁꯤꯡ ꯁꯅꯥꯒꯤ ꯃꯦꯗꯜ 2001, ꯑꯗꯨꯒ ꯚꯥꯔꯇꯤꯌ ꯚꯥꯁꯥ ꯄꯔꯤꯁꯠ ꯀꯜꯀꯇꯥꯅ ꯄꯤꯕ ꯌꯨꯕ ꯄꯨꯔꯁꯀꯥꯔ 2006, ꯁꯪꯁꯀ꯭ꯔꯤꯇꯤ ꯄ꯭ꯔꯇꯤꯁꯊꯥꯅ ꯅ꯭ꯌꯨ ꯗꯤꯜꯂꯤꯅ ꯄꯤꯕ ꯁꯪꯁꯀ꯭ꯔꯤꯇꯤ ꯑꯦꯋꯥꯔꯗ 2010 ꯑꯃꯗꯤ ꯏꯃꯥꯈꯣꯜꯅ ꯄꯤꯕ ꯋꯥꯔꯤꯕꯝ ꯃꯩꯅꯣ ꯁꯤꯡꯍ ꯁꯩꯔꯦꯡ ꯃꯅꯥ 2015꯫ ꯑꯗꯨꯒ ꯑꯏꯕꯁꯦ ꯃꯅꯤꯄꯨꯔꯤ ꯁꯥꯍꯤꯇ꯭ꯌ ꯄꯔꯤꯁꯠ ꯏꯝꯐꯥꯜ, ꯀꯜꯆꯔꯦꯜ ꯐꯣꯔꯝ ꯃꯅꯤꯄꯨꯔ, ꯑꯗꯨꯒ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ, ꯔꯥꯏꯇꯔꯁ ꯐꯣꯔꯝ ꯏꯝꯐꯥꯜ, ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜ ꯑꯃꯁꯨꯡ ꯄꯦꯇ꯭ꯔꯤꯌꯣꯇꯤꯛ ꯔꯥꯏꯇꯔꯁ ꯐꯣꯔꯝꯒꯤꯁꯨ ꯂꯥꯏꯐ ꯃꯦꯝꯕꯔ ꯑꯣꯏꯔꯤ꯫ ꯑꯗꯩ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯒꯤ ꯍꯧꯖꯤꯛ ꯍꯧꯖꯤꯛ ꯚꯥꯏꯁ ꯄ꯭ꯔꯁꯤꯗꯦꯟ ꯑꯣꯏꯅ ꯊꯧ ꯄꯨꯔꯤ꯫ ꯑꯁꯨꯝꯅ ꯀꯕꯤꯁꯤꯅ ꯏꯔꯝꯕ ꯁꯤꯗꯒꯤ ꯑꯩꯍꯥꯛꯅ ꯁꯛꯇꯥꯛꯆꯔꯦ ꯃꯤꯌꯥꯝꯒꯤ ꯃꯐꯝꯗ꯫ ꯑꯗꯨ ꯄꯦꯟꯗ꯭ꯔꯤ, ꯑꯩ ꯁꯩꯔꯦꯡ ꯑꯃꯇꯒ ꯁꯩꯔꯦꯡꯒꯤ ꯅꯨꯃꯤꯠꯀꯤ ꯀꯩꯅꯣ ꯂꯥꯟꯊꯣꯛꯆꯒꯦ꯫ ꯀꯕꯤ ꯑꯃꯗ ꯍꯥꯏ, ꯀꯕꯤꯒꯤꯁꯨ, ꯀꯩꯅꯣ, ꯀꯃꯜꯒꯤꯁꯨ ꯑꯣꯏ, ꯃꯁꯥꯁꯨ ꯀꯕꯤ ꯑꯣꯏ, ꯑꯗꯨꯒ ꯁꯩꯔꯦꯡꯒꯤ ꯃꯤꯡꯁꯨ ꯀꯕꯤ ꯑꯃꯗ꯫ ꯅꯨꯡꯁꯤꯔꯕ ꯀꯕꯤ, ꯎꯔꯣꯛꯁꯤꯡꯅ ꯅꯪꯒꯤ ꯌꯨꯝꯊꯛ ꯃꯄꯥ ꯂꯥꯟꯅ ꯄꯥꯏꯔꯛꯂꯕꯗꯤ ꯈꯪꯉꯨ, ꯑꯩꯒꯤ ꯈꯨꯡꯒꯪꯒꯤ ꯐꯖꯕꯁꯤꯡꯇꯕꯨ ꯂꯣꯛꯇꯨꯅ ꯄꯥꯏꯈ꯭ꯔꯤꯕ ꯎꯔꯣꯛꯁꯤꯡꯅꯤ꯫ ꯂꯣꯛꯇꯨꯅ ꯍꯥꯏꯗꯤ ꯃꯥꯅ ꯐꯖꯕꯗꯨ ꯂꯧꯈꯤꯕ ꯍꯥꯏꯕ꯫ ꯅꯪꯒꯤ ꯁꯣꯍꯣꯔ ꯅꯤꯡꯊꯤꯔꯕꯤ ꯀꯩꯅ꯭ꯌꯥꯒꯤ ꯍꯛꯆꯥꯡꯗ ꯁꯩꯗꯥꯡꯂꯤꯕ ꯈꯨꯠꯁꯦꯝꯒꯤ ꯂꯩꯇꯦꯡꯅꯤ꯫ ꯁꯣꯍꯣꯔꯁꯦ, ꯁꯣꯍꯣꯔꯒꯤ ꯐꯖꯕꯁꯦ꯫ ꯇꯒꯨꯞ ꯇꯔꯪꯂꯤꯕ ꯃꯤꯀꯨꯞ ꯈꯔꯒꯤ ꯇꯟꯗꯟꯒꯨꯝ꯫ ꯀꯔꯤꯒꯨꯝꯕꯗꯅ ꯂꯥꯏꯌꯦꯛꯄꯅ ꯅꯤꯡꯊꯤꯅ ꯌꯦꯛꯈ꯭ꯔꯕ ꯄꯥꯛꯂꯕ ꯀꯦꯟꯚꯥꯁꯀꯤ ꯐꯖꯔꯕ ꯂꯥꯏ ꯑꯃ, ꯅꯠꯇ꯭ꯔꯒ ꯅꯤꯡꯊꯤꯅ ꯍꯛꯇꯨꯅ ꯁꯥꯈ꯭ꯔꯕ ꯈꯨꯠꯍꯩꯕ ꯀꯅꯥꯒꯤ ꯐꯖꯔꯕ ꯁ꯭ꯀꯜꯞꯆꯔ, ꯃꯔꯨꯞ, ꯁꯣꯍꯣꯔ ꯑꯃ꯫ ꯅꯥꯈꯣꯛꯂꯤꯕ꯭ꯔꯥ ꯍꯧꯅ ꯅꯪꯒꯤ ꯁꯩꯔꯦꯡ ꯏꯐꯝꯗ? ꯀꯔꯤ ꯁꯩꯔꯦꯡ ꯏꯔꯤ? ꯂꯣꯏꯖꯔꯦ꯫ ꯀꯕꯤ ꯑꯃꯗ ꯃꯥꯒꯤ ꯔꯥꯏꯇꯤꯡ ꯁ꯭ꯇꯥꯏꯜꯁꯤ ꯀꯕꯤ ꯑꯃꯒꯤ ꯆꯞ ꯆꯥꯕ ꯔꯥꯏꯇꯤꯡ ꯁ꯭ꯇꯥꯏꯜꯅꯤ꯫ ꯂꯣꯠꯁꯨ ꯂꯣꯠꯂꯤ, ꯐꯣꯡꯁꯨ ꯐꯣꯡꯉꯤ꯫ ꯁꯨꯃꯥꯏꯅ ꯑꯩꯍꯥꯛ ꯊꯝꯖꯒꯦ꯫ ꯑꯗꯨꯒ ꯑꯩꯅ ꯑꯃꯈꯛꯇꯪꯒ ꯉꯁꯤꯁꯤ ꯌꯥꯝꯅ ꯂꯥꯟꯊꯣꯛꯅꯤꯡꯉꯦ꯫ ꯕꯪꯒ꯭ꯂꯣ ꯍꯥꯏꯅ ꯑꯃ, ꯍꯧꯖꯤꯛꯀꯤ ꯅꯦꯇ꯭ꯔꯖꯤꯠꯀꯤ, ꯀꯕꯤ ꯅꯦꯇ꯭ꯔꯖꯤꯠꯀꯤ ꯁꯩꯔꯦꯡꯅꯤꯀꯣ꯫ ꯂꯩꯕꯥꯛ ꯅꯤꯡꯕꯗ, ꯂꯩꯕꯥꯛ ꯅꯤꯡꯕꯒꯤ ꯏꯁꯩ ꯁꯛꯄꯗ, ꯀꯣꯛꯅ ꯃꯥꯂꯦꯝ ꯂꯩꯁꯥꯗ ꯌꯨꯡꯁꯤꯜꯂꯒ ꯁꯛꯄꯔꯥ, ꯌꯥꯅꯨꯡꯗ ꯐꯤꯕꯨꯟ ꯅꯝꯁꯤꯜꯂꯒ ꯁꯛꯄꯔꯥ, ꯂꯩꯉꯥꯛ ꯁꯥꯁꯣꯟ ꯇꯧꯕꯗ, ꯃꯤꯌꯥꯝꯒꯤ ꯁꯦꯕꯥ ꯄꯥꯡꯕꯗ, ꯄꯥꯡꯕꯗ ꯍꯥꯏꯕꯅꯤ, ꯄꯥꯡꯕꯗ ꯅꯠꯇꯦ, ꯃꯤꯠꯄꯨ ꯐꯤꯅ ꯆꯦꯠꯅ ꯀꯤꯁꯤꯟꯕꯔꯥ, ꯈꯨꯠ ꯑꯅꯤꯕꯨꯁꯨ ꯇꯨꯡꯕꯨꯟꯅꯕꯔꯥ, ꯂꯩꯕꯥꯛꯀꯤ ꯊꯧꯒꯥꯏ ꯈꯟꯅꯕꯗ, ꯆꯥꯎꯈꯠ ꯄꯔꯤꯡ ꯇꯝꯕꯗ ꯑꯃꯝꯕꯅ ꯅꯨꯡꯉꯥꯏꯕꯔꯥ, ꯑꯊꯦꯡꯕ ꯑꯍꯤꯡꯗꯇ ꯑꯣꯏꯕꯔꯥ? ꯍꯦ ꯕꯪꯒ꯭ꯂꯣ, ꯅꯪꯗꯤ ꯄꯨꯝꯅꯃꯛ ꯈꯪꯒꯅꯤꯗ, ꯅꯁꯥꯏꯀꯣꯟꯒꯤ ꯋꯥꯔꯤ ꯊꯧꯗꯣꯛ꯫ ꯅꯪꯗꯤ ꯄꯨꯝꯅꯃꯛ ꯈꯪꯒꯅꯤꯅ, ꯅꯁꯥꯏꯀꯣꯟꯒꯤ ꯋꯥꯔꯤ ꯊꯧꯗꯣꯛ꯫ ꯇꯝꯃꯨꯅ ꯂꯤꯌꯨꯅ ꯊꯧꯅꯥ ꯂꯩꯅ, ꯃꯤꯆꯝ ꯄ꯭ꯔꯖꯥꯕꯨ ꯀꯔꯝꯅ ꯂꯣꯏꯅꯩ? ꯄꯩꯁꯥꯅ ꯅꯜꯂꯒ ꯍꯥꯠꯄꯔꯥ? ꯀꯂꯝꯅ ꯊꯤꯜꯂꯒ ꯍꯥꯠꯄꯔꯥ? ꯑꯃꯠꯇꯁꯨ ꯃꯈꯣꯟ ꯊꯣꯛꯇꯦꯅ꯫ ꯃꯤꯆꯝ ꯄ꯭ꯔꯖꯥꯁꯤꯡꯕꯨ ꯀꯔꯝꯅ ꯂꯣꯏꯅꯩ? ꯑꯣꯏꯗ ꯄꯥꯗꯕꯁꯤꯡꯇꯅ ꯁꯦꯝꯕ ꯍꯨ ꯄꯤꯊꯛꯄꯔꯥ? ꯑꯃꯠꯇꯁꯨ ꯃꯈꯣꯟ ꯊꯣꯛꯇꯦ, ꯂꯥꯎ ꯈꯣꯡꯗꯦꯅ꯫ ꯑꯃꯝꯕ ꯉꯥꯛꯇꯒꯤ ꯋꯥꯌꯦꯜ ꯑꯃ ꯂꯩꯕꯔꯥ? ꯑꯃꯝꯕ ꯉꯥꯛꯇꯒꯤ ꯀꯩꯖꯥꯎ ꯀꯩꯖꯥꯎ ꯂꯩꯕꯔꯥ? ꯃꯤ ꯄꯨꯝꯅꯃꯛ, ꯊꯋꯥꯏ ꯄꯨꯝꯅꯃꯛ ꯃꯝꯂ ꯃꯝꯂꯒ ꯊꯣꯛꯂꯛꯂꯤꯕ ꯑꯃꯝꯕꯒꯤ ꯃꯆꯨ ꯈꯛꯇꯃꯛ ꯂꯣꯛꯂꯛꯂꯤꯕ ꯑꯃꯝꯕꯒꯤ ꯂꯣꯛꯅꯨꯡ ꯑꯃ ꯂꯩꯄꯥꯛꯀꯤ ꯀꯣꯛꯂꯦꯟꯗ ꯅꯨꯃꯤꯠ ꯑꯣꯏꯅ ꯊꯣꯛꯄꯔꯥ? ꯂꯩꯕꯥꯛꯀꯤ ꯀꯣꯛꯂꯦꯟꯗ ꯅꯨꯃꯤꯠ ꯑꯣꯏꯅ ꯊꯣꯛꯄꯔꯥ? ꯁꯅꯥꯖꯤꯡ ꯆꯤꯡꯒꯨꯝ ꯂꯩꯕꯔꯥ? ꯊꯧꯅꯥ ꯂꯩꯅ ꯍꯥꯏꯌꯨꯅ, ꯂꯩꯄꯥꯛ ꯃꯄꯨ ꯀꯗꯥꯏꯗ ꯂꯩ? ꯂꯩꯄꯥꯛ ꯃꯄꯨ ꯀꯗꯥꯏꯗ ꯅꯣꯛꯂꯤ? ꯅꯪꯅꯗꯤ ꯈꯪꯒꯅꯤ꯫ ꯁꯨꯛ ꯁꯨꯅ ꯃꯝꯈ꯭ꯔꯕꯁꯨ ꯂꯝꯗꯝꯁꯤꯒꯤ ꯑꯇꯤꯌꯥ꯫ ꯂꯣꯏꯖꯔꯦ꯫ ꯆꯤꯡꯅꯨꯡꯒꯤ ꯁꯅꯥ ꯂꯣꯛꯇꯒꯤ ꯂꯧꯊꯣꯛꯆꯕ ꯕꯪꯒ꯭ꯂꯣ꯫ ꯕꯪꯒ꯭ꯂꯣꯗꯤ ꯑꯩꯈꯣꯏꯒꯤ, ꯀꯩꯅꯣ, ꯑꯩꯈꯣꯏ ꯃꯤꯆꯝꯅ ꯂꯩꯕ ꯌꯨꯝ ꯅꯠꯇꯕ, ꯃꯟꯇ꯭ꯔꯤ ꯃꯟꯗꯣꯟꯅ, ꯑꯆꯧ ꯑꯁꯥꯡꯅ ꯂꯩꯕ ꯕꯪꯒ꯭ꯂꯣ꯫ ꯑꯁꯨꯝꯅ ꯊꯝꯖꯒꯦ꯫ ꯄꯨꯝꯅꯃꯛꯄꯨ ꯈꯨꯔꯨꯝꯖꯔꯤ꯫ ꯂꯥꯏꯔꯤꯛꯁꯤ ꯑꯃꯨꯛꯇꯪꯒ ꯎꯠꯆꯒꯦ꯫ ꯌꯥꯝꯅ ꯂꯥꯏꯕꯛ ꯐꯕꯅꯤ꯫ ꯉꯁꯤꯗꯤ ꯑꯩꯈꯣꯏ ꯀꯕꯤ ꯅꯦꯇ꯭ꯔꯖꯤꯠ ꯃꯤꯡ ꯑꯣꯏꯅ ꯄꯟꯖꯔꯕꯗ ꯃꯥꯒꯤ ꯄꯣꯏꯝ ꯇꯥꯕ ꯐꯪꯖꯔꯦ꯫ ꯑꯗꯨꯒ ꯃꯊꯪ ꯇꯥꯔꯛꯄꯗꯁꯨ ꯏꯃꯥꯅ ꯄꯟꯕꯤꯈꯤꯕ ꯃꯥꯒꯤ ꯋꯥꯔꯦꯡ ꯑꯗꯒꯤ ꯂꯥꯏꯔꯤꯛꯁꯤꯡꯗꯨ ꯌꯥꯝꯅ ꯄꯥꯕꯗ ꯇꯥꯅꯤꯡꯕ ꯄꯣꯛꯏ꯫ ꯏꯃꯥꯗ ꯂꯥꯏꯔꯤꯛ ꯄꯨꯔꯛꯄ꯭ꯔꯥ ꯍꯥꯏꯗꯨꯗꯤ ꯑꯩ ꯈꯪꯖꯗ꯭ꯔꯦ, ꯄꯨꯔꯛꯑꯒꯗꯤ ꯃꯗꯨ ꯁꯣꯏꯗꯅ ꯑꯃꯨꯛ ꯄꯥꯕꯤꯔꯒꯗꯤ ꯅꯨꯡꯉꯥꯏꯖꯒꯅꯤ꯫ ꯑꯣ, ꯑꯩ ꯑꯗꯨꯝ ꯌꯦꯡꯖꯒꯦ꯫ ꯑꯗꯨꯒ ꯁꯤꯗ ꯄꯨꯔꯛꯄꯗꯗꯤ ꯆꯤꯡꯅꯨꯡꯒꯤ ꯁꯅꯥꯂꯣꯛꯇꯒꯤ ꯁꯤꯁꯨ ꯉꯔꯥꯡ ꯑꯩꯅ ꯀꯨꯏꯗ꯭ꯔꯤ, ꯍꯟꯗꯛꯀꯤ ꯍꯞꯇꯥꯁꯤꯗ ꯂꯥꯏꯔꯤꯛ ꯑꯃ ꯁꯨꯝ ꯃꯊꯪ ꯃꯊꯪ ꯂꯥꯏꯔꯤꯛꯇ ꯂꯣꯏ ꯕꯨꯗꯨꯕꯨ ꯍꯥꯞꯆꯤꯜꯂꯒ ꯑꯩꯁꯦ ꯂꯥꯛꯈꯤꯕꯅꯦ꯫ ꯑꯗꯨꯗ ꯆꯤꯡꯅꯨꯡꯒꯤ ꯁꯅꯥꯂꯣꯛꯇꯒꯤ ꯑꯩꯁꯦ ꯏꯕꯨꯡꯉꯣꯅ ꯈ꯭ꯋꯥꯏ ꯂꯥꯁꯇ ꯑꯩꯉꯣꯟꯗ ꯅꯨꯡꯁꯤꯅ ꯄꯤꯕꯤꯔꯛꯄ, ꯑꯩꯒꯤ ꯅꯨꯡꯁꯤꯔꯕꯤ ꯏꯃꯥ ꯏꯕꯦꯝꯃ ꯁꯔꯣꯖ ꯅꯂꯤꯅꯤ ꯈꯣꯝꯗ꯭ꯔꯥꯝ, ꯂꯥꯏꯔꯤꯛ ꯑꯁꯤ ꯌꯥꯝꯅ ꯅꯨꯡꯁꯤꯅ ꯄꯤꯖꯕꯅꯤ ꯀꯥꯏꯅꯒ ꯍꯥꯏꯔꯒ ꯐꯣꯟ ꯅꯝꯕꯔꯒ ꯏꯔꯒ ꯏꯅꯧ ꯅꯧꯅ ꯄꯤꯔꯝꯕꯁꯦ ꯑꯩꯗꯤ ꯄꯣꯔꯛꯇ꯭ꯔꯦ ꯁꯤꯅꯤ꯫ ꯑꯗꯨ ꯄꯣꯔꯛꯑꯝꯃꯦ꯫ ꯑꯗꯒꯤ ꯀꯕꯤ ꯀꯃꯜꯒꯤꯁꯨ ꯐꯟꯂꯥꯎ ꯆꯣꯡꯊꯣꯔꯛꯑꯦ꯫ ꯑꯗꯨꯅ ꯏꯁꯣꯔ ꯌꯥꯎꯔꯤ꯫ ꯏꯁꯣꯔ ꯌꯥꯎꯗ꯭ꯔꯅꯗꯤ ꯄꯨꯝꯅꯃꯛꯁꯦ ꯑꯝꯇ ꯑꯣꯏꯕ ꯑꯣꯏꯔꯣꯏ꯫ ꯑꯗꯨ ꯏꯁꯣꯔꯅ ꯅꯤꯡꯁꯤꯡꯕꯤꯔꯛꯇꯅ ꯄꯨꯕꯤꯔꯛꯄꯅꯤ꯫ ꯑꯩꯅꯗꯤ ꯅꯣꯔꯃꯦꯜꯂꯤ ꯃꯁꯤ ꯄꯨꯒꯦ ꯀꯥꯏꯅꯒꯗꯤ ꯍꯥꯄꯛꯄ ꯅꯠꯇ꯭ꯔꯦ꯫ ꯆꯠꯂꯝꯗꯥꯏꯗꯨꯗ ꯌꯣꯝꯃꯣ, ꯌꯣꯝꯃꯣ, ꯌꯣꯝꯃꯣ ꯍꯥꯏꯅ ꯎꯗ꯭ꯔꯨꯞ ꯎꯗ꯭ꯔꯨꯞ ꯑꯗꯨꯝ ꯍꯥꯞꯆꯤꯜꯂꯛꯄ꯫ ꯑꯗꯨꯅꯤ ꯄꯨꯝꯅꯃꯛꯄꯨ ꯑꯃꯨꯛ ꯍꯟꯅ ꯈꯣꯏꯔꯝꯖꯔꯤ꯫ ꯑꯩꯈꯣꯏꯒꯤꯁꯤ ꯄꯨꯡ 1ꯒ ꯃꯤꯅꯤꯠ 6 ꯆꯠꯂꯦ, ꯑꯗꯨꯅ ꯄ꯭ꯔꯣꯒ꯭ꯔꯥꯝ ꯑꯁꯤ ꯂꯣꯏꯁꯤꯟꯖꯅꯕ ꯁꯤꯟꯖꯔꯒꯦ꯫ ꯑꯩꯅ ꯑꯩꯈꯣꯏꯒꯤ ꯄꯣꯏꯠ ꯗꯣꯛꯇꯔ ꯁꯨꯁꯃꯥ ꯁꯔꯃ ꯒꯨꯔꯨꯃꯌꯨꯝꯁꯦ, ꯃꯥꯁꯤ ꯏꯝꯐꯥꯜ, ꯃꯅꯤꯄꯨꯔꯗꯒꯤꯅꯤ, gold medalist, MA history, Manipur ꯌꯨꯅꯤꯚꯔꯁꯤꯇꯤꯗꯒꯤ꯫ ꯑꯗꯨꯒ ꯃꯥꯁꯤ PhDꯁꯤꯅ ꯍꯤꯁꯇ꯭ꯔꯤꯗ ꯇꯧꯕꯤꯔꯛꯄ꯫ ꯑꯗꯨꯒ ꯁꯕ ꯗꯤꯄ꯭ꯌꯨꯇꯤ ꯀꯂꯦꯛꯇꯔ ꯑꯣꯏꯅ ꯒꯚꯔꯟꯃꯦꯟꯠ ꯑꯣꯐ ꯃꯅꯤꯄꯨꯔꯗ ꯗ ꯃꯥꯅ ꯊꯕꯛ ꯇꯧꯕꯅꯤ꯫ ꯑꯗꯨꯒ ꯑꯦꯁꯤꯁꯇꯦꯟ ꯄ꯭ꯔꯣꯐꯦꯁꯔ ꯑꯣꯏꯅ 2019 ꯐꯥꯎ ꯉꯁꯥꯏꯒꯤ ꯁꯕ ꯗꯦꯄ꯭ꯌꯨꯇꯤ ꯀꯂꯦꯛꯇꯔꯁꯦ, 2017 ꯇꯨ 19꯫ ꯑꯗꯨꯒ ꯑꯦꯁꯤꯁꯇꯦꯟ ꯄ꯭ꯔꯣꯐꯦꯁꯔ ꯏꯟ ꯍꯤꯁꯇ꯭ꯔꯤ, ꯇꯃꯦꯡꯂꯣꯡ ꯀꯣꯂꯦꯖꯇ ꯃꯥꯁꯦ ꯑꯣꯖꯥ ꯑꯣꯏꯅ ꯂꯩꯕꯅꯤ꯫ ꯑꯗꯨꯒ lover of literature, words and creative expression. She believes that poetry and fiction have more truth to them than non-fiction ꯍꯥꯏꯅ ꯍꯥꯏꯔꯤ꯫ ꯌꯥꯝꯅ ꯑꯩꯅꯁꯨ ꯌꯥꯖꯅꯤꯡꯕ ꯋꯥꯐꯝꯅꯤ, ꯍꯥꯏꯗꯤ ꯑꯩꯈꯣꯏꯅ ꯑꯆꯨꯝꯕ ꯑꯩꯈꯣꯏꯗ ꯐꯥꯎꯕ, ꯑꯩꯈꯣꯏ ꯊꯃꯣꯏꯗ ꯐꯥꯎꯕ ꯋꯥꯈꯜꯁꯦ ꯄꯣꯏꯝ ꯑꯗꯨꯒ ꯐꯤꯛꯁꯟꯗꯅ ꯍꯦꯟꯅ ꯃꯔꯤꯛ ꯆꯨꯝꯅ ꯏꯕ ꯉꯝꯕ, ꯑꯗꯨꯒ ꯅꯣꯟ ꯐꯤꯛꯁꯟ ꯔꯥꯏꯇꯤꯡꯁꯤꯗꯅ ꯑꯃꯨꯛ ꯀꯩꯅꯣ ꯏꯔꯛꯄꯅꯤꯅ ꯑꯩꯈꯣꯏꯅ ꯀ꯭ꯂꯤꯌꯔꯂꯤ, ꯀꯩ ꯍꯥꯏꯇꯥꯔꯦ, ꯁꯣꯁꯥꯏꯇꯤ ꯑꯃꯗ ꯂꯩꯕꯅꯤꯅ ꯌꯥꯝꯅ ꯀꯔꯦꯖꯤꯌꯁ ꯑꯣꯏꯕ ꯔꯥꯏꯇꯔꯗꯤ ꯑꯗꯨꯝ ꯏꯕꯤꯔꯛꯏꯀꯣ꯫ ꯑꯗꯨꯕꯨ ꯑꯩꯅ ꯃꯥꯒꯤꯁꯤ ꯄꯣꯏꯝ ꯑꯃꯇꯪꯒ, ꯉꯁꯥꯏꯒꯤꯗꯨ ꯌꯥꯝꯅ ꯇꯦꯟꯕꯅꯤꯅ ꯑꯃꯈꯛꯇꯪꯒ ꯈꯟꯒꯠꯆꯒꯦ꯫ ꯌꯥꯝꯅ ꯐꯖꯕ ꯄꯣꯏꯝ ꯌꯥꯝꯅ ꯌꯥꯎꯔꯤ꯫ ꯑꯗꯣ ꯄꯨꯝꯅꯃꯛꯅ ꯃꯁꯤꯒꯤ ꯂꯥꯏꯔꯤꯛꯁꯦ ꯑꯃꯨꯛꯇꯪ ꯆꯦꯛ ꯇꯧꯕꯤꯌꯨ, ꯌꯦꯡꯈꯠꯄꯤꯌꯨ꯫ A Letter to My Child. Dear son, cry if you may. You don't have to bottle up your feelings to show your masculinity. Show your feminine side if you have. There's nothing shameful about that. There is nothing weak about femininity. You don't identify as a he, then be a she or a they. You don't have to be what you are not. Wear a skirt, wear your heels, wear your coat, wear your pants, wear whatever you want. Stand tall in whatever you wear. Be you, my child. ꯃꯁꯤꯒꯤ ꯄꯣꯏꯝꯁꯤꯁꯨ ꯑꯩꯅ ꯂꯧꯈꯠꯆꯔꯤꯁꯤ ꯑꯩꯈꯣꯏꯒꯤ ꯁꯣꯁꯥꯏꯇꯤꯗ ꯌꯥꯝꯅ ꯀꯩꯅꯣ ꯇꯧꯕ ꯍꯥꯏꯇꯥꯔꯦ, ꯅꯨꯄꯥ ꯑꯣꯏꯔꯗꯤ ꯀꯞꯄꯣꯏꯗꯧꯕꯅꯤ ꯀꯥꯏꯅ ꯑꯗꯨꯃꯥꯏꯅ ꯍꯦꯛ ꯍꯥꯏꯔꯀꯥꯟꯗ ꯅꯨꯄꯥꯁꯤꯡꯁꯤꯅ ꯃꯥꯒꯤ ꯐꯣꯡꯗꯣꯛꯄ, ꯃꯥꯅ ꯑꯋꯥꯕ ꯂꯩꯔꯒꯁꯨ ꯃꯥꯅ ꯐꯣꯡꯗꯣꯛꯄꯗ ꯌꯥꯝꯅ ꯋꯥꯖꯕ ꯍꯥꯏꯇꯥꯔꯦꯀꯣ꯫ ꯑꯗꯨꯒꯨꯝꯕꯗꯨꯗ ꯃꯥꯅ ꯃꯥꯏ ꯂꯦꯇꯔꯁꯦ ꯃꯆꯥꯅꯨꯄꯥꯗ ꯑꯣꯏꯅ ꯏꯔꯀꯥꯟꯗ, ꯑꯩꯈꯣꯏꯅ ꯃꯤꯑꯣꯏꯕꯁꯦ, ꯖꯦꯟꯗꯔꯁꯤꯅ ꯑꯩꯈꯣꯏꯅ ꯃꯦꯜ ꯐꯤꯃꯦꯜ ꯍꯥꯏꯔꯦꯗꯅ, ꯃꯤꯑꯣꯏꯕ ꯃꯤ ꯑꯃ ꯑꯣꯏꯔꯗꯤ ꯃꯦꯁꯀꯨꯂꯤꯟ ꯑꯦꯟ ꯐꯦꯃꯤꯅꯤꯟ ꯁꯥꯏꯠꯁ ꯑꯅꯤꯃꯛꯁꯦ ꯂꯩꯕꯁꯤ, ꯑꯩꯈꯣꯏꯅ ꯅꯨꯄꯥꯅ, ꯀꯩ ꯍꯥꯏꯅꯤ, ꯅꯨꯄꯤꯅ ꯄꯥꯝꯕ ꯇꯧꯔꯒꯗꯤ ꯀꯥꯏꯅ ꯍꯦꯛ ꯂꯛꯅꯕꯤꯕ ꯑꯗꯨꯒꯨꯝꯕ ꯇꯧꯕꯒꯤ ꯑꯗꯨꯃꯥꯏꯅ ꯇꯧꯔꯀꯥꯟꯗ ꯃꯥꯅ ꯌꯥꯝ ꯁ꯭ꯇꯔꯣꯡ ꯑꯣꯏꯅ, ꯀꯩꯝꯇ ꯃꯁꯤꯗ ꯁꯦꯝꯐꯨꯜ ꯑꯣꯏꯕꯒꯤ ꯀꯩꯁꯨ ꯂꯩꯇꯦ, ꯅꯪꯅ ꯇꯧꯅꯤꯡꯕꯗꯣ ꯑꯗꯨ ꯇꯧ ꯍꯥꯏꯕꯒꯤ ꯑꯗꯨꯒꯤ ꯏꯔꯛꯄꯁꯤꯗ ꯌꯥꯝꯅ ꯅꯨꯡꯉꯥꯏ, ꯌꯥꯝ ꯑꯦꯝꯄꯥꯋꯔꯤꯡ ꯑꯣꯏ꯫ ꯑꯗꯨ ꯌꯥꯝꯅ ꯅꯨꯡꯉꯥꯏꯔꯦ ꯉꯁꯤꯒꯤ ꯄꯣꯏꯝꯗꯤ ꯌꯥꯝꯅ ꯑꯩꯅ ꯈꯟꯒꯠꯆꯕꯅꯤ, ꯑꯗꯨꯕꯨ ꯑꯩꯈꯣꯏꯒꯤ ꯃꯇꯝꯁꯤ ꯄꯨꯡ 1ꯒ ꯃꯤꯅꯤꯠ 10 ꯍꯦꯟꯕꯅ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯕꯟꯇꯤ ꯄꯣꯠꯁꯪꯕꯝꯅ ꯃꯦꯗꯥꯝ ꯈꯨꯔꯨꯝꯖꯔꯤ ꯍꯥꯏꯅ ꯏꯕꯤꯔꯛꯏ꯫ ꯌꯦꯡꯕꯤꯔꯤꯕ ꯄꯨꯝꯅꯃꯛꯅ ꯉꯁꯤ ꯄꯣꯏꯝ ꯈꯔ ꯑꯩꯈꯣꯏ ꯃꯅꯤꯄꯨꯔꯒꯤ ꯄꯥꯕꯤꯌꯨ, ꯑꯗꯨꯒ ꯌꯥꯔꯒꯗꯤ ꯚꯤꯗꯤꯑꯣ ꯑꯣꯏꯅ ꯁꯦꯌꯔ ꯇꯧꯕꯤꯔꯛꯎ꯫ ꯑꯗꯨꯒ ꯁꯦꯌꯔ ꯇꯧꯕꯗ ꯏꯀꯥꯏ ꯀꯥꯏꯅ ꯉꯝꯗ꯭ꯔꯒꯁꯨ, ꯄꯣꯏꯝꯁꯤꯡꯁꯦ ꯐꯣꯇꯣ ꯂꯧꯕꯅꯤ ꯈꯪꯗꯦ, ꯑꯩꯈꯣꯏꯒꯤ ꯔꯥꯏꯇꯔꯁꯤꯡꯁꯦ, ꯑꯩꯈꯣꯏꯒꯤ ꯃꯅꯤꯄꯨꯔꯒꯤ ꯔꯥꯏꯇꯔ ꯄꯣꯏꯠꯁꯤꯡꯁꯤ ꯑꯩꯈꯣꯏ ꯃꯌꯥꯝ ꯑꯣꯅꯔ ꯇꯧꯃꯤꯟꯅꯁꯤ ꯍꯥꯏꯔꯒ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯈꯨꯔꯨꯝꯖꯔꯤ꯫ ꯏꯃꯥꯅ ꯂꯥꯁ ꯋꯥꯔꯗ ꯍꯥꯏꯕꯤꯌꯨ꯫ ꯑꯩꯍꯥꯛꯅ ꯍꯥꯏꯖꯒꯗꯕꯁꯤ ꯉꯁꯤꯒꯤ ꯀꯩꯅꯣꯁꯤꯗ ꯑꯩꯈꯣꯏ ꯑꯌꯥꯝꯕ ꯁꯩꯔꯦꯡꯒꯤ ꯅꯨꯃꯤꯠꯁꯤꯒ ꯃꯔꯤ ꯂꯩꯅꯅ ꯑꯩꯅ ꯍꯥꯏꯖꯅꯤꯡꯕꯁꯦ, ꯃꯌꯥꯝꯁꯤ ꯂꯥꯏꯔꯤꯛꯁꯤ ꯄꯥꯕꯗ ꯇꯥꯕ ꯈꯛꯇ ꯅꯠꯇꯕ, ꯂꯥꯏꯔꯤꯛꯁꯤ ꯂꯩꯔꯒꯅꯦ, ꯂꯥꯏꯔꯤꯛꯀꯤ ꯃꯍꯥꯎꯁꯦ ꯐꯖꯅ ꯂꯧꯔꯒꯗꯤ ꯑꯩꯈꯣꯏꯒꯤ ꯑꯋꯥ ꯅꯨꯡꯉꯥꯏ ꯁꯪꯁꯥꯔꯁꯤ ꯑꯩꯈꯣꯏꯅ ꯁꯪꯁꯥꯔꯁꯤꯗ ꯁꯨꯝ ꯈꯜꯂꯀꯥꯟꯗ ꯂꯩꯕ ꯌꯥꯗꯦꯅ꯫ ꯍꯥꯏꯗꯤ ꯑꯋꯥꯕ ꯉꯥꯛꯇꯅꯦꯕ ꯑꯩꯈꯣꯏ ꯂꯩꯕꯁꯦ꯫ ꯍꯥꯏꯗꯤ ꯏꯁꯥ ꯅꯥꯁꯜꯂꯛꯄꯗ ꯑꯩ ꯁꯤꯔꯗ꯭ꯔꯥ ꯀꯥꯏꯅ ꯈꯜꯂꯕ, ꯑꯩ ꯆꯍꯤ ꯌꯥꯝꯃꯕꯅꯤꯅꯀꯣ, ꯑꯗꯨꯃꯥꯏꯅ ꯍꯦꯛ ꯈꯜꯂꯛꯑꯒꯗꯤ ꯑꯩ ꯁꯩꯔꯦꯡ ꯑꯃ ꯄꯥꯏꯌꯦꯕ꯫ ꯀꯩꯒꯤꯅꯣꯗ ꯁꯤꯕ ꯍꯥꯏꯗꯨꯗꯤ ꯅꯣꯡꯃꯗꯤ ꯁꯤꯗꯧ ꯂꯩꯔꯝꯃꯤꯗꯅ, ꯑꯗꯨꯃꯛꯇꯗ ꯑꯩꯅ ꯑꯃꯨꯛ ꯋꯥꯁꯜꯂꯤꯗꯣ꯫ ꯑꯗꯨ ꯑꯣꯏꯔꯒꯗꯤ ꯑꯩ ꯀꯩꯗꯧꯔ ꯐꯅꯤ ꯍꯥꯏꯕ ꯃꯇꯝꯗ, ꯂꯥꯏꯔꯤꯛꯁꯤ ꯄꯥꯕꯁꯤꯅꯅꯦ ꯑꯩꯈꯣꯏꯗ ꯌꯥꯝꯅ ꯄꯨꯛꯅꯤꯡꯁꯤꯗ ꯑꯩꯈꯣꯏꯒꯤ, ꯀꯔꯤ ꯍꯥꯏꯅꯤ, ꯑꯩꯈꯣꯏꯁꯦ ꯃꯄꯥꯟꯗ ꯑꯗꯨꯝ ꯄꯨꯊꯣꯛꯑꯒ ꯆꯠꯄ ꯑꯗꯨꯃꯥꯏꯅ ꯇꯧꯏ꯫ ꯑꯩ ꯃꯁꯤꯒꯤ ꯄꯥꯎꯖꯦꯜꯁꯤ ꯉꯁꯤ ꯄꯤꯖꯒꯦ꯫ ꯑꯗꯨ ꯇꯁꯦꯡꯅ ꯑꯩꯒꯤ ꯃꯆꯥ ꯃꯆꯥ ꯑꯃꯈꯛꯇꯪꯒ ꯅꯞꯁꯟꯖꯔꯝꯒꯦ꯫ ꯑꯩꯅ ꯀ꯭ꯂꯥꯁ 8ꯀꯤ ꯄꯥꯁ ꯇꯧꯕ ꯇꯤꯖꯤ ꯇꯝꯃꯛꯏꯀꯣ꯫ ꯑꯗꯨꯗ 9ꯗ ꯃꯥꯙꯕꯤꯁꯦ ꯇꯝꯗꯣꯏꯅꯦꯕ, ꯅꯣꯕꯦꯜꯒ ꯇꯝꯃꯤꯕꯅꯤꯀꯣ ꯃꯇꯝꯗꯨꯗ, ꯂꯥꯏꯔꯤꯛꯁꯦ ꯂꯩꯇꯕꯅꯤꯅ ꯑꯍꯥꯟꯕ ꯏꯔꯛꯄꯁꯤꯗ꯫ ꯑꯗ ꯃꯥꯙꯕꯤ ꯍꯥꯏꯁꯤꯗꯤ ꯃꯌꯥꯝ ꯉꯥꯎꯅꯕꯅꯦꯕ ꯃꯇꯝꯗꯨꯗ, ꯔꯣꯃꯥꯟꯇꯤꯛ ꯌꯥꯝꯅ ꯑꯣꯏꯈ꯭ꯔꯦ, ꯑꯗꯨꯒ ꯑꯦꯗꯣꯂꯦꯁꯦꯟꯁꯀꯤ, ꯑꯗꯨꯒ ꯇꯤꯅꯦꯖꯔꯒꯨꯝꯕ ꯂꯥꯛꯄꯒꯤ ꯋꯥꯔꯤꯁꯤꯒ ꯌꯥꯝ ꯆꯥꯟꯅꯅ ꯏꯔꯦꯕ ꯗꯥꯛꯇꯔ ꯀꯃꯜꯒꯤꯁꯦ, ꯊꯣꯛꯇ ꯊꯣꯛꯄꯗꯧꯅ꯫ ꯑꯗꯣ ꯑꯩꯁꯦ ꯀꯌꯥꯝ ꯁꯥꯊꯤ, ꯑꯩꯒꯤ ꯂꯩꯀꯥꯏꯒꯤ ꯏꯕꯨꯡ ꯑꯃ, ꯑꯩꯗꯤ ꯄꯔꯤꯈꯥ ꯍꯥꯏꯗꯣꯛꯑꯒ ꯂꯥꯛꯇ ꯉꯥꯏꯔꯤꯅꯦꯕ, 9 ꯀꯥꯕꯗꯨꯗ ꯃꯥꯙꯕꯤ ꯇꯝꯗꯣꯔꯦ ꯑꯩꯁꯦ꯫ ꯃꯁꯤꯗ ꯑꯩꯅ ꯑꯦꯛꯁꯥꯏꯇꯦꯠ ꯑꯣꯏꯗꯅꯅꯦ, ꯑꯩꯒꯤ ꯇꯥꯗꯗꯨ ꯅꯟꯗꯂꯥꯂꯥ ꯀꯧꯏ꯫ ꯂꯩꯈꯤꯗ꯭ꯔꯦ ꯍꯧꯖꯤꯛ꯫ ꯑꯗꯨ ꯃꯆꯥꯁꯤꯡꯗꯤ ꯌꯥꯝꯅ ꯀꯩꯅꯣ ꯇꯧꯏ, ꯑꯩꯒꯤ ꯁꯥꯇ꯭ꯔ ꯑꯃ ꯑꯣꯏ꯫ ꯑꯗꯨ ꯇꯥ ꯅꯟꯗꯂꯥꯂꯥ ꯍꯣꯏꯒꯤ ꯍꯨꯏꯌꯥꯝꯗꯨꯗ ꯆꯪꯉꯒꯅꯦ, ꯑꯩ ꯃꯥꯗꯤ ꯀ꯭ꯂꯥꯁ 11ꯂ ꯀꯩꯅꯣ ꯀꯥꯈ꯭ꯔꯦꯕ ꯃꯇꯝꯗꯨꯗ, ꯑꯩꯒꯤ ꯁꯦꯅꯤꯌꯔꯅꯤ꯫ ꯑꯗꯨ ꯇꯥꯗ ꯇꯥꯗ ꯍꯥꯏꯅ ꯀꯧꯋꯦ, "ꯀꯩꯗꯧꯔꯦꯅ?" ꯍꯥꯏ꯫ ꯑꯗꯨꯒ ꯑꯩ ꯃꯥꯙꯕꯤꯗꯣ ꯑꯝꯇ ꯂꯧꯖꯒꯦꯅ, "ꯍꯩꯃꯥ, ꯅꯪ ꯃꯥꯙꯕꯤꯒꯤꯔꯣꯏꯅ?" ꯃꯥꯙꯕꯤꯗꯨ ꯄꯥꯏꯌꯦꯕ꯫ ꯃꯥꯙꯕꯤꯗꯨ ꯄꯥꯔꯨꯕꯗꯩꯗꯤ ꯑꯍꯤꯡꯗꯨꯃ ꯑꯃꯨꯛ ꯇꯨꯝꯗ꯭ꯔꯦꯗꯅ, ꯃꯥꯙꯕꯤꯗꯨ ꯅꯨꯡꯉꯥꯏꯃꯟꯈꯤꯗꯅ ꯆꯤꯡꯌꯥꯒꯤ ꯂꯩꯀꯣꯜꯗꯒ ꯀꯔꯤꯗ꯫ ꯑꯗꯨꯅ ꯃꯌꯥꯝ ꯄꯨꯝꯅꯃꯛꯁꯦ ꯑꯩꯗꯧꯅ ꯉꯥꯎꯕꯤꯌꯨ ꯍꯥꯏꯖꯕ ꯅꯠꯇꯦꯀꯣ꯫ ꯂꯥꯏꯔꯤꯛꯁꯤꯗꯤ ꯂꯩꯔꯒꯅꯦ ꯑꯩꯈꯣꯏ ꯄꯥꯗꯕꯤ ꯑꯃ ꯇꯧꯕꯅꯦꯕ꯫ ꯐꯣꯡꯕ ꯅꯨꯃꯤꯠꯇꯒ ꯄꯨꯈ꯭ꯔꯤ ꯃꯌꯥꯝꯁꯦ ꯄꯥꯔꯝꯒꯗ꯭ꯔꯥ ꯍꯥꯏꯅ ꯑꯩ ꯋꯥꯍꯪ ꯍꯪꯖꯩꯌꯦꯕ꯫ ꯑꯗꯨꯅ ꯂꯥꯏꯔꯤꯛꯁꯤ ꯈꯔ ꯄꯥꯔꯁꯤ, ꯍꯧꯖꯤꯛ ꯁꯥꯍꯤꯇ꯭ꯌ ꯄꯥꯔꯁꯤ, ꯋꯥꯈꯜ ꯅꯨꯡꯉꯥꯏꯇꯕꯁꯨ ꯈꯔ ꯑꯗꯨꯝ ꯐꯝꯃꯤꯟꯅꯔꯁꯤꯅ ꯑꯩ ꯄꯥꯎꯖꯦꯜ ꯑꯣꯏꯅ ꯉꯁꯤꯁꯦ ꯑꯗꯨꯃꯥꯏꯅ ꯑꯩ ꯄꯤꯖꯒꯦ꯫ ꯄꯨꯝꯅꯃꯛꯄꯨ ꯈꯣꯏꯔꯝꯖꯩ꯫ ꯂꯥꯁꯠꯂꯤ ꯑꯩꯈꯣꯏꯒꯤ ꯄ꯭ꯔꯣꯒ꯭ꯔꯥꯝꯁꯤ ꯂꯣꯏꯁꯤꯟꯕ ꯑꯣꯏꯅ ꯑꯩꯈꯣꯏ ꯅꯦꯅꯦ ꯂꯥꯏꯖꯒꯤ ꯀꯃꯦꯟꯠ ꯑꯁꯤ ꯁꯦꯌꯔ ꯇꯧꯖꯔꯒ ꯂꯣꯏꯁꯤꯟꯖꯔꯒꯦ꯫ ꯅꯦꯅꯦ ꯂꯥꯏꯖ ꯖꯃꯨꯅꯥ ꯂꯥꯏꯁ꯭ꯔꯝꯅ ꯏꯕꯤꯔꯛꯏ꯫ ꯋꯥꯍꯟꯒꯤ ꯃꯔꯣꯜ ꯃꯁꯥ ꯀꯌꯥ ꯊꯣꯛꯅ ꯂꯣꯜꯂꯕ ꯃꯅꯤꯄꯨꯔꯤ ꯁꯩꯔꯦꯡꯁꯤꯡꯁꯤ ꯇꯥꯖꯕꯗ ꯆꯥꯎꯊꯣꯛꯄ ꯄꯣꯛꯆꯩ ꯍꯥꯏꯅ ꯅꯦꯅꯦꯅ ꯏꯕꯤꯔꯛꯏ꯫ ꯑꯗꯣ ꯅꯦꯅꯦ, ꯑꯩꯗꯤ ꯅꯦꯅꯦꯒꯤ ꯈꯣꯟꯖꯦꯜ ꯐꯖꯕ ꯅꯨꯡꯁꯤꯕꯗꯨꯅ ꯑꯩꯈꯣꯏ ꯃꯅꯤꯄꯨꯔꯤ ꯄꯣꯏꯝ ꯑꯃ ꯄꯥꯊꯣꯛꯄꯤꯔꯒ ꯇꯥꯅꯤꯡꯉꯤ꯫ ꯅꯦꯅꯦꯅ ꯑꯩꯈꯣꯏꯒꯤ ꯂꯥꯏꯕ꯭ꯔꯦꯔꯤ ꯑꯣꯐ ꯃꯅꯤꯄꯨꯔꯒꯤꯗꯃꯛꯇ ꯄꯥꯕꯤꯒꯅꯤ ꯍꯥꯏꯕꯗꯨꯁꯨ ꯑꯩ ꯌꯥꯝꯅ ꯉꯥꯏꯖꯔꯤ꯫ ꯑꯗꯨꯕꯨ ꯉꯁꯤꯒꯤ ꯁꯩꯔꯦꯡꯒꯤ ꯅꯨꯃꯤꯠꯁꯤꯗ ꯁꯩꯔꯦꯡ ꯑꯝꯇꯪ ꯄꯥꯊꯣꯛꯄꯤꯔꯛꯑꯣ ꯍꯥꯏꯅ ꯍꯥꯏꯌꯣ, ꯍꯥꯏꯌꯣ, ꯍꯥꯏꯌꯣ꯫ ꯔꯤꯀ꯭ꯋꯦꯁ ꯇꯧꯖꯔꯤ꯫ ꯑꯩꯈꯣꯏꯒꯤ ꯀꯩꯅꯣꯁꯦ, ꯁꯥꯍꯤꯇ꯭ꯌꯁꯦ, ꯁꯤꯗꯩꯁꯤꯗ ꯄꯔꯇꯤꯀꯨꯂꯔꯂꯤ ꯅꯦꯅꯦꯒꯤ ꯈꯣꯟꯖꯦꯜꯁꯦ ꯌꯥꯝꯅ ꯐꯖꯕ ꯍꯥꯏꯇꯥꯔꯦꯀꯣ꯫ ꯑꯩꯈꯣꯏꯅ ꯍꯥꯟꯅ ꯑꯩꯈꯣꯏꯒꯤ ꯂꯥꯏꯕ꯭ꯔꯦꯔꯤ ꯑꯣꯐ ꯃꯅꯤꯄꯨꯔꯗ ꯌꯥꯎꯈꯤꯕꯗ ꯑꯩꯅ ꯌꯥꯝꯅ ꯑꯦꯟꯖꯣꯏ ꯇꯧꯖꯕꯅꯤ꯫ ꯑꯗꯨꯅ ꯃꯁꯤ ꯔꯤꯀ꯭ꯋꯦꯁ ꯇꯧꯖꯔꯤ꯫ ꯑꯗꯨꯒ ꯌꯦꯡꯕꯤꯔꯤꯕ ꯄꯨꯝꯅꯃꯛꯄꯨꯁꯨ ꯑꯩꯈꯣꯏ ꯃꯌꯥꯝ ꯑꯋꯥꯕꯁꯤꯗꯤ ꯑꯗꯨꯝ ꯍꯦꯛ ꯀꯩꯅꯣꯗꯒꯤ ꯍꯥꯏꯁꯤꯅꯦ, ꯑꯩꯅ ꯍꯦꯛ ꯄꯣꯛꯄꯗꯒꯤ ꯑꯩꯈꯣꯏꯒꯤ ꯏꯔꯥꯡ, ꯏꯔꯥꯡ, ꯏꯔꯥꯡ ꯇꯧꯔꯤꯁꯦ ꯃꯁꯤ ꯂꯩ꯫ ꯑꯗꯨꯅ ꯑꯩꯈꯣꯏ ꯃꯌꯥꯝꯁꯤ ꯑꯩꯈꯣꯏꯒꯤ ꯔꯦꯁꯤꯂꯤꯌꯦꯟꯠ ꯑꯣꯏꯕ, ꯑꯗꯒꯤ ꯑꯩꯈꯣꯏꯒꯤ ꯇꯧꯗꯕ ꯌꯥꯗꯕ ꯏꯊꯧꯗꯤ ꯃꯥꯡꯗ ꯂꯩꯕꯅꯤꯅ, ꯃꯁꯤ ꯇꯧꯕꯗ ꯑꯩꯈꯣꯏꯒꯤ ꯁꯥꯍꯤꯇ꯭ꯌ, ꯂꯥꯏꯔꯤꯛꯁꯤꯅ ꯑꯩꯈꯣꯏꯗ ꯁ꯭ꯇꯔꯦꯡꯊ ꯄꯤꯕꯗꯣ, ꯃꯗꯨ ꯑꯥꯔꯇꯤꯁꯁꯤꯡꯁꯤ, ꯑꯥꯔꯇꯤꯁ ꯑꯗꯨꯒ ꯄꯣꯏꯠ, ꯔꯥꯏꯇꯔꯁꯤꯡꯁꯦ ꯑꯩꯈꯣꯏ ꯁꯦꯂꯦꯕ꯭ꯔꯦꯠ ꯇꯧꯃꯤꯟꯅꯁꯤ, ꯑꯣꯅꯔ ꯇꯧꯃꯤꯟꯅꯁꯤ ꯍꯥꯏꯔꯒ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯈꯨꯔꯨꯝꯖꯔꯤ꯫